ꯍꯦꯜꯂꯣ, ꯑꯩꯒꯤ ꯃꯤꯡ ꯕꯣꯕꯣꯏꯅ ꯃꯩꯔꯥꯛꯄꯝ꯫ ꯅꯍꯥꯛꯅ ꯃꯐꯝ ꯑꯁꯤꯗ ꯏꯁꯣꯔꯒꯤ ꯋꯥ ꯄꯥꯎ ꯇꯥꯅꯕꯒꯤꯗꯃꯛ ꯂꯥꯛꯄꯤꯕ ꯑꯁꯤꯒꯤꯗꯃꯛꯇ ꯊꯥꯒꯠꯆꯔꯤ꯫ ꯑꯩꯍꯥꯛꯀꯤ ꯄ꯭ꯔꯥꯔꯊꯅꯥꯗꯤ ꯅꯍꯥꯛꯅ ꯇꯥꯒꯗꯧꯔꯤꯕ ꯋꯥꯄꯥꯎ ꯑꯁꯤꯒꯤ ꯃꯄꯥꯜꯅ ꯏꯁꯣꯔꯕꯨ ꯍꯦꯟꯅ ꯅꯨꯡꯁꯤꯕ ꯑꯃꯁꯨꯡ ꯃꯍꯥꯛꯀꯤ ꯃꯤ ꯑꯗꯨꯒ ꯃꯍꯥꯛꯀꯤ ꯁꯤꯡꯂꯨꯞꯄꯨ ꯍꯦꯟꯅ ꯅꯨꯡꯁꯤꯕ ꯑꯁꯤꯅꯤ꯫ ꯑꯗꯨꯒ ꯑꯩꯍꯥꯛꯅ ꯅꯍꯥꯛꯀꯤ ꯅꯐꯝꯗ ꯅꯣꯜꯂꯨꯛꯆꯅꯤꯡꯕ ꯑꯗꯨꯗꯤ ꯅꯍꯥꯛꯅ ꯇꯥꯒꯗꯧꯔꯤꯕ ꯋꯥꯄꯥꯎ ꯑꯁꯤꯅ ꯅꯍꯥꯛꯅ ꯅꯍꯥꯛꯀꯤ ꯁꯤꯡꯂꯨꯞꯇ ꯄꯤꯐꯝ ꯊꯣꯛꯄ ꯅꯍꯥꯛꯀꯤ ꯀꯃꯤꯠꯃꯦꯟꯠ ꯑꯃꯁꯨꯡ ꯅꯍꯥꯛꯀꯤ ꯁꯤꯡꯂꯨꯞꯀꯤ ꯂꯨꯆꯤꯡꯕꯁꯤꯡꯒꯤ ꯃꯈꯥ ꯄꯣꯟꯐꯝ ꯊꯣꯛꯄ ꯑꯗꯨꯒꯤ ꯃꯍꯨꯠꯇ ꯁꯤꯜꯍꯟꯕꯤꯒꯅꯨ꯫ ꯑꯗꯨꯕꯨ ꯋꯥꯄꯥꯎ ꯑꯁꯤꯒꯤ ꯃꯄꯥꯜꯅ ꯅꯍꯥꯛꯀꯤ ꯁꯤꯡꯂꯨꯞꯄꯨ ꯍꯦꯟꯅ ꯅꯨꯡꯁꯤꯕ, ꯅꯍꯥꯛꯀꯤ ꯁꯤꯡꯂꯨꯞꯀꯤ ꯂꯨꯆꯤꯡꯕꯁꯤꯡꯕꯨ ꯍꯦꯟꯅ ꯅꯨꯡꯁꯤꯕ, ꯑꯗꯨꯒ ꯈ꯭ꯋꯥꯏ ꯃꯔꯨ ꯑꯣꯏꯅ ꯏꯁꯣꯔꯒꯤ ꯃꯇꯤꯛ ꯃꯉꯥꯜꯒꯤꯗꯃꯛꯇ ꯍꯤꯡꯕ ꯄꯨꯟꯁꯤꯗ ꯆꯥꯎꯈꯠꯄ ꯑꯗꯨ ꯑꯩꯍꯥꯛꯀꯤ ꯄ꯭ꯔꯥꯔꯊꯅꯥꯅꯤ꯫ ꯏꯕꯨꯡꯉꯣ ꯃꯍꯥꯛꯀꯤ ꯋꯥꯄꯥꯎ ꯇꯥꯃꯤꯟꯅꯁꯤ꯫ ꯆꯥꯟꯕꯤꯗꯨꯅ ꯑꯗꯣꯝ ꯑꯗꯣꯝꯒꯤ ꯕꯥꯏꯕꯜꯁꯤꯡ ꯑꯗꯨ ꯑꯩꯍꯥꯛꯀ ꯂꯣꯏꯅꯅ ꯃꯥꯔꯛ ꯃꯅꯨꯞ 11, ꯄꯗ 1ꯗꯒꯤꯅ 11ꯗ ꯍꯥꯡꯗꯣꯛꯄꯤꯌꯨ꯫ Mark chapter 11, verses 1 to 11. ꯀꯔꯤꯒꯨꯝꯕ ꯑꯗꯨꯗ ꯍꯥꯡꯗꯣꯛꯄꯤꯕ ꯑꯣꯏꯕ ꯇꯥꯔꯒꯗꯤ, ꯑꯗꯨꯗ ꯈꯨꯠ ꯑꯃ ꯊꯝꯕꯤꯔꯒ, ꯑꯣꯔ ꯕꯨꯛ ꯃꯥꯔꯛ ꯑꯃ ꯊꯝꯕꯤꯔꯒ, ꯖꯁꯥꯌꯥ ꯄꯟꯗꯨꯞ 35, ꯄꯗ 5ꯗꯒꯤꯅ 6ꯇ ꯑꯃ ꯍꯥꯡꯗꯣꯛꯄꯤꯌꯨ꯫ Isaiah chapter 35, verses 5 and 6. ꯑꯗꯨꯒ ꯖꯁꯥꯌꯥ ꯄꯟꯗꯨꯞ 62, ꯄꯗ 11꯫ Isaiah 62, verse 11. ꯏꯍꯥꯟ ꯍꯥꯟꯕꯗꯗꯤ Isaiah chapter 35, verse 5 and 6. ꯑꯗꯨꯗꯒꯤ ꯃꯤꯠ ꯇꯥꯡꯕꯁꯤꯡꯒꯤ ꯃꯤꯠ ꯄꯥꯡꯍꯟꯒꯅꯤ, ꯅꯥ ꯄꯪꯕꯁꯤꯡꯒꯤ ꯅꯥ ꯊꯤꯡꯕꯤꯔꯣꯏ꯫ ꯑꯗꯨꯗꯒꯤ ꯈꯣꯡ ꯇꯦꯛꯄꯁꯤꯡꯅ ꯁꯖꯤꯒꯨꯝꯅ ꯆꯣꯡꯒꯅꯤ, ꯂꯣꯟ ꯊꯣꯛꯇꯕꯁꯤꯡꯒꯤ ꯂꯩꯅ ꯏꯁꯩ ꯁꯛꯀꯅꯤ꯫ ꯃꯔꯝꯗꯤ ꯂꯝꯍꯥꯡꯗ ꯏꯁꯤꯡ ꯊꯣꯛꯂꯛꯀꯅꯤ, ꯂꯩꯀꯪꯂꯥꯗ ꯏꯁꯤꯡ ꯈꯣꯡꯁꯤꯡ ꯆꯦꯟꯒꯅꯤ꯫ ꯖꯁꯥꯌꯥ 62, 11꯫ ꯌꯦꯡꯉꯨ, ꯖꯤꯍꯣꯚꯥꯅ ꯃꯥꯂꯦꯝꯒꯤ ꯑꯔꯣꯏꯕ ꯐꯥꯎꯕ ꯂꯥꯎꯊꯣꯛꯈ꯭ꯔꯕꯅꯤ꯫ ꯁꯤꯌꯣꯟꯒꯤ ꯃꯆꯥꯅꯨꯄꯤꯁꯤꯡꯗ ꯍꯥꯏꯌꯨ, ꯌꯦꯡꯉꯨ, ꯅꯍꯥꯛꯀꯤ ꯑꯔꯥꯟ ꯈꯨꯕꯝ ꯂꯥꯛꯂꯦ꯫ ꯌꯦꯡꯉꯨ, ꯃꯍꯥꯛꯀꯤ ꯃꯅꯥ ꯃꯍꯥꯛꯀ ꯂꯣꯏꯅꯔꯛꯂꯤ, ꯃꯍꯥꯛꯀꯤ ꯊꯕꯛ ꯃꯍꯥꯛꯀꯤ ꯃꯥꯡꯗ ꯂꯩ꯫ ꯑꯗꯨꯒ ꯃꯥꯔꯛ 11, ꯄꯗ 1ꯗꯒꯤꯅ 11꯫ ꯃꯈꯣꯏꯅ ꯖꯦꯔꯨꯁꯥꯂꯦꯝ ꯅꯛꯁꯤꯜꯂꯛꯂꯕꯗ, ꯆꯣꯔꯐꯣꯜꯒꯤ ꯆꯤꯡ ꯃꯅꯥꯛꯇ ꯂꯩꯕ ꯕꯦꯊꯐꯥꯒꯦ ꯑꯃꯁꯨꯡ ꯕꯦꯊꯥꯅꯤꯌꯥꯗ ꯂꯥꯛꯂꯝꯃꯤ꯫ ꯑꯗꯨꯒ ꯖꯤꯁꯨꯅ ꯃꯍꯥꯛꯀꯤ ꯁꯦꯕꯣꯛꯁꯤꯡꯒꯤ ꯃꯔꯛꯇꯒꯤ ꯃꯤ ꯑꯅꯤ ꯊꯥꯔꯝꯃꯤ꯫ ꯑꯗꯨꯒ ꯃꯈꯣꯏꯗ ꯍꯥꯏꯈꯤ, "ꯅꯈꯣꯏꯅ ꯃꯥꯡꯗ ꯂꯩꯔꯤꯕ ꯈꯨꯟ ꯑꯗꯨꯗ ꯆꯠꯂꯨ꯫ ꯅꯈꯣꯏꯅ ꯃꯗꯨꯗ ꯍꯦꯛ ꯆꯪꯕꯒ ꯃꯤ ꯀꯅꯥ ꯑꯃꯠꯇꯅ ꯇꯣꯡꯗ꯭ꯔꯤꯕ ꯂꯣꯂꯥ ꯃꯆꯥ ꯑꯃ ꯄꯨꯟꯗꯨꯅ ꯂꯩꯔꯝꯕ ꯐꯪꯒꯅꯤ꯫ ꯃꯗꯨ ꯊꯧꯔꯤ ꯊꯣꯛꯇꯨꯅ ꯄꯨꯔꯛꯎ꯫ ꯃꯈꯣꯏꯅ ꯃꯁꯤ ꯀꯔꯤ ꯇꯧꯔꯤꯕꯅꯣ, ꯃꯈꯣꯏꯅ ꯃꯁꯤ ꯇꯧꯔꯤꯕ ꯀꯔꯤꯒꯤꯅꯣ ꯍꯥꯏꯅ ꯀꯅꯥꯒꯨꯝꯕꯅ ꯅꯈꯣꯏꯗ ꯍꯥꯏꯔꯕꯗꯤ, ꯅꯈꯣꯏꯅ ꯍꯥꯏꯌꯨ, 'ꯏꯕꯨꯡꯉꯣꯅ ꯃꯁꯤ ꯃꯊꯧ ꯇꯥꯏ.' ꯈꯨꯗꯛꯇ ꯃꯍꯥꯛꯅ ꯃꯗꯨꯕꯨ ꯃꯐꯝ ꯑꯁꯤꯗ ꯊꯥꯔꯛꯀꯅꯤ꯫" ꯑꯗꯨꯗꯒꯤ ꯃꯈꯣꯏꯅ ꯆꯠꯈꯤꯕꯗ ꯂꯣꯂꯥ ꯃꯆꯥ ꯑꯃ ꯂꯝꯂꯣꯡ ꯑꯅꯤ ꯐꯥꯡꯕꯗ ꯊꯣꯡ ꯃꯅꯥꯛꯇ ꯀꯅꯥꯒꯨꯝꯕ ꯑꯃꯅ ꯄꯨꯟꯗꯨꯅ ꯊꯅꯝꯕ ꯊꯦꯡꯅꯈꯤ꯫ ꯃꯈꯣꯏꯅ ꯃꯗꯨ ꯊꯧꯔꯤ ꯊꯣꯛꯂꯝꯃꯤ꯫ ꯃꯗꯨꯗ ꯃꯅꯥꯛꯇ ꯂꯦꯞꯇꯨꯅ ꯂꯩꯔꯝꯕ ꯃꯤ ꯈꯔꯅ ꯃꯈꯣꯏꯗ ꯍꯪꯈꯤ, "ꯀꯔꯤꯒꯤꯗꯃꯛꯇ ꯅꯈꯣꯏꯅ ꯂꯣꯂꯥ ꯃꯆꯥꯒꯤ ꯊꯧꯔꯤ ꯊꯣꯛꯂꯤꯕꯅꯣ?" ꯃꯗꯨꯗ ꯖꯤꯁꯨꯅ ꯃꯈꯣꯏꯗ ꯍꯥꯏꯈꯤꯕꯒꯨꯝꯅ ꯁꯦꯕꯣꯛꯁꯤꯡꯅ ꯃꯈꯣꯏꯗ ꯍꯥꯏꯈꯤ꯫ ꯃꯗꯨꯗ ꯃꯈꯣꯏꯅ ꯁꯦꯕꯣꯛꯁꯤꯡ ꯑꯗꯨꯕꯨ ꯌꯥꯕꯤꯈꯤ꯫ ꯑꯗꯨꯗꯒꯤ ꯃꯈꯣꯏꯅ ꯂꯣꯂꯥ ꯃꯆꯥ ꯑꯗꯨ ꯖꯤꯁꯨꯒꯤ ꯃꯅꯥꯛꯇ ꯄꯨꯔꯛꯇꯨꯅ ꯃꯗꯨꯒꯤ ꯃꯊꯛꯇ ꯃꯈꯣꯏꯒꯤ ꯐꯤ ꯊꯥꯔꯝꯃꯤ꯫ ꯑꯗꯨꯒ ꯃꯍꯥꯛꯅ ꯃꯗꯨꯒꯤ ꯃꯊꯛꯇ ꯇꯣꯡꯂꯝꯃꯤ꯫ ꯑꯗꯨꯒ ꯃꯤ ꯑꯌꯥꯝꯕꯅ ꯃꯈꯣꯏꯒꯤ ꯐꯤ ꯑꯗꯨ ꯂꯝꯕꯤꯗ ꯇꯤꯡꯊꯣꯛꯇꯨꯅ ꯊꯥꯔꯝꯃꯤ, ꯑꯃꯁꯨꯡ ꯑꯇꯣꯞꯄ ꯃꯤꯁꯤꯡꯅ ꯎꯁꯤꯡꯗꯒꯤ ꯎꯁꯥ ꯀꯛꯇꯨꯅ ꯂꯝꯕꯤꯗ ꯊꯥꯔꯝꯃꯤ꯫ ꯑꯗꯨꯒ ꯃꯥꯡ ꯊꯥꯅ ꯆꯠꯂꯤꯕ ꯑꯃꯁꯨꯡ ꯇꯨꯡꯗ ꯏꯜꯂꯤꯕ ꯃꯈꯣꯏꯅ ꯂꯥꯎꯔꯛꯏ, "ꯍꯣꯁꯥꯅꯥ! ꯖꯦꯍꯣꯚꯥꯒꯤ ꯃꯤꯡꯗ ꯂꯦꯡꯂꯛꯂꯤꯕ ꯃꯍꯥꯛ ꯌꯥꯏꯐꯕꯅꯤ꯫ ꯏꯕꯨꯡꯉꯣꯒꯤ ꯃꯤꯡꯗ ꯂꯥꯛꯂꯤꯕ ꯑꯩꯈꯣꯏꯒꯤ ꯏꯄꯥ ꯗꯦꯕꯤꯗꯀꯤ ꯅꯤꯡꯊꯧ ꯂꯩꯕꯥꯛ ꯑꯗꯨ ꯌꯥꯏꯐꯕꯅꯤ꯫ ꯈ꯭ꯋꯥꯏꯗꯒꯤ ꯋꯥꯡꯕꯗ ꯍꯣꯁꯥꯅꯥ!" ꯑꯗꯨꯗꯒꯤ ꯖꯤꯁꯨꯅ ꯖꯦꯔꯨꯁꯥꯂꯦꯝꯗ ꯑꯃꯁꯨꯡ ꯅꯤꯡꯅꯁꯪꯗ ꯆꯪꯂꯝꯃꯤ꯫ ꯑꯗꯨꯒ ꯃꯍꯥꯛꯅ ꯃꯗꯨꯗ ꯂꯩꯔꯤꯕ ꯄꯨꯝꯅꯃꯛ ꯀꯣꯏꯌꯦꯡ ꯌꯦꯡꯂꯝꯃꯤ꯫ ꯑꯗꯨꯒ ꯃꯇꯝ ꯊꯦꯡꯖꯤꯜꯂꯛꯂꯕꯗ ꯃꯍꯥꯛꯅ ꯁꯦꯕꯣꯛ 12 ꯑꯗꯨꯒ ꯕꯦꯊꯅꯤꯌꯥꯗ ꯆꯠꯊꯣꯛꯂꯝꯃꯤ꯫ ꯃꯁꯤ ꯏꯁꯣꯔꯒꯤ ꯋꯥꯍꯩꯅꯤ꯫ ꯄ꯭ꯔꯥꯔꯊꯅꯥ ꯇꯧꯁꯤ꯫ ꯏꯁꯣꯔꯒꯤ ꯃꯇꯦꯡ ꯅꯤꯁꯤ꯫ ꯏꯄꯥ ꯏꯁꯣꯔ, ꯑꯩꯈꯣꯏ ꯅꯍꯥꯛꯀꯤ ꯋꯥꯍꯩꯗ ꯂꯥꯛꯆꯔꯤ꯫ ꯈ꯭ꯔꯤꯁꯇꯅ ꯑꯩꯈꯣꯏꯒꯤꯗꯃꯛꯇ ꯇꯧꯕꯤꯔꯤꯕ ꯑꯔꯥꯟ ꯈꯨꯕꯝꯒꯤ ꯑꯆꯧꯕ ꯊꯕꯛꯀꯤ ꯁꯔꯨꯛ ꯑꯃ ꯑꯣꯏꯔꯤꯕ ꯖꯒꯥ ꯑꯁꯤꯗꯒꯤ ꯏꯕꯨꯡꯉꯣ, ꯅꯍꯥꯛꯅ ꯑꯩꯈꯣꯏꯕꯨ ꯇꯝꯕꯤꯌꯨ꯫ ꯈ꯭ꯔꯤꯁꯇ ꯑꯩꯈꯣꯏꯗ ꯎꯠꯄꯤꯌꯨ꯫ ꯈ꯭ꯔꯤꯁꯇꯅ ꯑꯩꯈꯣꯏꯒꯤꯗꯃꯛ ꯇꯧꯕꯤꯈꯤꯕ ꯊꯕꯛ ꯈꯨꯗꯤꯡꯃꯛꯁꯤꯡꯁꯦ ꯍꯦꯟꯅ ꯃꯌꯦꯛ ꯁꯦꯡꯅ ꯎꯖꯕꯗ ꯃꯇꯦꯡ ꯄꯥꯡꯕꯤꯌꯨ꯫ ꯑꯗꯨꯒ ꯈ꯭ꯔꯤꯁꯇꯅ ꯑꯩꯈꯣꯏꯒꯤꯗꯃꯛꯇ ꯑꯣꯏꯕꯤꯔꯤꯕ ꯑꯁꯤꯒꯤ ꯃꯄꯥꯟ ꯑꯩꯈꯣꯏꯅ ꯃꯍꯥꯛꯀꯤ ꯍꯦꯟꯅ ꯊꯥꯖꯕ ꯌꯥꯕ ꯃꯅꯥꯏ ꯑꯃ ꯑꯣꯏꯅ ꯇꯥꯏꯕꯪꯄꯥꯟꯕꯗ ꯍꯤꯡꯖꯕꯗ ꯉꯁꯤꯒꯤ ꯃꯐꯝ ꯑꯁꯤꯅ, ꯅꯍꯥꯛꯀꯤ ꯋꯥꯍꯩ ꯑꯁꯤꯅ ꯑꯩꯈꯣꯏꯕꯨ ꯃꯇꯦꯡ ꯄꯥꯡꯕꯤꯌꯨ ꯑꯃꯁꯨꯡ ꯍꯣꯡꯗꯣꯛꯄꯤꯌꯨ꯫ ꯑꯩꯈꯣꯏꯅ ꯑꯣꯏꯗ꯭ꯔꯤꯕꯗꯨ ꯑꯣꯏꯍꯟꯕꯤꯌꯨ꯫ ꯑꯩꯈꯣꯏꯅ ꯈꯪꯗ꯭ꯔꯤꯕꯗꯨ ꯈꯪꯍꯟꯕꯤꯌꯨ꯫ ꯇꯥꯅꯅꯕꯒꯤꯗꯃꯛꯇ ꯅꯥꯀꯣꯡ ꯄꯤꯅꯕꯤꯌꯨ꯫ ꯁꯩꯇꯥꯟꯒꯤ ꯑꯊꯦꯝꯕ ꯑꯃꯁꯨꯡ ꯍꯛꯆꯥꯡꯒꯤ ꯑꯄꯥꯝꯕꯁꯤꯡꯗꯒꯤ ꯑꯩꯈꯣꯏꯕꯨ ꯀꯟꯕꯤꯌꯨ꯫ ꯅꯍꯥꯛꯀꯤ ꯋꯥꯍꯩ ꯑꯁꯤꯗ ꯃꯤꯠꯐꯝ ꯊꯝꯗꯨꯅ, ꯅꯥꯀꯣꯡ ꯊꯝꯗꯨꯅ, ꯆꯦꯛꯁꯤꯟꯅ ꯃꯨꯟꯅ ꯊꯋꯥꯏꯒꯤꯗꯃꯛꯇ, ꯊꯃꯣꯏꯒꯤꯗꯃꯛꯇ, ꯄꯨꯟꯁꯤꯒꯤꯗꯃꯛꯇ ꯇꯥꯕ ꯃꯇꯝꯗ ꯑꯊꯤꯡꯕ ꯑꯣꯏꯒꯗꯕ ꯈꯨꯗꯤꯡꯃꯛꯁꯤꯡꯗꯒꯤ ꯑꯩꯈꯣꯏꯕꯨ ꯀꯟꯕꯤꯌꯨ꯫ ꯈꯨꯗꯤꯡꯃꯛꯁꯤꯡ ꯑꯁꯤꯒꯤ ꯃꯄꯥꯟ ꯅꯍꯥꯛꯅ ꯋꯥꯡꯁꯅꯨ, ꯑꯩꯈꯣꯏꯅ ꯅꯦꯝꯁꯅꯨ꯫ ꯑꯩꯈꯣꯏꯒꯤ ꯃꯇꯦꯡ ꯄꯥꯡꯕꯤꯌꯨ, ꯑꯩꯍꯥꯛꯀꯤ ꯃꯇꯦꯡ ꯄꯥꯡꯕꯤꯌꯨ꯫ ꯖꯤꯁꯨ ꯈ꯭ꯔꯤꯁꯇꯒꯤ ꯃꯤꯡꯗ ꯅꯤꯖꯔꯤꯕꯅꯤ꯫ ꯑꯥꯃꯦꯟ꯫ ꯏꯁꯣꯔꯒꯤ ꯊꯧꯖꯥꯜꯅ ꯑꯩꯈꯣꯏ ꯃꯃꯥꯡꯒꯤ ꯆꯍꯤꯗꯒꯤ ꯃꯥꯔꯛꯀꯤ ꯑꯐꯕ ꯋꯥꯄꯥꯎ ꯑꯁꯤ ꯃꯊꯪ ꯃꯊꯪ ꯅꯩꯅꯔꯛꯄ ꯑꯗꯨꯅ ꯑꯩꯈꯣꯏ ꯊꯥ ꯑꯃꯒꯤ ꯃꯃꯥꯡꯗ ꯃꯥꯔꯛ ꯄꯟꯗꯨꯞ 10 ꯐꯥꯎꯕ ꯑꯩꯈꯣꯏ ꯅꯩꯅꯕ ꯂꯣꯏꯈ꯭ꯔꯦ꯫ ꯑꯗꯨꯅ ꯑꯩꯈꯣꯏ ꯉꯁꯤꯒꯤ ꯅꯨꯃꯤꯠꯇ ꯃꯥꯔꯛ ꯄꯟꯗꯨꯞ 11ꯗꯒꯤ ꯑꯃꯨꯛ ꯅꯩꯅꯃꯤꯟꯅꯕ ꯍꯧꯒꯅꯤ꯫ ꯑꯗꯨꯕꯨ ꯑꯩꯈꯣꯏ ꯊꯥꯃꯨꯛ ꯒꯦꯞ ꯂꯩꯔꯨꯔꯕꯅꯤꯅ ꯃꯥꯔꯛ 11ꯁꯦ ꯀꯔꯝ ꯍꯥꯏꯅ ꯂꯥꯛꯂꯤꯕꯅꯣ ꯍꯥꯏꯅ ꯍꯥꯏꯕꯗꯨ ꯑꯩꯈꯣꯏ ꯉꯁꯤꯒꯤ ꯅꯨꯃꯤꯠꯇ ꯑꯃꯨꯛ ꯍꯟꯅ ꯅꯧꯍꯧꯅꯅ ꯃꯇꯦꯛ ꯈꯔ ꯅꯤꯡꯁꯤꯡꯃꯤꯟꯅꯕ ꯑꯩꯒꯤ ꯑꯄꯥꯝꯕꯅꯤ꯫ ꯑꯗꯨꯅ ꯃꯥꯔꯛ ꯄꯟꯗꯨꯞ 10 ꯐꯥꯎꯕ ꯑꯗꯨꯗ ꯑꯩꯈꯣꯏꯅ ꯎꯕ ꯐꯪꯈ꯭ꯔꯕ ꯑꯗꯨ ꯏꯁꯣꯔꯅ ꯑꯔꯤꯕ ꯋꯥꯂꯦꯞꯅꯕ ꯃꯇꯝꯗꯒꯤ ꯍꯧꯔꯒ ꯃꯍꯥꯛꯀꯤ ꯃꯤꯁꯤꯡꯒꯤ ꯃꯐꯝꯗ ꯃꯍꯥꯛꯅ ꯃꯥꯏꯆꯧꯁꯤꯡꯒꯤ ꯃꯄꯥꯟꯗ ꯋꯥꯁꯛꯈ꯭ꯔꯕ ꯃꯍꯥꯛꯀꯤ ꯅꯤꯡꯊꯧ ꯂꯩꯕꯥꯛ, ꯑꯃꯁꯨꯡ ꯍꯥꯏꯔꯤꯕ ꯃꯍꯥꯛꯀꯤ ꯅꯤꯡꯊꯧ ꯂꯩꯕꯥꯛ ꯑꯗꯨꯗ ꯄꯥꯟꯅꯅꯕꯒꯤꯗꯃꯛꯇ ꯃꯍꯥꯛꯅ ꯊꯥꯎ ꯅꯣꯏꯕꯤꯈ꯭ꯔꯕ ꯃꯁꯤꯍꯥ, ꯍꯥꯏꯔꯤꯕ ꯃꯁꯤꯍꯥ ꯑꯗꯨꯅ ꯂꯥꯛꯄ, ꯑꯃꯁꯨꯡ ꯍꯥꯏꯔꯤꯕ ꯃꯁꯤꯍꯥ ꯑꯗꯨꯅ ꯍꯥꯏꯔꯤꯕ ꯅꯤꯡꯊꯧ ꯂꯩꯕꯥꯛ, ꯀꯔꯝꯕ ꯅꯤꯡꯊꯧ ꯂꯩꯕꯥꯛ? ꯏꯁꯣꯔꯅ ꯋꯥꯁꯛꯄꯤꯈ꯭ꯔꯕ ꯅꯤꯡꯊꯧ ꯂꯩꯕꯥꯛ ꯑꯗꯨꯕꯨ ꯇꯥꯏꯕꯪ ꯄꯥꯟꯕꯗ ꯍꯧꯗꯣꯛꯄ, ꯑꯃꯁꯨꯡ ꯑꯗꯨꯗ ꯃꯍꯥꯛꯀꯤ ꯃꯤꯁꯤꯡ ꯈꯣꯝꯖꯤꯟꯕ ꯍꯥꯏꯔꯤꯕ ꯈꯨꯗꯤꯡꯃꯛꯁꯤꯡ ꯑꯗꯨ ꯑꯩꯈꯣꯏꯅ ꯄꯟꯗꯨꯞ 10 ꯐꯥꯎꯕ ꯑꯗꯨꯗ ꯅꯩꯅꯕ ꯃꯇꯝꯗ ꯑꯩꯈꯣꯏ ꯃꯌꯦꯛ ꯁꯦꯡꯅ ꯎꯃꯤꯟꯅꯕ ꯐꯪꯈ꯭ꯔꯦ꯫ ꯏꯁꯣꯔꯅ ꯑꯔꯤꯕ ꯋꯥꯂꯦꯞꯅꯕꯒꯤ ꯃꯇꯝꯗ ꯃꯁꯤꯍꯥ ꯑꯃ, ꯃꯁꯤꯍꯥ ꯅꯤꯡꯊꯧ ꯑꯃ ꯋꯥꯁꯛꯈꯤ꯫ ꯍꯥꯏꯔꯤꯕ ꯃꯁꯤꯍꯥ ꯅꯤꯡꯊꯧ ꯑꯗꯨ ꯑꯅꯧꯕ ꯋꯥꯂꯦꯞꯅꯕ ꯃꯇꯝꯗ ꯖꯤꯁꯨ ꯈ꯭ꯔꯤꯁꯇ ꯑꯣꯏꯅ ꯂꯥꯛꯄꯤꯔꯦ꯫ ꯑꯗꯨꯒ ꯃꯍꯥꯛꯅ ꯂꯥꯛꯂꯒ ꯃꯥꯊꯤ ꯄꯟꯗꯨꯞ 1 ꯄꯗ 15, ꯏꯁꯣꯔꯒꯤ ꯅꯤꯡꯊꯧ ꯂꯩꯕꯥꯛ ꯑꯗꯨ ꯅꯛꯂꯦ, ꯄꯥꯞꯇꯒꯤ ꯄꯨꯛꯅꯤꯡ ꯍꯣꯡꯗꯨꯅ ꯑꯐꯕ ꯋꯥ ꯄꯥꯎꯗ ꯊꯥꯖꯧ꯫ ꯅꯤꯡꯊꯧ ꯂꯩꯕꯥꯛ ꯑꯗꯨ ꯂꯥꯛꯂꯦ, ꯃꯔꯝꯗꯤ ꯅꯤꯡꯊꯧ ꯑꯗꯨ ꯂꯩꯔꯦ꯫ ꯑꯗꯨꯒ ꯈ꯭ꯔꯤꯁꯇ ꯑꯗꯨ ꯅꯤꯡꯊꯧꯅꯤ ꯍꯥꯏꯅ ꯍꯥꯏꯕꯗꯨ ꯃꯍꯥꯛꯀꯤ ꯑꯉꯛ ꯑꯉꯛꯄ ꯊꯕꯛ ꯈꯨꯗꯤꯡꯃꯛꯁꯤꯡ ꯑꯗꯨꯒꯤ ꯃꯄꯥꯟꯅ ꯎꯠꯂꯦ꯫ ꯅꯥꯎ, ꯑꯩꯈꯣꯏꯅ ꯃꯥꯔꯛ ꯑꯗꯨꯝ ꯄꯥꯔꯛꯄ ꯃꯇꯝꯗ, ꯃꯥꯔꯛꯇ, ꯑꯣꯔ ꯐꯣꯔ ꯗꯦꯠ ꯃꯦꯇꯔ, ꯑꯐꯕ ꯋꯥꯄꯥꯎꯒꯤ ꯂꯥꯏꯔꯤꯛꯁꯤꯡ, ꯃꯥꯊꯤ, ꯃꯥꯔꯛ, ꯂꯨꯛ ꯑꯃꯁꯨꯡ ꯖꯣꯟ ꯄꯥꯔꯛꯄ ꯃꯇꯝꯗ, ꯖꯤꯁꯨ ꯈ꯭ꯔꯤꯁꯇꯅ ꯇꯧꯔꯤꯕ ꯑꯉꯛꯄ ꯊꯕꯛ ꯈꯨꯗꯤꯡꯃꯛꯁꯤꯡ ꯑꯗꯨ ꯑꯩꯈꯣꯏꯅ ꯑꯌꯥꯝꯕ ꯃꯇꯝꯗ ꯇꯥꯕꯁꯤ ꯃꯍꯥꯛ ꯏꯁꯣꯔ ꯑꯣꯏꯕꯒꯤ ꯃꯔꯝꯅꯅꯤ ꯍꯥꯏꯅ ꯍꯥꯏꯕ ꯋꯥꯍꯩꯁꯤꯅꯤ꯫ ꯂꯣꯏꯅꯃꯛ ꯀꯔꯤꯁꯨ ꯂꯥꯟꯗꯦ, ꯂꯣꯏꯅꯃꯛ ꯀꯔꯤꯁꯨ ꯂꯥꯟꯗꯦ꯫ ꯑꯗꯨꯕꯨ ꯖꯤꯁꯨ ꯈ꯭ꯔꯤꯁꯇꯅ ꯇꯧꯔꯤꯕ ꯑꯉꯛꯄ ꯊꯕꯛ ꯈꯨꯗꯤꯡꯃꯛꯁꯤꯡꯗꯨ ꯃꯍꯥꯛ ꯏꯁꯣꯔ ꯑꯣꯏꯕꯒꯤ ꯃꯔꯝꯅꯅꯤ ꯍꯥꯏꯅ ꯍꯥꯏꯕꯗꯨ ꯈꯛꯇꯪ ꯂꯣꯏꯁꯤꯟꯕ ꯑꯣꯏꯕ ꯇꯥꯔꯒꯗꯤ ꯑꯗꯨ ꯂꯣꯏꯅꯃꯛꯁꯨ ꯅꯠꯇꯦ꯫ ꯃꯔꯝꯗꯤ ꯑꯉꯛꯄ ꯊꯕꯛ ꯇꯧꯔꯤꯕ ꯈꯨꯗꯤꯡꯃꯛꯁꯤꯡ ꯑꯗꯨ ꯏꯁꯣꯔ ꯑꯣꯏꯕꯒꯤ ꯃꯔꯝꯅꯅꯤ ꯍꯥꯏꯅ ꯍꯥꯏꯕ ꯑꯣꯏꯕ ꯇꯥꯔꯒꯗꯤ, ꯑꯔꯤꯕ ꯋꯥꯔꯦꯞꯅꯕꯒꯤ ꯃꯇꯝꯗ ꯏꯁꯣꯔꯒꯤ ꯃꯥꯏꯆꯧꯁꯤꯡꯅ, ꯃꯣꯖꯦꯁꯅ, ꯑꯗꯨꯒ ꯇꯣꯉꯥꯟ ꯇꯣꯉꯥꯟꯕ ꯃꯥꯏꯆꯧꯁꯤꯡꯅ ꯑꯉꯛ ꯑꯉꯛꯄ ꯊꯕꯛꯁꯤꯡ ꯇꯧꯕꯁꯤꯡ ꯂꯩ꯫ ꯑꯁꯤꯕ ꯍꯤꯡꯒꯠꯍꯟꯕꯁꯤꯡ, ꯑꯗꯨꯒ ꯅꯣꯡ ꯅꯨꯡꯁꯤꯠ ꯈꯥꯝꯕꯗꯒꯤ ꯍꯧꯔꯒ ꯑꯆꯧꯕ ꯑꯉꯥꯡꯕ ꯏꯄꯥꯛ ꯇꯪꯈꯥꯏ ꯇꯥꯍꯟꯕꯒꯤ ꯃꯇꯤꯛ꯫ ꯃꯣꯖꯦꯁꯅ ꯑꯆꯧꯕ ꯑꯉꯥꯡꯕ ꯏꯄꯥꯛ ꯇꯪꯈꯥꯏ ꯈꯥꯏꯗꯣꯛꯍꯟꯕꯗꯨ ꯃꯍꯥꯛ ꯏꯁꯣꯔ ꯑꯣꯏꯕꯒꯤ ꯃꯔꯝꯅ ꯅꯠꯇꯦ꯫ ꯍꯣꯏ, ꯈ꯭ꯔꯤꯁꯇ ꯏꯁꯣꯔ ꯑꯣꯏꯕꯒꯤ ꯃꯔꯝꯅꯤ꯫ ꯑꯗꯨꯕꯨ ꯊꯣꯏꯗꯣꯛ ꯍꯦꯟꯗꯣꯛꯅ ꯑꯅꯧꯕ ꯋꯥꯂꯦꯞꯅꯕꯒꯤ ꯑꯐꯕ ꯋꯥꯄꯥꯎꯒꯤ ꯂꯥꯏꯔꯤꯛꯁꯤꯡꯗ ꯑꯩꯈꯣꯏꯅ ꯈ꯭ꯔꯤꯁꯇꯅ ꯇꯧꯔꯤꯕ ꯑꯉꯛꯄ ꯊꯕꯛꯁꯤꯡ ꯑꯁꯦ ꯎꯕ ꯐꯪꯕꯒꯤ, ꯑꯉꯛꯄ ꯊꯕꯛꯁꯤꯡ ꯑꯁꯤꯒꯤ ꯊꯣꯏꯗꯣꯛ ꯍꯦꯟꯗꯣꯛꯄ ꯃꯔꯝꯗꯤ ꯃꯍꯥꯛ ꯑꯁꯤ ꯑꯔꯤꯕ ꯋꯥꯂꯦꯞꯅꯕꯒꯤ ꯃꯇꯝꯗ ꯃꯥꯏꯆꯧꯁꯤꯡꯗ ꯏꯁꯣꯔꯅ ꯃꯈꯣꯏꯒꯤ ꯃꯄꯥꯜꯅ ꯂꯥꯛꯀꯅꯤ ꯍꯥꯏꯕ ꯃꯁꯤꯍꯥ ꯑꯗꯨꯅꯤ ꯍꯥꯏꯅ ꯍꯥꯏꯕꯗꯨ ꯃꯌꯦꯛ ꯍꯦꯟꯅ ꯁꯦꯡꯅ ꯎꯠꯊꯣꯛꯅꯕꯒꯤꯗꯃꯛꯇꯅꯤ꯫ ꯑꯗꯨꯅ ꯑꯩꯈꯣꯏꯅ ꯖꯁꯥꯌꯥꯗ ꯄꯥꯈ꯭ꯔꯤꯕꯗꯨ꯫ ꯑꯗꯨꯅ ꯑꯗꯨꯗ ꯆꯃꯝꯅꯒꯨꯝꯁꯦ꯫ ꯈ꯭ꯔꯤꯁꯇꯅ ꯇꯧꯈ꯭ꯔꯕ ꯑꯉꯛꯄ ꯊꯕꯛ ꯈꯨꯗꯤꯡꯃꯛꯁꯤꯡ ꯑꯗꯨ ꯃꯍꯥꯛ ꯑꯁꯦ ꯏꯁꯣꯔꯅ ꯊꯥꯎ ꯅꯣꯏꯕꯤꯈ꯭ꯔꯕ ꯃꯁꯤꯍꯥꯗꯨꯅꯤ ꯍꯥꯏꯅ ꯍꯥꯏꯕꯗꯨ ꯈꯪꯍꯟꯅꯅꯕꯒꯤꯗꯃꯛꯇꯅꯤ꯫ ꯑꯗꯨ ꯚꯦꯂꯤꯗꯦꯠ ꯇꯧꯅꯅꯕꯒꯤꯗꯃꯛꯇꯅꯤ꯫ ꯑꯗꯨ ꯈꯛꯇꯪꯁꯨ ꯅꯠꯇꯅ ꯑꯩꯈꯣꯏꯅ ꯎꯈꯤꯕꯗꯨ ꯀꯔꯤꯅꯣ? ꯖꯤꯁꯨ ꯈ꯭ꯔꯤꯁꯇꯅ ꯖꯦꯔꯨꯁꯂꯦꯝ ꯇꯝꯅ ꯂꯥꯛꯄ ꯂꯝꯕꯤ ꯑꯗꯨꯗ ꯃꯍꯥꯛꯀꯤ ꯁꯦꯕꯣꯛꯁꯤꯡ ꯑꯗꯨꯗ ꯃꯍꯥꯛꯀꯤ ꯇꯨꯡꯏꯟꯕꯒꯤ ꯄꯨꯟꯁꯤ ꯀꯔꯝꯍꯥꯏꯅ ꯇꯧꯒꯅꯤ? ꯃꯍꯥꯛꯀꯤ ꯇꯨꯡꯏꯟꯕꯒꯤ ꯃꯇꯨꯡ ꯏꯟ ꯃꯍꯥꯛꯀꯤ ꯁꯦꯕꯣꯛ ꯀꯔꯝ ꯍꯥꯏꯅ ꯑꯣꯏꯒꯅꯤ? ꯑꯃꯁꯨꯡ ꯇꯥꯏꯕꯪ ꯄꯥꯟꯕꯁꯤꯗ ꯃꯍꯥꯛꯀꯤ ꯁꯦꯕꯣꯛ ꯑꯣꯏꯅ ꯀꯔꯝ ꯍꯥꯏꯅ ꯍꯤꯡꯒꯅꯤ ꯍꯥꯏꯅ ꯍꯥꯏꯕꯗꯨꯅꯤ ꯑꯩꯈꯣꯏꯅ ꯌꯦꯡꯃꯤꯟꯅꯈꯤꯕꯗ ꯚꯔꯁ ꯆꯦꯞꯇꯔ 10 ꯐꯥꯎꯕ ꯑꯗꯨꯗ꯫ ꯉꯁꯤꯒꯤ ꯅꯨꯃꯤꯠꯇ ꯑꯩꯈꯣꯏꯅ ꯅꯩꯅꯃꯤꯟꯅꯕ ꯍꯧꯔꯤꯕ ꯄꯟꯗꯨꯞ 11 ꯑꯁꯤꯗꯒꯤ ꯑꯩꯈꯣꯏꯅ ꯎꯕ ꯐꯪꯒꯗꯧꯔꯤꯕꯁꯦ ꯀꯔꯤꯅꯣ ꯍꯥꯏꯕ ꯇꯥꯔꯒꯗꯤ, ꯖꯤꯁꯨ ꯈ꯭ꯔꯤꯁꯇꯒꯤ ꯇꯥꯏꯕꯪ ꯄꯥꯟꯕꯗ ꯂꯩꯕꯒꯤ ꯃꯥꯒꯤ ꯀ꯭ꯔꯣꯁꯇ ꯁꯤꯗ꯭ꯔꯤꯉꯩ ꯃꯃꯥꯡꯒꯤ ꯑꯔꯣꯏꯕ ꯍꯞꯇꯥ ꯑꯗꯨꯒꯤ ꯄꯨꯟꯁꯤ ꯑꯗꯨ꯫ ꯑꯁꯤꯒꯤ ꯖꯒꯥ ꯑꯁꯤꯗꯒꯤ ꯃꯍꯥꯛꯅ ꯇꯧꯒꯗꯧꯔꯤꯕ ꯖꯦꯔꯨꯁꯂꯦꯝꯗ ꯆꯪꯒꯅꯤ꯫ ꯑꯃꯔꯣꯝꯗ ꯍꯥꯏꯕ ꯑꯣꯏꯕ ꯇꯥꯔꯒꯗꯤ, ꯍꯞꯇꯥ ꯑꯃꯗ ꯊꯣꯛꯀꯗꯧꯕ ꯊꯧꯗꯣꯛ ꯈꯨꯗꯤꯡꯃꯛꯁꯤꯡ ꯑꯗꯨꯗꯤ ꯑꯩꯈꯣꯏꯅ ꯏꯁꯣꯔꯅ ꯌꯥꯕꯤꯕ ꯑꯣꯏꯕ ꯇꯥꯔꯒꯗꯤ ꯃꯊꯪ ꯆꯍꯤꯒꯤ ꯑꯦꯄ꯭ꯔꯤꯜ ꯐꯥꯎꯕꯗ ꯌꯦꯡꯃꯤꯟꯅꯒꯗꯧꯔꯤꯁꯦ꯫ ꯍꯞꯇꯥ ꯑꯃꯗ ꯊꯣꯛꯀꯗꯧꯕ ꯊꯧꯗꯣꯛ ꯈꯨꯗꯤꯡꯃꯛꯁꯤꯡ ꯑꯗꯨ꯫ ꯀꯅꯥꯒꯨꯝꯕ ꯈꯔꯅꯗꯤ ꯍꯥꯏꯔꯤꯕꯁꯦ, ꯊꯥꯖꯕ ꯈꯨꯗꯤꯡꯃꯛꯅ ꯈꯪꯕꯒꯨꯝꯅ ꯄꯦꯁꯟ ꯋꯤꯛ ꯑꯣꯔ ꯑꯋꯥꯕ ꯈꯥꯡꯕꯒꯤ ꯍꯞꯇꯥ꯫ ꯍꯥꯏꯔꯤꯕ ꯍꯞꯇꯥ ꯈꯨꯗꯤꯡꯃꯛꯁꯤꯡ, ꯍꯞꯇꯥꯒꯤ ꯅꯨꯃꯤꯠ ꯈꯨꯗꯤꯡꯃꯛꯁꯤꯡ ꯑꯗꯨ ꯊꯣꯛꯀꯗꯕ ꯊꯧꯗꯣꯛ ꯈꯨꯗꯤꯡꯃꯛꯁꯤꯡ ꯑꯗꯨꯅꯤ ꯍꯥꯏꯔꯤꯕ ꯆꯦꯞꯇꯔ 11ꯒꯤ ꯚꯔꯁ 1 ꯑꯁꯤꯗꯒꯤ ꯍꯧꯔꯒ꯫ ꯑꯃꯔꯣꯝꯗ ꯍꯥꯏꯕ ꯑꯣꯏꯕ ꯇꯥꯔꯒꯗꯤ, ꯄꯥꯝ ꯁꯟꯗꯦꯒꯤ ꯇꯦꯛꯁꯁꯤꯡ ꯉꯁꯤꯒꯤ ꯅꯨꯃꯤꯠꯇ ꯑꯩꯈꯣꯏꯅ ꯌꯦꯡꯉꯤꯕꯁꯦ꯫ ꯑꯗꯨꯒ ꯍꯥꯏꯔꯤꯕ ꯁꯦꯛꯁꯟ ꯑꯁꯦ 11ꯗꯒꯤꯅ 15 ꯐꯥꯎꯕ ꯑꯁꯦ, ꯃꯥꯔꯛ ꯄꯟꯗꯨꯞ 11ꯗꯒꯤꯅ 15 ꯐꯥꯎꯕꯁꯦ, ꯖꯤꯁꯨ ꯈ꯭ꯔꯤꯁꯇꯒꯤ ꯄꯨꯟꯁꯤꯒꯤꯗꯃꯛꯇ ꯑꯣꯏꯅ ꯈ꯭ꯋꯥꯏꯗꯒꯤ ꯑꯋꯥꯡꯕ ꯀ꯭ꯂꯥꯏꯃꯦꯛꯇꯤꯛ ꯁꯦꯛꯁꯟꯅꯤ, ꯖꯒꯥꯅꯤ, ꯃꯣꯃꯦꯟꯠꯅꯤ꯫ ꯃꯍꯥꯛꯀꯤ ꯃꯤꯁꯤꯡꯕꯨ ꯃꯈꯣꯏꯒꯤ ꯄꯥꯞꯇꯒꯤ ꯀꯟꯕꯤꯅꯕꯒꯤ ꯃꯍꯥꯛꯅ ꯇꯧꯒꯗꯕ ꯊꯕꯛ ꯈꯨꯗꯤꯡꯃꯛꯁꯤꯡ ꯑꯗꯨꯒꯤ ꯂꯣꯏꯁꯤꯜꯂꯛꯄ, ꯑꯗꯨꯒ ꯈ꯭ꯋꯥꯏꯗꯒꯤ ꯃꯔꯨ ꯑꯣꯏꯕ ꯖꯒꯥ ꯑꯗꯨꯅꯤ꯫ ꯃꯔꯝꯗꯤ ꯖꯦꯔꯨꯁꯂꯦꯝ ꯇꯥꯟꯅ ꯂꯥꯛꯈ꯭ꯔꯦ ꯃꯥ ꯄꯟꯗꯨꯞ 10 ꯐꯥꯎꯕꯗ, ꯄꯟꯗꯨꯞ 11ꯗꯒꯤ ꯖꯦꯔꯨꯁꯂꯦꯝꯗ ꯆꯪꯉꯦ, ꯑꯗꯨꯒ ꯖꯦꯔꯨꯁꯂꯦꯝ ꯑꯗꯨꯗ ꯃꯍꯥꯛꯅ ꯃꯍꯥꯛꯀꯤ ꯃꯤꯁꯤꯡꯒꯤꯗꯃꯛꯇ ꯅꯨꯃꯤꯠ 6ꯅꯤꯃꯨꯛꯀꯤ ꯃꯇꯨꯡꯗ, ꯑꯣ, ꯁꯣꯔꯤ, ꯅꯨꯃꯤꯠ 5ꯅꯤꯒꯤ ꯃꯅꯨꯡꯗ ꯃꯍꯥꯛ ꯁꯤꯒꯅꯤ ꯃꯍꯥꯛꯀꯤ ꯃꯤꯁꯤꯡꯒꯤꯗꯃꯛꯇ꯫ ꯑꯗꯣ ꯍꯨꯝꯅꯤꯁꯨꯕ ꯅꯨꯃꯤꯠꯇ ꯃꯍꯥꯛ ꯁꯣꯏꯗꯅ ꯍꯤꯡꯒꯠꯀꯅꯤ꯫ ꯑꯗꯨꯅ ꯑꯩꯍꯥꯛꯅ ꯍꯥꯏꯈ꯭ꯔꯕ ꯑꯗꯨꯒꯨꯝꯅ, ꯄꯟꯗꯨꯞ 11ꯒꯤ ꯄꯗ 1ꯗꯒꯤꯅ 11, ꯉꯁꯤꯒꯤ ꯇꯦꯛꯁ ꯑꯁꯦ ꯄꯥꯝ ꯁꯟꯗꯦꯒꯤ ꯖꯒꯥꯅꯤ꯫ ꯑꯩꯈꯣꯏ ꯁꯨꯡꯂꯨꯞꯀꯤꯗꯃꯛꯇ ꯊꯦꯡꯅ ꯄꯥꯝ ꯁꯟꯗꯦ ꯂꯥꯛꯄ ꯅꯠꯇꯦ꯫ ꯑꯩꯈꯣꯏ ꯆꯥꯡ ꯅꯥꯏꯅ chapter by chapter, verse by verse ꯅꯩꯅꯔꯛꯄꯅ ꯃꯔꯝ ꯑꯣꯏꯔꯀꯥꯟꯗ ꯄꯥꯝ ꯁꯟꯗꯦꯒꯤ ꯇꯦꯛꯁ ꯉꯁꯤ ꯈꯛꯇꯪ ꯌꯧꯔꯛꯄꯅꯤ꯫ ꯑꯩꯈꯣꯏ ꯁꯨꯡꯂꯨꯞꯀꯤ ꯁ꯭ꯇꯥꯐꯁꯤꯡꯗ ꯉꯁꯤ ꯊꯥꯡꯇꯨꯞ ꯃꯅꯥ ꯊꯦꯠꯁꯦ ꯍꯥꯏꯅ ꯍꯥꯏꯕꯅꯦ, ꯃꯣꯏ ꯂꯣꯏꯅꯃꯛ ꯅꯣꯛꯑꯦ, ꯃꯣꯏ ꯀꯔꯤꯝꯇ ꯇꯧꯔꯝꯗꯦ꯫ ꯉꯁꯤ ꯑꯩꯈꯣꯏ ꯆꯔꯆꯀꯤ ꯑꯣꯏꯅ ꯄꯥꯝ ꯁꯟꯗꯦꯅꯦ ꯑꯃꯔꯣꯝꯗꯗꯤ꯫ ꯑꯗꯨꯒ ꯄꯟꯗꯨꯞ 11 ꯑꯁꯤꯗ ꯑꯩꯈꯣꯏꯅ ꯉꯁꯤꯒꯤ ꯅꯨꯃꯤꯠꯇ ꯄꯥꯈ꯭ꯔꯤꯕ ꯊꯧꯗꯣꯛ ꯑꯁꯤꯃꯛ ꯅꯣꯡꯃꯥꯏꯖꯤꯡ ꯅꯨꯃꯤꯠꯇ ꯊꯣꯛꯈꯤꯕ ꯊꯧꯗꯣꯛ ꯑꯃꯅꯤ꯫ ꯑꯗꯨꯅ ꯑꯩꯈꯣꯏꯅ ꯄꯥꯃꯤꯟꯅꯈ꯭ꯔꯕ ꯖꯒꯥꯁꯤꯗꯤ ꯑꯩꯈꯣꯏꯅ ꯈꯪꯕ ꯌꯥꯕ ꯑꯆꯧꯕ ꯋꯥꯔꯣꯜ ꯑꯗꯨ ꯑꯁꯤꯗ ꯂꯩꯔꯦ꯫ ꯃꯥꯔꯛ 11, ꯃꯥꯔꯛ 11ꯒꯤ ꯄꯗ 1ꯗꯒꯤꯅ 11 ꯐꯥꯎꯕ ꯑꯁꯤꯗ ꯄꯨꯡꯃꯨꯛ ꯁꯟꯗꯣꯔꯛꯀꯗꯕ ꯋꯥꯄꯥꯎ ꯑꯁꯤ ꯂꯣꯏꯅꯃꯛ ꯀꯥꯎꯈꯤꯕ ꯑꯣꯏꯕ ꯇꯥꯔꯒꯁꯨ, ꯑꯁꯤꯒꯤ ꯂꯥꯏꯟꯁꯦ ꯀꯥꯎꯗꯕ ꯑꯣꯏꯕ ꯇꯥꯔꯒꯗꯤ ꯃꯍꯩ ꯌꯥꯜꯂꯦ꯫ ꯑꯗꯨꯒꯤ ꯃꯄꯥꯟꯅ ꯄꯨꯟꯁꯤ ꯍꯤꯡꯕ ꯆꯥꯡ ꯌꯦꯡꯗꯨꯅ ꯑꯩꯈꯣꯏꯅ ꯍꯤꯡꯃꯤꯟꯅꯕ ꯑꯣꯏꯕ ꯇꯥꯔꯒꯗꯤ ꯃꯍꯩ ꯌꯥꯜꯂꯦ꯫ ꯁꯤꯗ ꯂꯩꯔꯦ ꯃꯄꯨꯡ ꯑꯣꯏꯕ ꯋꯥꯔꯣꯜ꯫ ꯊꯥꯖꯕ ꯁꯥ, ꯅꯈꯣꯏꯒꯤ ꯃꯁꯤꯍꯥ ꯅꯤꯡꯊꯧꯗ ꯌꯦꯡꯖꯧ ꯑꯃꯁꯨꯡ ꯉꯛꯆꯧ꯫ Christians, behold and be marveled at your Messiah King. ꯇꯦꯛꯁꯁꯦ ꯌꯦꯡꯁꯦ꯫ ꯑꯗꯣꯝ ꯑꯗꯣꯝꯒꯤ ꯕꯥꯏꯕꯜꯗꯨꯗ ꯌꯦꯡꯕꯤꯌꯨ꯫ ꯕꯥꯏꯕꯜ ꯈꯨꯝꯖꯤꯟꯕꯤꯒꯅꯨ, ꯆꯥꯟꯕꯤꯗꯨꯅ ꯋꯥꯄꯥꯎ ꯁꯟꯗꯣꯛꯄ ꯂꯣꯏꯗ꯭ꯔꯤ ꯐꯥꯎꯕ ꯇꯦꯛꯁꯇꯨꯗ ꯌꯦꯡꯕꯤꯌꯨ꯫ ꯑꯗꯨꯅ ꯑꯩꯈꯣꯏ ꯌꯦꯡꯃꯤꯟꯅꯒꯗꯣꯏꯁꯦ꯫ ꯄꯟꯗꯨꯞ 11ꯒꯤ ꯄꯗ 1꯫ ꯃꯈꯣꯏꯅ ꯖꯦꯔꯨꯁꯥꯂꯦꯝ ꯅꯛꯁꯤꯜꯂꯛꯂꯕꯗ ꯆꯣꯔꯐꯣꯜꯒꯤ ꯆꯤꯡ ꯃꯅꯥꯛꯇ ꯂꯩꯕ ꯕꯦꯠꯐꯒꯦ ꯑꯃꯁꯨꯡ ꯕꯦꯊꯥꯅꯤꯌꯥꯗ ꯂꯥꯛꯂꯝꯃꯤ꯫ ꯑꯗꯨꯒ ꯖꯤꯁꯨꯅ ꯃꯍꯥꯛꯀꯤ ꯁꯦꯕꯣꯛꯁꯤꯡꯒꯤ ꯃꯔꯛꯇꯒꯤ ꯃꯤ ꯑꯅꯤ ꯊꯥꯔꯝꯃꯤ꯫ ꯃꯐꯝ ꯑꯁꯤꯗ ꯑꯩꯈꯣꯏꯅ ꯎꯕ ꯐꯪꯂꯤꯕ ꯈꯨꯟ ꯑꯅꯤꯈꯛ ꯎꯕ ꯐꯪꯉꯤ, ꯃꯐꯝ ꯑꯅꯤꯈꯛ, ꯕꯦꯠꯐꯒꯦ ꯍꯥꯏꯕ ꯑꯃꯒ ꯕꯦꯊꯥꯅꯤꯌꯥ ꯍꯥꯏꯕ ꯑꯃꯒ꯫ Now, ꯍꯥꯏꯔꯤꯕ ꯖꯤꯁꯨ ꯈ꯭ꯔꯤꯁꯇ ꯖꯦꯔꯨꯁꯥꯂꯦꯝꯗ ꯆꯪꯗ꯭ꯔꯤ, ꯑꯗꯨꯕꯨ ꯖꯦꯔꯨꯁꯥꯂꯦꯝꯗꯗꯤ ꯌꯥꯝꯅ ꯅꯛꯁꯤꯜꯂꯛꯂꯕ ꯃꯐꯝ ꯑꯃꯅꯤ꯫ ꯑꯗꯨꯅ ꯑꯁꯤꯒꯤ ꯕꯦꯊꯥꯅꯤꯌꯥꯁꯦ, ꯃꯐꯝ ꯑꯁꯤꯗ ꯑꯩꯈꯣꯏꯅ ꯎꯕ ꯐꯪꯂꯤꯕ ꯆꯣꯔꯐꯣꯜꯒꯤ ꯆꯤꯡ ꯑꯣꯔ ꯃꯥꯎꯟꯠ ꯑꯣꯂꯤꯚꯀꯤ ꯅꯣꯡꯄꯣꯛ ꯊꯪꯕ ꯔꯣꯝꯗ ꯂꯩꯕ ꯈꯨꯟ ꯑꯃꯅꯤ, ꯃꯐꯝ ꯑꯃꯅꯤ꯫ ꯑꯗꯨꯒ ꯕꯦꯠꯐꯒꯦ ꯑꯁꯤꯅ ꯄ꯭ꯔꯣꯕꯦꯕ꯭ꯂꯤ ꯕꯦꯊꯥꯅꯤꯌꯥꯒꯤ ꯑꯋꯥꯡ ꯅꯣꯡꯆꯨꯞ ꯊꯪꯕ ꯔꯣꯝꯗ ꯂꯩꯕ ꯃꯐꯝ ꯑꯃꯅꯤ꯫ ꯍꯥꯏꯔꯤꯕ ꯃꯐꯝ ꯑꯁꯤꯗ ꯖꯤꯁꯨ ꯈ꯭ꯔꯤꯁꯇꯅ ꯌꯧꯁꯤꯜꯂꯛꯄ ꯃꯇꯝꯗꯅꯤ꯫ ꯃꯥꯒꯤ ꯁꯦꯕꯣꯛꯁꯤꯡ ꯑꯗꯨꯒ ꯂꯣꯏꯅꯅ ꯑꯩꯈꯣꯏꯅ ꯈꯪꯃꯤꯟꯅꯕꯒꯨꯝꯅ, ꯑꯩꯈꯣꯏꯅ ꯍꯧꯖꯤꯛ ꯎꯕ ꯐꯪꯂꯤꯕꯁꯦ, ꯑꯩꯈꯣꯏꯅ ꯖꯁꯥꯌꯥ ꯄꯟꯗꯨꯞ 35ꯗ ꯎꯕ ꯐꯪꯈꯤꯕ ꯖꯤꯁꯨ ꯈ꯭ꯔꯤꯁꯇ, ꯁꯣꯔꯤ, ꯖꯁꯥꯌꯥ 35ꯗ ꯎꯕ ꯐꯪꯈꯤꯕ ꯃꯤꯠ ꯇꯥꯡꯕ ꯐꯍꯟꯕ, ꯑꯗꯨꯒ ꯂꯣꯟ ꯊꯣꯛꯇꯕꯁꯤꯡꯅ ꯋꯥ ꯉꯥꯡꯕ ꯉꯝꯃꯛꯄ ꯈꯨꯗꯤꯡꯃꯛꯁꯤꯡ ꯑꯗꯨꯒꯤ ꯍꯦꯛ ꯃꯊꯪꯗꯅ ꯀꯔꯝꯍꯥꯏꯅ ꯑꯩꯈꯣꯏ ꯑꯗꯨ ꯍꯥꯏꯔꯤꯅꯣ? ꯑꯁꯤꯒꯤ ꯊꯧꯗꯣꯛꯁꯤꯒꯤ ꯍꯦꯛ ꯃꯃꯥꯡꯗ ꯃꯥꯔꯛ 10ꯒꯤ ꯄꯗ 46ꯇꯒꯤꯅ 52 ꯐꯥꯎꯕꯗ ꯑꯩꯈꯣꯏꯅ ꯀꯔꯤꯅꯣ ꯎꯈ꯭ꯔꯤꯕꯗꯣ? ꯃꯤꯠ ꯇꯥꯡꯕ ꯕꯥꯔꯇꯤꯃꯥꯌꯥꯕꯨ ꯎꯍꯟꯕꯒꯤ ꯑꯉꯛꯄ ꯊꯕꯛ ꯑꯗꯨꯅꯤ꯫ ꯊꯥꯖꯕ ꯏꯆꯤꯜ ꯏꯅꯥꯎꯁꯤꯡ, ꯖꯤꯁꯨ ꯈ꯭ꯔꯤꯁꯇꯅ ꯖꯦꯔꯨꯁꯂꯦꯝ ꯇꯝꯅ ꯆꯠꯄ ꯂꯝꯕꯤ ꯑꯗꯨꯗ ꯊꯣꯛꯈꯤꯕ ꯊꯧꯗꯣꯛ ꯈꯨꯗꯤꯡꯃꯛꯁꯤꯡ ꯑꯗꯨ ꯍꯤꯔꯝ ꯑꯃ ꯅꯠꯇ꯭ꯔꯒ ꯑꯃꯗ ꯃꯍꯥꯛꯀꯤ ꯁꯦꯕꯣꯛꯁꯤꯡꯗ ꯃꯍꯥꯛꯅ ꯑꯣꯏꯔꯤꯕ ꯃꯍꯥꯛꯀꯤ ꯃꯁꯥꯌꯥ ꯑꯣꯏꯕ ꯃꯑꯣꯡ, ꯑꯗꯨꯒ ꯃꯥꯒꯤ ꯁꯦꯕꯣꯛꯁꯤꯡꯅ ꯃꯥꯒꯤ ꯇꯨꯡ ꯏꯟꯒꯗꯧꯕꯒꯤ ꯃꯇꯥꯡ ꯑꯗꯨꯗ ꯇꯝꯕꯤꯕꯒꯤ ꯊꯧꯗꯣꯛ ꯉꯥꯛꯇꯅꯤ꯫ ꯑꯗꯨꯒ ꯍꯥꯏꯔꯤꯕ ꯃꯑꯣꯡ ꯑꯗꯨꯗꯅꯦ ꯃꯥꯔꯛꯅ ꯔꯦꯀꯣꯔꯗ ꯇꯧꯔꯀꯥꯟꯗ ꯅꯪ ꯑꯃꯁꯨꯡ ꯑꯩꯈꯣꯏꯒꯤꯗꯃꯛꯇ ꯊꯝꯕꯤꯔꯝꯂꯤꯕꯁꯦ꯫ ꯑꯗꯨꯅ ꯍꯥꯏꯔꯤꯕ ꯑꯗꯨ ꯑꯩꯈꯣꯏꯅ ꯎꯕ ꯐꯪꯈ꯭ꯔꯦ꯫ ꯃꯤꯠ ꯇꯥꯡꯕ ꯕꯥꯔꯇꯤꯃꯥꯌꯥꯒꯤ ꯃꯤꯠ ꯇꯥꯡꯕꯗꯨ ꯎꯕ ꯐꯪꯉꯦ꯫ ꯑꯗꯨꯒ ꯍꯧꯖꯤꯛꯇꯤ ꯚꯔꯁ 11 ꯑꯁꯤꯗꯒꯤꯗꯤ ꯃꯉꯣꯟꯗ ꯏꯁꯣꯔꯅ ꯄꯤꯕꯤꯈ꯭ꯔꯕ ꯊꯧꯗꯥꯡ ꯈꯨꯗꯤꯡꯃꯛꯁꯤꯡ ꯃꯄꯨꯡ ꯐꯥꯅꯕꯒꯤꯗꯃꯛꯇ ꯃꯍꯥꯛ ꯆꯪꯒꯗꯧꯔꯤ꯫ ꯑꯗꯨꯒ ꯃꯐꯝ ꯑꯁꯤꯗ ꯄꯜꯂꯤꯕ ꯆꯣꯔꯐꯣꯟꯒꯤ ꯆꯤꯡ ꯑꯣꯔ ꯃꯥꯎꯟꯠ ꯑꯣꯂꯤꯚ ꯑꯁꯤ ꯑꯔꯤꯕ ꯋꯥꯂꯦꯞꯅꯕꯒꯤ ꯃꯐꯝꯁꯤꯡꯗ ꯄꯥꯕ ꯑꯣꯏꯕ ꯇꯥꯔꯒꯗꯤ, ꯃꯔꯨꯑꯣꯏꯅ ꯏꯖꯦꯀꯤꯌꯦꯜ ꯄꯗ 43ꯒꯤ ꯄꯗ 2ꯗꯒꯤꯅ 9, ꯑꯗꯨꯒ ꯖꯀꯔꯥꯌꯥ 14, 1ꯗꯒꯤꯅ 9 ꯐꯥꯎꯕꯗ ꯌꯦꯡꯕ ꯑꯣꯏꯕ ꯇꯥꯔꯒꯗꯤ, ꯍꯥꯏꯔꯤꯕ ꯃꯥꯎꯟꯠ ꯑꯣꯂꯤꯚ ꯑꯁꯦ ꯑꯣꯔ ꯆꯣꯔꯐꯣꯜꯒꯤ ꯆꯤꯡ ꯑꯁꯦ ꯑꯔꯤꯕ ꯋꯥꯂꯦꯞꯅꯕꯒꯤ ꯃꯇꯝꯗꯒꯤ ꯃꯤꯠꯌꯦꯡ ꯑꯃꯈꯛ ꯊꯝꯃꯦ꯫ ꯑꯁꯤꯒꯤ ꯆꯤꯡ ꯑꯁꯤꯗ, ꯑꯁꯤꯒꯤ ꯃꯐꯝ ꯑꯁꯤꯗ ꯀꯔꯤꯅꯣ ꯍꯥꯏꯅ ꯍꯥꯏꯕ ꯑꯣꯏꯕ ꯇꯥꯔꯒꯗꯤ, ꯍꯥꯏꯔꯤꯕ ꯆꯤꯡ ꯑꯁꯤꯗꯒꯤ ꯏꯁꯣꯔꯒꯤ ꯃꯤ ꯑꯣꯏꯔꯤꯕ ꯏꯁꯔꯥꯌꯦꯜ ꯃꯆꯥꯁꯤꯡꯗꯒꯤ ꯃꯈꯣꯏꯒꯤ ꯄꯥꯞ ꯑꯃꯁꯨꯡ ꯃꯈꯣꯏꯒꯤ ꯍꯥꯏꯕ ꯏꯟꯗꯕ ꯈꯨꯗꯤꯡꯃꯛꯁꯤꯡꯗꯨꯅ ꯃꯔꯝ ꯑꯣꯏꯔꯒ ꯃꯈꯣꯏꯗꯒꯤ ꯏꯁꯣꯔꯅ ꯂꯧꯊꯣꯛꯈ꯭ꯔꯕ ꯃꯍꯥꯛꯀꯤ ꯃꯇꯤꯛ ꯃꯉꯥꯜ ꯑꯗꯨ ꯎꯠꯊꯣꯔꯛꯄꯒꯤ, ꯑꯗꯨꯒ ꯍꯥꯏꯔꯤꯕ ꯖꯒꯥ ꯑꯗꯨꯗꯅꯦ ꯑꯩꯈꯣꯏꯅ ꯎꯕ ꯐꯪꯂꯤꯕꯁꯦ꯫ ꯑꯒꯦꯟ, ꯑꯃꯨꯛ ꯍꯟꯅ, ꯑꯁꯤꯅ ꯊꯥꯖꯕ ꯑꯃ ꯑꯣꯏꯅ ꯑꯩꯈꯣꯏ ꯕꯥꯏꯕꯜ ꯄꯥꯕ ꯃꯊꯧ ꯇꯥꯔꯤꯁꯦ꯫ ꯑꯦꯂꯤꯁꯇꯔ ꯕꯦꯛ ꯀꯧꯕ ꯏꯁꯣꯔꯒꯤ ꯊꯧꯒꯜ ꯇꯧꯕ ꯅꯨꯄꯥ ꯑꯃꯈꯛꯅ ꯍꯥꯏꯕ ꯑꯃꯈꯛ ꯂꯩ, "To be a whole Christian, you have to read the whole Bible." ꯚꯥꯞ ꯇꯥꯕ ꯃꯄꯨꯡ ꯑꯣꯏꯕ ꯈ꯭ꯔꯤꯁꯇꯤꯌꯟ ꯑꯃ ꯑꯣꯏꯅꯕꯒꯤꯗꯃꯛꯇ ꯕꯥꯏꯕꯜ ꯂꯣꯏꯅꯃꯛ ꯈꯪꯕ ꯑꯃꯁꯨꯡ ꯄꯥꯕ ꯃꯊꯧ ꯇꯥꯏ꯫ ꯈꯜꯂ ꯈꯜꯂꯒ ꯄꯥꯕ, ꯑꯄꯥꯝꯕ ꯈꯔ ꯄꯥꯕ, ꯚꯥꯞ ꯇꯥꯗꯕꯅ ꯂꯪꯊꯣꯛꯑꯝꯕ, ꯚꯥꯞ ꯇꯥꯕꯅ ꯈꯇꯪ ꯄꯥꯕ, ꯑꯄꯥꯝꯕ ꯈꯔ ꯄꯥꯕ, ꯄꯥꯝꯗꯕꯅ ꯊꯥꯗꯣꯛꯄ, ꯅꯪꯅ ꯑꯗꯨꯃꯥꯏꯅ ꯈ꯭ꯔꯤꯁꯇꯤꯌꯟ ꯄꯨꯟꯁꯤ ꯍꯤꯡꯒꯗꯧꯕ ꯅꯠꯇꯦ꯫ ꯃꯔꯝꯗꯤ ꯃꯐꯝ ꯑꯁꯤꯗ ꯑꯩꯈꯣꯏꯅ ꯌꯦꯡꯂꯤꯕ ꯏꯍꯥꯟ ꯍꯥꯟꯅ ꯄꯥꯕ ꯃꯇꯝꯗꯗꯤ ꯀꯔꯤꯅꯣ ꯁꯤꯗ ꯌꯥꯎꯔꯤꯁꯤ? ꯋꯥꯔꯤ ꯑꯃ ꯑꯣꯏꯅ ꯑꯗꯨꯝ ꯑꯩꯈꯣꯏ ꯎꯔꯝꯕ ꯌꯥꯏ꯫ ꯑꯗꯨꯕꯨ ꯊꯥꯖꯕ ꯏꯆꯤꯜ ꯏꯅꯥꯎꯁꯤꯡ, ꯚꯔꯁ 1ꯁꯤꯗꯒꯤ ꯍꯧꯔꯒ ꯚꯔꯁ 11 ꯐꯥꯎꯕꯗꯨ ꯃꯊꯪ ꯃꯊꯪ ꯑꯗꯨꯝ ꯌꯦꯡꯉꯛꯄ ꯃꯇꯝꯗ, ꯑꯔꯤꯕ ꯋꯥꯂꯦꯞꯅꯕꯒꯤ ꯃꯇꯝꯗ ꯏꯁꯣꯔꯒꯤ ꯃꯤ ꯑꯣꯏꯈ꯭ꯔꯕꯁꯤꯡꯅ, ꯃꯥꯏꯆꯧꯁꯤꯡꯅ ꯋꯥꯈꯜ ꯇꯧꯔꯛꯄ, ꯌꯦꯡꯂꯛꯄ ꯑꯃꯁꯨꯡ ꯏꯁꯣꯔꯅ ꯎꯠꯊꯣꯛꯀꯅꯤ ꯑꯃꯁꯨꯡ ꯊꯨꯡꯍꯟꯒꯅꯤ ꯍꯥꯏꯅ ꯋꯥꯁꯛꯈ꯭ꯔꯕ ꯈꯨꯗꯤꯡꯃꯛꯁꯤꯡ ꯑꯗꯨ ꯊꯨꯡꯕꯒꯤ ꯃꯇꯥꯡꯗ ꯉꯥꯛꯇꯅꯤ ꯑꯩꯈꯣꯏꯅ ꯃꯐꯝ ꯑꯁꯤꯗ ꯎꯕ ꯐꯪꯒꯗꯣꯏꯁꯦ꯫ ꯀꯔꯝꯍꯥꯏꯅ ꯊꯨꯡꯉꯦ ꯍꯥꯏꯕ ꯈꯪꯒꯗꯣꯏꯅꯣ? ꯑꯔꯤꯕ ꯋꯥꯂꯦꯞꯅꯕꯒꯤ ꯃꯇꯝꯗ ꯀꯔꯤ ꯍꯥꯏꯈꯤꯕꯅꯣ ꯍꯥꯏꯅ ꯍꯥꯏꯕꯗꯨ ꯚꯥꯞ ꯇꯥꯗꯕ ꯑꯣꯏꯕ ꯇꯥꯔꯒꯗꯤ, right? ꯑꯗꯨꯅ ꯕꯥꯏꯕꯜ ꯄꯥꯕꯤꯌꯨ, ꯕꯥꯏꯕꯜ ꯈꯪꯕꯤꯌꯨ꯫ ꯑꯃꯨꯛ ꯍꯟꯅ ꯏꯖꯦꯀꯤꯌꯦꯜ 43ꯒꯤ 2ꯗꯒꯤꯅ 9 ꯑꯗꯨꯒ ꯖꯀꯔꯤꯌꯥ 14ꯒꯤ 1ꯗꯒꯤꯅ 9ꯁꯤꯗ ꯌꯦꯡꯕ ꯑꯣꯏꯕ ꯇꯥꯔꯒꯗꯤ, ꯍꯥꯏꯔꯤꯕ ꯆꯣꯔꯐꯣꯜꯒꯤ ꯆꯤꯡ ꯑꯁꯤꯗꯒꯤ ꯂꯧꯈꯠꯈ꯭ꯔꯕ ꯑꯃꯁꯨꯡ ꯂꯧꯊꯣꯛꯈ꯭ꯔꯕ ꯏꯁꯣꯔꯒꯤ ꯃꯇꯤꯛ ꯃꯉꯥꯜ ꯑꯗꯨ ꯅꯍꯧꯅꯅ ꯃꯤꯁꯤꯡꯒꯤꯗꯃꯛꯇ ꯐꯣꯡꯗꯣꯔꯛꯄ, ꯃꯤꯁꯤꯡꯒꯤꯗꯃꯛꯇ ꯎꯍꯜꯂꯛꯄꯗꯣ ꯑꯗꯨꯅꯦ꯫ ꯑꯗꯨꯒꯤ ꯑꯦꯛꯁꯄꯦꯛꯇꯦꯁꯟ ꯑꯗꯨꯒ ꯂꯣꯏꯅꯅ, ꯑꯦꯁꯀꯦꯇꯣꯂꯣꯖꯤꯀꯦꯜ ꯑꯦꯛꯁꯄꯦꯛꯇꯦꯁꯟ ꯑꯃꯒ ꯂꯣꯏꯅꯅ꯫ Now, big word, eschatological, meaning ꯈ꯭ꯔꯤꯁꯇꯅ ꯑꯅꯤꯔꯛꯁꯨꯅ ꯂꯥꯛꯄ ꯃꯇꯝꯗ ꯑꯣꯔ ꯇꯥꯏꯕꯪ ꯄꯥꯟꯕ ꯂꯣꯏꯁꯤꯜꯂꯛꯄ ꯃꯇꯝꯗ ꯑꯣꯏꯒꯗꯧꯕ, ꯑꯔꯣꯏꯕ ꯃꯇꯝꯗ ꯑꯣꯏꯒꯗꯧꯕ ꯊꯧꯗꯣꯛ ꯑꯃꯒꯤ ꯃꯇꯥꯡꯗꯅꯤ꯫ ꯑꯗꯨ ꯃꯐꯝ ꯑꯁꯤꯗ ꯂꯩꯔꯤꯕ ꯅꯨꯄꯥꯁꯤꯅ ꯀꯅꯥ? ꯈ꯭ꯔꯤꯁꯇ꯫ ꯀꯣꯂꯣꯁꯤꯌꯥ ꯄꯗꯨꯝ 1 ꯄꯗ 15ꯒꯤ ꯃꯇꯨꯡ ꯏꯟꯅ ꯀꯅꯥꯅꯣ ꯃꯍꯥꯛ ꯑꯁꯦ? ꯁꯛꯎꯗꯕ ꯏꯁꯣꯔꯒꯤ ꯃꯁꯛ, ꯏꯁꯣꯔꯒꯤ ꯃꯇꯤꯛ, ꯏꯁꯣꯔꯒꯤ ꯑꯣꯏꯔꯤꯕ ꯃꯇꯤꯛ ꯈꯨꯗꯤꯡꯃꯛꯁꯤꯡ ꯑꯗꯨꯒ ꯂꯣꯏꯅꯅ ꯇꯥꯏꯕꯪ ꯄꯥꯟꯕꯗ ꯄꯣꯛꯄꯤꯔꯛꯈ꯭ꯔꯕ ꯈ꯭ꯔꯤꯁꯇ ꯃꯍꯥꯛ ꯑꯗꯨꯅꯤ꯫ ꯍꯥꯏꯔꯤꯕ ꯈ꯭ꯔꯤꯁꯇ ꯅꯤꯡꯊꯧꯗꯨꯅ ꯃꯐꯝ ꯑꯁꯤꯗ ꯂꯦꯞꯂꯤꯕꯁꯦ꯫ ꯑꯗꯨ ꯍꯥꯏꯔꯤꯕ ꯑꯗꯨꯒꯤ ꯃꯔꯛꯇꯒꯤ ꯃꯍꯥꯛꯅ ꯃꯥꯒꯤ ꯁꯦꯕꯣꯛ ꯑꯅꯤꯈꯛ ꯊꯥꯔꯦ, ꯊꯥꯅꯅꯕꯒꯤꯗꯃꯛꯇ꯫ ꯚꯔꯁ 1ꯒꯤ ꯂꯣꯏꯁꯤꯜꯂꯛꯄꯗ ꯃꯤꯑꯣꯏ ꯑꯅꯤ ꯊꯥꯔꯝꯃꯤ꯫ ꯑꯗꯨꯕꯨ ꯏꯆꯤꯜ ꯏꯅꯥꯎꯁꯤꯡ, ꯀꯔꯤꯒꯨꯝꯕ ꯑꯩꯈꯣꯏꯅ ꯃꯥꯔꯛ ꯄꯟꯗꯨꯞ 6ꯀꯤ ꯄꯗ 7ꯇ ꯑꯃꯨꯛ ꯄꯥꯕ ꯑꯣꯏꯕ ꯇꯥꯔꯒꯁꯨ, ꯖꯤꯁꯨ ꯈ꯭ꯔꯤꯁꯇꯅ ꯃꯥꯒꯤ ꯁꯦꯕꯣꯛꯁꯤꯡꯒꯤꯗꯃꯛ ꯂꯩꯕ ꯑꯅꯤꯡꯕ ꯑꯗꯨ ꯉꯁꯤꯅ ꯑꯩꯈꯣꯏꯒꯤꯗꯃꯛꯇ ꯂꯩꯕ ꯃꯥꯒꯤ ꯑꯅꯤꯡꯕꯗꯨꯁꯨꯅꯤ꯫ ꯖꯤꯁꯨ ꯈ꯭ꯔꯤꯁꯇꯅ ꯊꯧꯒꯜꯒꯤꯗꯃꯛꯇ ꯊꯥꯕ ꯃꯇꯝꯗ, ꯑꯗꯨꯒ ꯃꯥꯒꯤ ꯁꯦꯕꯣꯛꯁꯤꯡꯒꯤꯗꯃꯛꯇ ꯄꯥꯝꯕꯁꯤ ꯅꯥꯏꯇꯣꯝ ꯍꯤꯡꯕ, ꯅꯥꯏꯇꯣꯝ ꯇꯧꯕ ꯊꯕꯛ ꯑꯃꯠꯇ ꯅꯠꯇꯦ꯫ ꯑꯅꯤ ꯑꯅꯤ ꯑꯗꯨꯝ ꯊꯥꯕ ꯑꯗꯨꯝ ꯊꯦꯡꯅꯒꯅꯤ꯫ ꯃꯈꯣꯏ ꯄꯨꯟꯅ ꯊꯧꯒꯜ ꯇꯧꯅꯕꯒꯤꯗꯃꯛ ꯊꯥꯗꯣꯛꯄ ꯃꯇꯝꯗ, ꯆꯦꯞꯇꯔ 6 ꯚꯔꯁ 7, ꯑꯅꯤ ꯑꯅꯤꯅ ꯊꯥꯈ꯭ꯔꯤꯗꯣ꯫ ꯑꯗꯨꯒ ꯃꯐꯝ ꯑꯁꯤꯗꯁꯨ ꯃꯈꯣꯏ ꯑꯅꯤꯅ ꯊꯥꯔꯤꯁꯦ꯫ This is Christ's way. This is Christ's intention for his disciples. ꯃꯥꯒꯤ ꯁꯦꯕꯣꯛꯀꯤꯗꯃꯛꯇ ꯃꯍꯥꯛꯀꯤ ꯑꯅꯤꯡꯕ ꯑꯃꯁꯨꯡ ꯃꯍꯥꯛꯅ ꯃꯈꯣꯏꯕꯨ ꯂꯩꯃꯤꯟꯅꯕ ꯑꯃꯁꯨꯡ ꯍꯤꯡꯕ ꯄꯥꯝꯕ ꯄꯨꯟꯁꯤ ꯃꯍꯤꯡ ꯑꯗꯨꯅꯤ, ꯄꯨꯟꯅ ꯍꯤꯡꯃꯤꯟꯅꯕ꯫ ꯑꯗꯨꯒ ꯚꯔꯁ 2 ꯌꯧꯁꯤꯜꯂꯛꯄ ꯃꯇꯝꯗ ꯖꯤꯁꯨ ꯈ꯭ꯔꯤꯁꯇꯒꯤ ꯌꯥꯊꯪꯗꯨ ꯌꯦꯡꯁꯦ꯫ "ꯅꯈꯣꯏꯒꯤ ꯃꯥꯡꯗ ꯂꯩꯔꯤꯕ ꯈꯨꯟ ꯑꯗꯨꯗ ꯆꯠꯂꯨ, ꯅꯈꯣꯏꯅ ꯃꯗꯨ ꯍꯦꯛ ꯆꯪꯕꯒ ꯃꯤ ꯀꯅꯥ ꯑꯃꯠꯇꯅ ꯇꯣꯡꯗ꯭ꯔꯤꯕ ꯂꯣꯂꯥ ꯃꯆꯥ ꯑꯃ ꯄꯨꯟꯗꯨꯅ ꯂꯩꯔꯝꯕ ꯐꯪꯒꯅꯤ꯫ ꯃꯗꯨ ꯊꯧꯔꯤ ꯊꯣꯛꯇꯨꯅ ꯄꯨꯔꯛꯎ꯫" ꯖꯤꯁꯨ ꯈ꯭ꯔꯤꯁꯇꯅ ꯃꯥꯒꯤ ꯁꯦꯕꯣꯛ ꯑꯅꯤꯗꯨꯗ ꯍꯥꯏꯔꯤꯁꯦ, ꯀꯅꯥ ꯀꯅꯥꯅꯣ ꯍꯥꯏꯕꯗꯤ ꯈꯪꯗꯦ, ꯑꯗꯨꯕꯨ ꯈ꯭ꯔꯤꯁꯇꯒꯤ ꯋꯥꯍꯩꯗꯨꯗꯤ ꯃꯐꯝꯁꯤꯗ ꯃꯥꯔꯛꯅ ꯌꯥꯝꯅ ꯃꯌꯦꯛ ꯁꯦꯡꯅ ꯍꯥꯏꯔꯝꯕ ꯑꯩꯈꯣꯏꯅ ꯎꯕ ꯐꯪꯉꯤ꯫ ꯂꯩꯔꯝꯒꯗꯕ ꯃꯑꯣꯡꯗꯨꯗꯒꯤ ꯍꯧꯔꯒ ꯊꯣꯛꯀꯗꯧꯕ ꯂꯣꯏꯅꯃꯛꯇꯨꯅꯤ ꯃꯥꯅ ꯃꯥꯒꯤ ꯁꯦꯕꯣꯛꯁꯤꯡꯁꯤꯗ ꯍꯥꯏꯔꯤꯁꯦ, ꯔꯥꯏꯠ? ꯀꯅꯥ ꯑꯃꯠꯇꯅ ꯇꯣꯡꯅꯗ꯭ꯔꯤꯕ ꯂꯣꯂꯥ꯫ ꯖꯤꯁꯨ ꯈ꯭ꯔꯤꯁꯇ ꯌꯥꯝꯅ ꯁ꯭ꯄꯦꯁꯤꯐꯤꯛ ꯑꯣꯏ꯫ ꯂꯣꯂꯥ ꯑꯃꯛꯇ ꯄꯨꯔꯛꯑꯣ ꯍꯥꯏꯅ ꯍꯥꯏꯗꯦ꯫ ꯑꯗꯨꯕꯨ ꯀꯅꯥꯝꯇꯅ ꯇꯣꯡꯅꯗ꯭ꯔꯤꯕ ꯂꯣꯂꯥ, ꯂꯣꯂꯥ ꯃꯆꯥ꯫ ꯍꯥꯏꯔꯤꯕꯁꯦ ꯑꯩꯈꯣꯏꯅ ꯀꯔꯤꯒꯤꯗꯃꯛꯇꯅꯣ ꯍꯥꯏꯅ ꯋꯥꯍꯪ ꯍꯪꯕ ꯃꯇꯝꯗ, ꯑꯅꯧꯕ ꯋꯥꯔꯦꯞꯅꯕ ꯄꯥꯕ ꯃꯇꯝꯗ ꯀꯔꯤꯁꯨ ꯚꯥꯞ ꯇꯥꯕ ꯉꯝꯃꯣꯏ꯫ ꯑꯗꯨꯕꯨ ꯑꯔꯤꯕ ꯋꯥꯔꯦꯞꯅꯕ, ꯃꯔꯨꯑꯣꯏꯅ ꯑꯅꯤꯁꯨꯕ ꯋꯥꯍꯟꯂꯣꯟ, ꯑꯗꯨꯒ ꯃꯁꯤꯡ ꯊꯤꯕ ꯄꯥꯕ ꯑꯣꯏꯕ ꯇꯥꯔꯒꯗꯤ ꯑꯩꯈꯣꯏ ꯚꯥꯞ ꯇꯥꯒꯅꯤ꯫ ꯃꯔꯝꯗꯤ ꯍꯥꯏꯔꯤꯕ ꯂꯣꯂꯥ ꯑꯁꯤꯕꯨ ꯁꯤꯖꯤꯟꯅꯒꯗꯧꯔꯤꯕꯁꯦ ꯏꯆꯝ ꯆꯝꯕ ꯃꯑꯣꯡ ꯑꯃ ꯅꯠꯇꯦ, ꯏꯆꯝ ꯆꯝꯕ ꯊꯧꯗꯣꯛ ꯑꯃꯒꯤ ꯅꯠꯇꯦ꯫ ꯏꯁꯣꯔꯅ ꯃꯍꯥꯛꯀꯤ ꯃꯤꯁꯤꯡꯕꯨ ꯃꯈꯣꯏꯒꯤ ꯄꯥꯞꯇꯒꯤ ꯀꯟꯕꯤꯅꯅꯕꯒꯤꯗꯃꯛꯇ ꯊꯥꯔꯛꯈ꯭ꯔꯕ ꯇꯥꯏꯕꯪ ꯄꯥꯟꯕꯒꯤ ꯄꯥꯞ ꯄꯨꯕꯤꯕ ꯏꯁꯣꯔꯒꯤ ꯌꯥꯎ ꯃꯆꯥ ꯑꯗꯨꯅ ꯁꯤꯖꯤꯟꯅꯅꯕꯒꯤꯗꯃꯛꯇ ꯃꯊꯧ ꯇꯥꯕ ꯁꯥ ꯃꯆꯥ ꯑꯃꯅꯤ꯫ ꯑꯗꯨꯒ ꯍꯥꯏꯔꯤꯕꯁꯤ ꯆꯥꯎꯔꯥꯛꯅ ꯃꯁꯤꯡ ꯊꯤꯕ ꯄꯟꯗꯨꯞ 19 ꯄꯗ 2ꯗ ꯌꯦꯡꯕ ꯑꯣꯏꯕ ꯇꯥꯔꯒꯗꯤ, ꯀꯔꯤ ꯑꯃꯠꯇ ꯁꯤꯖꯤꯟꯅꯗ꯭ꯔꯤꯕ ꯄꯣꯠꯁꯤꯡꯁꯦ, ꯑꯁꯣꯛꯄ ꯑꯃꯠꯇ ꯂꯩꯇꯕ, ꯀꯅꯥ ꯑꯃꯠꯇꯅ ꯁꯤꯖꯤꯟꯅꯗ꯭ꯔꯤꯕ ꯄꯣꯠꯁꯦ ꯏꯁꯣꯔꯒꯤ ꯑꯣꯏꯕ ꯊꯧꯒꯜ ꯑꯃꯁꯨꯡ ꯍꯤꯔꯝꯁꯤꯡꯗ ꯁꯤꯖꯤꯟꯅꯅꯕꯒꯤꯗꯃꯛꯇ ꯇꯣꯉꯥꯟꯅ ꯈꯥꯏꯗꯣꯛꯑꯒ ꯊꯝꯕ ꯄꯣꯠꯁꯤꯡꯅꯤ꯫ Put sacredly for sacred purposes. ꯑꯗꯨꯒ ꯍꯥꯏꯔꯤꯕ ꯂꯣꯂꯥ ꯑꯁꯤꯗ ꯇꯣꯡꯒꯗꯧꯔꯤꯕ ꯅꯤꯡꯊꯧ, ꯇꯥꯏꯕꯪ ꯄꯥꯟꯕꯒꯤ ꯄꯥꯞ ꯄꯨꯕꯤꯕ ꯏꯁꯣꯔꯒꯤ ꯌꯥꯎ ꯃꯆꯥ, ꯑꯗꯨꯒꯤ ꯊꯕꯛ ꯑꯗꯨꯅ ꯆꯪꯒꯗꯣꯏꯁꯦ꯫ ꯃꯍꯥꯛꯅ ꯖꯦꯔꯨꯁꯂꯦꯝꯗ ꯂꯥꯛꯀꯗꯧꯔꯤꯕꯁꯦ ꯃꯍꯥꯛꯀꯤ ꯃꯤꯁꯤꯡꯕꯨ ꯃꯈꯣꯏꯒꯤ ꯄꯥꯞꯇꯒꯤ ꯀꯟꯕꯤꯅꯅꯕꯒꯤꯗꯃꯛꯇꯅꯤ꯫ ꯑꯅꯤꯁꯨꯕ ꯋꯥꯍꯟꯂꯣꯟꯗ ꯄꯥꯕ ꯑꯣꯏꯕ ꯇꯥꯔꯒꯗꯤ, ꯂꯤꯆꯠꯂꯣꯟꯒꯤ ꯋꯥꯌꯦꯜ ꯌꯥꯊꯪ ꯑꯗꯨꯒꯤ ꯃꯇꯨꯡ ꯏꯟꯅ ꯄꯥꯞ ꯀꯣꯛꯅꯅꯕꯒꯤꯗꯃꯛꯇ ꯄꯨꯔꯛꯀꯗꯧꯕ ꯏꯔꯥꯠꯄꯣꯠ ꯑꯗꯨ ꯑꯁꯣꯛꯄ ꯂꯩꯇꯕ, ꯀꯅꯥ ꯑꯃꯠꯇꯅ ꯁꯣꯛꯅ ꯁꯝꯅꯗ꯭ꯔꯤꯕ ꯑꯗꯨꯒꯨꯝꯕ ꯌꯥꯎꯁꯤꯡ, ꯑꯗꯨꯒꯨꯝꯕ ꯁꯥꯁꯤꯡ ꯑꯗꯨ ꯑꯣꯏꯒꯗꯧꯕꯅꯤ꯫ See, this symbolizes. ꯁꯤꯝꯕꯣꯜꯅꯤ ꯃꯐꯝ ꯑꯁꯤꯗ ꯑꯩꯈꯣꯏꯅ ꯎꯕ ꯐꯪꯂꯤꯕꯁꯦ꯫ ꯑꯗꯨꯒ ꯍꯥꯏꯔꯤꯕ ꯂꯣꯂꯥ ꯃꯆꯥ ꯑꯗꯨ ꯄꯨꯔꯛꯅꯕꯒꯤꯗꯃꯛꯇ ꯍꯥꯏꯔꯦ꯫ ꯑꯗꯨꯒ ꯃꯈꯣꯏꯅ ꯚꯔꯁ 3ꯗ ꯌꯦꯡꯉꯛꯄ ꯑꯣꯏꯕ ꯇꯥꯔꯒꯗꯤ ꯀꯔꯤ ꯊꯣꯛꯀꯅꯤ ꯍꯥꯏꯕꯗꯤ, ꯄꯨꯜꯂꯒ ꯂꯩꯔꯤꯕꯗꯣ ꯀꯅꯥꯅꯣ ꯈꯪꯗꯕ ꯄꯨꯔꯞ ꯆꯪꯉꯛꯑꯒ ꯑꯃꯨꯛ ꯊꯣꯛꯎꯕ ꯑꯣꯏꯕ ꯇꯥꯔꯒꯗꯤ, ꯃꯤ ꯑꯃ ꯊꯦꯡꯅꯕ ꯑꯣꯏꯕ ꯇꯥꯔꯒꯗꯤ, ꯈꯨꯟꯗꯁꯨ ꯅꯍꯥꯟꯈꯣꯏ ꯎꯕ ꯃꯤ ꯅꯠꯇꯦ, ꯁꯛ ꯃꯥꯏ ꯈꯪꯅꯕ ꯅꯠꯇꯦ, ꯃꯤꯒꯤ ꯊꯑꯣꯏꯅ ꯄꯨꯜꯂꯒ ꯊꯝꯃꯤꯕ ꯂꯣꯂꯥꯗꯣ ꯊꯣꯛꯄ ꯑꯣꯏꯕ ꯇꯥꯔꯒꯗꯤ ꯑꯎꯕ ꯃꯤꯅ, "ꯑꯦ, ꯀꯩꯅꯣ ꯅꯣꯏꯅ ꯇꯧꯔꯤꯗꯣ?" ꯍꯪꯉꯛꯄ ꯑꯗꯨꯝ ꯍꯪꯉꯛꯐꯝ ꯊꯣꯛꯄ ꯑꯃꯅꯤ, ꯑꯐꯕ ꯀꯩꯔꯣꯜ ꯂꯩꯀꯥꯏꯁꯤꯡ ꯂꯩꯃꯤꯟꯅꯕ ꯑꯣꯏꯕ ꯇꯥꯔꯒꯗꯤ꯫ And seems like they are with good neighbors. ꯇꯧꯔꯛꯀꯗꯧꯕꯗꯨ ꯖꯤꯁꯨ ꯈ꯭ꯔꯤꯁꯇ ꯑꯗꯨꯝ ꯍꯥꯏ, "ꯅꯈꯣꯏꯅ ꯃꯁꯤ ꯇꯧꯔꯤꯕ ꯀꯔꯤꯒꯤꯅꯣ?" ꯍꯥꯏꯅ ꯀꯅꯥꯒꯨꯝꯕꯅ ꯅꯈꯣꯏꯗ ꯍꯥꯏꯔꯕꯗꯤ, ꯃꯈꯣꯏꯗ ꯍꯥꯏꯌꯨ, "ꯏꯕꯨꯡꯉꯣꯅ ꯃꯁꯤ ꯃꯊꯧ ꯇꯥꯏ꯫ ꯈꯨꯗꯛꯇ ꯃꯍꯥꯛꯅ ꯃꯗꯨ ꯃꯐꯝ ꯑꯗꯨꯗ ꯊꯥꯔꯛꯀꯅꯤ꯫" ꯈ꯭ꯔꯤꯁꯇꯅ ꯍꯥꯏꯔꯤꯁꯦ ꯊꯣꯛꯇ꯭ꯔꯤꯕ ꯊꯧꯗꯣꯛ ꯑꯃꯅꯤ꯫ ꯃꯈꯣꯏ ꯈꯨꯟꯗꯨꯗ ꯆꯪꯉꯛꯇ꯭ꯔꯤ, ꯆꯪꯉꯛꯇ꯭ꯔꯤꯉꯩꯗꯒꯤ ꯊꯣꯛꯀꯗꯧꯕ ꯊꯧꯗꯣꯛ, ꯃꯍꯥꯛꯀꯤ ꯃꯊꯧ ꯇꯥꯕ ꯑꯃꯁꯨꯡ ꯃꯍꯥꯛꯀꯤ ꯍꯥꯏꯕꯗꯨꯒꯤ ꯃꯇꯨꯡ ꯏꯟꯅ ꯆꯠꯄ ꯑꯃꯁꯨꯡ ꯇꯧꯕ ꯃꯇꯝꯗ ꯑꯣꯏꯔꯛꯀꯗꯧꯕ ꯈꯨꯗꯤꯡꯃꯛꯁꯤꯡ ꯑꯗꯨꯅꯤ ꯃꯐꯝ ꯑꯁꯤꯗ ꯍꯥꯏꯔꯤꯁꯦ꯫ ꯁꯦꯕꯣꯛ ꯑꯅꯤꯁꯦ ꯑꯩꯈꯣꯏꯅ ꯃꯈꯥ ꯇꯥꯅ ꯚꯔꯁ 4ꯗꯒꯤꯅ ꯚꯔꯁ 6 ꯐꯥꯎ ꯄꯥꯔꯛꯄ ꯑꯣꯏꯕ ꯇꯥꯔꯒꯗꯤ, ꯁꯦꯕꯣꯛ ꯑꯅꯤꯁꯦ ꯈ꯭ꯔꯤꯁꯇꯅ ꯍꯥꯏꯕ ꯑꯗꯨꯃꯛ ꯇꯧꯋꯦ꯫ ꯑꯗꯨꯅ ꯈ꯭ꯔꯤꯁꯇꯅ ꯍꯥꯏꯕ ꯑꯗꯨꯒꯤ ꯃꯇꯨꯡ ꯏꯟꯅ ꯇꯧꯕꯅ ꯃꯔꯝ ꯑꯣꯏꯔꯀꯥꯟꯗ ꯈꯨꯗꯤꯡꯃꯛꯁꯤꯡ ꯊꯣꯛꯄ ꯑꯩꯈꯣꯏꯅ ꯎꯕ ꯐꯪꯒꯅꯤ꯫ ꯑꯗꯨꯕꯨ ꯍꯪꯕ ꯌꯥꯕ ꯋꯥꯍꯪꯗꯤ ꯁꯤꯅꯤ, ꯀꯔꯤꯒꯤꯗꯃꯛꯅꯣ ꯖꯤꯁꯨ ꯈ꯭ꯔꯤꯁꯇꯅ ꯂꯣꯂꯥ ꯈꯜꯂꯤꯁꯦ? Why donkey? ꯁꯒꯣꯜ ꯃꯔꯥꯡ ꯀꯥꯏꯕ ꯃꯇꯝ, ꯁꯒꯣꯜ ꯍꯥꯏꯔꯝꯕ ꯌꯥꯏ, ꯁꯒꯣꯜ ꯃꯆꯥ ꯍꯥꯏꯔꯝꯕ ꯌꯥꯏ, ꯑꯣꯔ ꯁꯃꯨꯗꯣꯟ ꯍꯥꯏꯔꯝꯕ ꯌꯥꯏ, ꯁꯃꯨꯗꯣꯟ, right? ꯁꯃꯨꯗꯣꯟ ꯃꯆꯥ, ꯄꯣꯅꯤ꯫ ꯀꯔꯤꯒꯤꯗꯃꯛꯇꯅꯣ ꯂꯣꯂꯥ? ꯀꯔꯤꯒꯤꯗꯃꯛꯇꯅꯣ ꯂꯣꯂꯥ ꯃꯆꯥ? ꯑꯩ ꯊꯥꯖꯕ ꯏꯆꯤꯜ ꯏꯅꯥꯎꯁꯤꯡ, ꯃꯐꯝ ꯑꯁꯤꯗ ꯑꯩꯈꯣꯏꯅ ꯎꯔꯤꯕ ꯑꯃꯁꯨꯡ ꯊꯣꯛꯂꯤꯕ ꯊꯧꯗꯣꯛ ꯈꯨꯗꯤꯡꯃꯛꯁꯤꯡ ꯑꯁꯤ ꯏꯁꯣꯔꯅ ꯈ꯭ꯔꯤꯁꯇ ꯄꯣꯛꯇ꯭ꯔꯤꯉꯩ ꯃꯃꯥꯡꯗꯒꯤ ꯃꯍꯥꯛꯀꯤ ꯃꯤꯁꯤꯡꯒꯤ ꯑꯔꯥꯟ ꯈꯨꯕꯝꯒꯤꯗꯃꯛꯇ ꯃꯍꯥꯛꯅ ꯊꯥꯔꯛꯀꯗꯧꯔꯤꯕ ꯃꯁꯤꯍꯥ ꯑꯃꯁꯨꯡ ꯃꯁꯤꯍꯥ ꯅꯤꯡꯊꯧ ꯑꯗꯨꯅ ꯇꯧꯒꯗꯧꯔꯤꯕ ꯍꯤꯔꯝ ꯈꯨꯗꯤꯡꯃꯛꯁꯤꯡ ꯑꯗꯨꯒꯤ ꯃꯇꯥꯡꯗ ꯍꯥꯟꯅ ꯍꯥꯏꯈ꯭ꯔꯕ ꯉꯥꯛꯇꯅꯤ꯫ ꯏꯍꯥꯟ ꯍꯥꯟꯅ ꯑꯩꯈꯣꯏꯅ ꯌꯦꯡꯕ ꯑꯣꯏꯕ ꯇꯥꯔꯒꯗꯤ, ꯃꯍꯩꯔꯣꯟ ꯄꯟꯗꯨꯞ 49, ꯄꯗ 10ꯗꯒꯤꯅ 12꯫ Now, ꯃꯍꯩꯔꯣꯟ ꯄꯟꯗꯨꯞ 49, ꯀꯔꯤꯒꯨꯝꯕ ꯑꯩꯈꯣꯏꯒꯤ ꯕꯥꯏꯕꯜ ꯄꯥꯕ ꯑꯣꯏꯕ ꯇꯥꯔꯒꯗꯤ, ꯃꯍꯩꯔꯣꯟ ꯄꯟꯗꯨꯞ 49 ꯑꯁꯤꯗ ꯖꯣꯁꯦꯐ ꯁꯤꯒꯗꯧꯔꯦ꯫ ꯖꯣꯁꯦꯐ ꯁꯤꯔꯝꯗꯥꯏ, ꯁꯣꯔꯤ, ꯖꯥꯀꯣꯕ ꯁꯤꯒꯗꯧꯔꯦ꯫ ꯖꯥꯀꯣꯕ ꯁꯤꯔꯝꯗꯥꯏ ꯃꯇꯝ ꯑꯁꯤꯗ ꯃꯥꯅ ꯃꯊꯪ ꯃꯊꯪ ꯕꯣꯔ ꯄꯤꯊꯔꯛꯄ ꯃꯇꯝ ꯑꯗꯨꯗ, ꯃꯔꯨꯑꯣꯏꯅ ꯚꯔꯁ 10 ꯑꯃꯁꯨꯡ 12ꯇ ꯌꯦꯡꯁꯤ꯫ 10 ꯑꯃꯁꯨꯡ 12ꯗ, 10ꯗꯒꯤꯅ 12꯫ ꯋꯥꯌꯦꯟ ꯆꯩꯁꯨ ꯑꯗꯨ ꯖꯤꯍꯨꯗꯥꯗꯒꯤ ꯆꯠꯊꯣꯛꯂꯣꯏ, ꯂꯩꯉꯥꯛꯄꯒꯤ ꯆꯩꯁꯨ ꯑꯗꯨꯁꯨ ꯃꯍꯥꯛꯀꯤ ꯃꯈꯣꯡ ꯀꯥꯔꯛꯇꯒꯤ ꯆꯠꯊꯣꯛꯂꯣꯏ, ꯁꯤꯂꯣ ꯂꯥꯛꯇ꯭ꯔꯤꯕ ꯐꯥꯎꯕ꯫ ꯖꯥꯇꯤꯁꯤꯡꯅ ꯃꯍꯥꯛꯀꯤ ꯍꯥꯏꯕ ꯏꯟꯒꯅꯤ꯫ ꯄꯨꯜꯂꯤ ꯃꯍꯥꯛꯅ ꯃꯍꯥꯛꯀꯤ ꯂꯣꯂꯥ ꯑꯃꯣꯝ ꯑꯪꯒꯨꯔ ꯄꯥꯝꯕꯤꯗ, ꯑꯗꯨꯒ ꯃꯍꯥꯛꯀꯤ ꯂꯣꯂꯥ ꯃꯆꯥ ꯈ꯭ꯋꯥꯏꯗꯒꯤ ꯐꯕ ꯑꯪꯒꯨꯔ ꯄꯥꯝꯕꯤꯗ ꯃꯍꯥꯛꯅ ꯁꯨꯗꯣꯛꯂꯦ ꯃꯍꯥꯛꯀꯤ ꯐꯤꯔꯣꯟ ꯌꯨꯗ, ꯑꯗꯨꯒ ꯃꯍꯥꯛꯀꯤ ꯐꯤꯁꯤꯡ ꯑꯪꯒꯨꯔ ꯃꯍꯤꯒꯤ ꯏꯗ꯫ ꯃꯍꯥꯛꯀꯤ ꯃꯃꯤꯠꯅ ꯌꯨꯗꯒꯤ ꯍꯦꯟꯅ ꯉꯥꯡꯉꯤ, ꯃꯍꯥꯛꯀꯤ ꯃꯌꯥꯅ ꯁꯪꯒꯣꯝꯗꯒꯤ ꯍꯦꯟꯅ ꯉꯧꯏ꯫ ꯃꯐꯝ ꯑꯁꯤꯗ ꯊꯣꯛꯂꯤꯕ ꯊꯧꯗꯣꯛ ꯑꯁꯤ somehow allude ꯇꯧꯕ ꯑꯃꯅꯤ꯫ ꯖꯨꯗꯥꯗꯒꯤ ꯊꯣꯛꯂꯛꯀꯗꯧꯕ ꯑꯗꯨ ꯀꯔꯤꯅꯣ? ꯖꯨꯗꯥꯗꯒꯤ ꯊꯣꯛꯂꯛꯀꯗꯧꯔꯤꯕ ꯅꯤꯡꯊꯧ ꯑꯃꯅꯤ꯫ ꯋꯥꯌꯦꯜ ꯆꯨꯛꯂꯤ ꯅꯤꯡꯊꯧ ꯑꯃꯅ ꯄꯥꯏꯕ ꯑꯃꯅꯤ꯫ ꯑꯩꯈꯣꯏꯅ ꯖꯤꯁꯨ ꯈ꯭ꯔꯤꯁꯇ ꯑꯁꯤ ꯀꯅꯥꯅꯣ? ꯑꯔꯤꯕ ꯋꯥꯔꯦꯞ, ꯑꯅꯧꯕ ꯋꯥꯔꯦꯞꯅꯕ ꯄꯥꯔꯛꯄ ꯃꯇꯝꯗ ꯑꯩꯈꯣꯏꯅ ꯐꯣꯡꯗꯣꯛꯄꯤꯕ ꯄꯥꯕ ꯃꯇꯝꯗ ꯖꯨꯗꯥꯒꯤ ꯅꯣꯡꯁꯥ, ꯖꯨꯗꯥꯒꯤ ꯆꯂꯥꯏꯗꯒꯤ ꯂꯥꯛꯄ ꯅꯤꯡꯊꯧ ꯑꯗꯨ ꯈ꯭ꯔꯤꯁꯇ ꯑꯁꯤꯅꯤ꯫ ꯑꯗꯨꯅ ꯑꯃꯔꯣꯝꯗ ꯍꯥꯏꯕ ꯑꯣꯏꯕ ꯇꯥꯔꯒꯗꯤ ꯃꯐꯝ ꯑꯁꯤꯗ ꯑꯩꯈꯣꯏꯅ ꯎꯕ ꯐꯪꯂꯤꯕꯁꯦ ꯍꯥꯏꯔꯤꯕ ꯃꯇꯝ ꯑꯗꯨꯗ ꯖꯥꯀꯣꯕꯅ ꯁꯤꯔꯝꯗꯥꯏꯗ ꯄꯤꯔꯝꯕ ꯕꯣꯔ ꯑꯗꯨꯅ ꯏꯁꯣꯔꯒꯤ ꯊꯋꯥꯏꯒꯤ ꯃꯄꯥꯜꯅ, ꯋꯥ ꯉꯥꯡꯕꯒꯤ ꯃꯄꯥꯜꯅ, ꯑꯗꯨꯒ ꯍꯥꯏꯔꯤꯕꯗꯨ ꯑꯗꯨ ꯎꯕ ꯐꯪꯉꯦ꯫ ꯑꯗꯨꯒ ꯃꯔꯨꯑꯣꯏꯅ ꯖꯀꯔꯥꯌꯥ ꯄꯟꯗꯨꯞ 9ꯒꯤ ꯄꯗ 9ꯗ, ꯖꯀꯔꯥꯌꯥ ꯑꯁꯤ ꯃꯥꯏꯅꯔ ꯄ꯭ꯔꯣꯐꯦꯠꯁ, ꯃꯈꯣꯏꯒꯤꯁꯤꯡꯒꯤ ꯃꯔꯛꯇꯒꯤ ꯑꯃꯅꯤ, ꯃꯥꯂꯥꯀꯤꯒꯤ ꯍꯦꯛ ꯃꯃꯥꯡꯗ ꯂꯩꯕ ꯂꯥꯏꯔꯤꯛꯇꯨꯅꯤ, ꯈꯪꯗꯕꯁꯤꯡ ꯌꯥꯎꯕ ꯑꯣꯏꯕ ꯇꯥꯔꯒꯗꯤ꯫ ꯖꯀꯔꯥꯌꯥ ꯄꯟꯗꯨꯞ 9, ꯄꯗ 9꯫ ꯀꯔꯤ ꯍꯥꯏ? ꯍꯦ ꯁꯤꯌꯣꯟꯒꯤ ꯃꯆꯥꯅꯨꯄꯤ, ꯊꯣꯏ ꯍꯦꯟꯅ ꯍꯔꯥꯎꯖꯔꯣ꯫ ꯍꯦ ꯖꯦꯔꯨꯁꯥꯂꯦꯝꯒꯤ ꯃꯆꯥꯅꯨꯄꯤ, ꯂꯥꯎꯖꯔꯣ꯫ ꯌꯦꯡꯉꯨ, ꯅꯍꯥꯛꯀꯤ ꯅꯤꯡꯊꯧ ꯅꯉꯣꯟꯗ ꯂꯦꯡꯂꯛꯂꯤ꯫ ꯃꯍꯥꯛꯇꯤ ꯑꯆꯨꯝꯕꯅꯤ ꯑꯃꯁꯨꯡ ꯃꯉꯣꯟꯗ ꯑꯔꯥꯟ ꯈꯨꯕꯝ ꯂꯩ꯫ ꯅꯣꯂꯨꯛꯏ ꯑꯃꯁꯨꯡ ꯂꯣꯂꯥ ꯑꯃꯒꯤ ꯃꯊꯛꯇ ꯇꯣꯡꯉꯤ, ꯂꯣꯂꯥ ꯃꯆꯥ ꯑꯃꯗ, ꯂꯣꯂꯥ ꯑꯃꯣꯝꯒꯤ ꯃꯆꯥ ꯑꯃꯗ꯫ ꯎꯕ꯭ꯔꯥ ꯁꯤꯗ ꯊꯣꯛꯏꯕ ꯊꯧꯗꯣꯛ ꯈꯨꯗꯤꯡꯃꯛꯁꯤꯡꯁꯦ? ꯑꯦꯛꯁꯤꯗꯦꯟꯠ ꯑꯃꯠꯇ ꯅꯠꯇꯦ꯫ ꯑꯗꯨꯒ ꯄꯪꯏ ꯏꯕ, ꯄꯪꯉꯥꯡ ꯉꯥꯡꯕ, ꯄꯪꯇꯧ ꯇꯧꯕ ꯌꯥꯕꯒꯤ ꯃꯑꯣꯡꯗ ꯍꯥꯏꯔꯝꯕ ꯑꯃ ꯅꯠꯇꯦ꯫ ꯃꯐꯝ ꯑꯁꯤꯗ ꯈ꯭ꯔꯤꯁꯇꯅ ꯍꯥꯏꯔꯤꯕ ꯋꯥꯍꯩꯁꯤꯡ, ꯃꯍꯥꯛꯅ ꯈꯜꯂꯤꯕ ꯁꯥ ꯈꯨꯗꯤꯡꯃꯛꯁꯤꯡ ꯑꯁꯦ ꯃꯍꯥꯛ ꯂꯥꯛꯇ꯭ꯔꯤꯉꯩ ꯃꯃꯥꯡꯗ ꯃꯁꯤꯍꯥ ꯑꯗꯨꯅ ꯂꯥꯛꯀꯗꯧꯕ, ꯃꯍꯥꯛꯀꯤ ꯃꯤꯁꯤꯡ ꯑꯔꯥꯟ ꯈꯨꯕꯝꯒꯤꯗꯃꯛꯇ ꯂꯥꯛꯀꯗꯧꯕ, ꯃꯍꯥꯛꯅ ꯑꯣꯏꯒꯗꯧꯕ, ꯃꯍꯥꯛꯅ ꯇꯧꯒꯗꯧꯕ, ꯑꯗꯨꯒ ꯃꯍꯥꯛꯀꯤ ꯂꯣꯏꯕ ꯃꯇꯝ ꯑꯗꯨ ꯐꯥꯎꯕꯗ ꯃꯍꯥꯛꯅ ꯆꯠꯀꯗꯧꯕ ꯍꯤꯔꯝ ꯈꯨꯗꯤꯡꯃꯛꯁꯤꯡ ꯑꯗꯨꯒꯤ ꯑꯀꯨꯞꯄꯁꯤꯡꯗꯨ ꯁꯥꯁꯇ꯭ꯔꯗ ꯂꯣꯏꯅꯃꯛ ꯍꯥꯏꯔꯝꯂꯕ, ꯁꯥꯁꯇ꯭ꯔꯗ ꯂꯣꯏꯅꯃꯛ ꯈꯪꯍꯜꯂꯝꯂꯕ ꯉꯥꯛꯇꯅꯤ꯫ ꯑꯗꯨꯒ ꯑꯗꯨꯒꯤ ꯃꯇꯨꯡ ꯏꯟꯅꯅꯤ ꯈ꯭ꯔꯤꯁꯇꯅ ꯂꯣꯂꯥ ꯈꯟꯕꯒꯤ ꯃꯔꯝꯁꯨ꯫ ꯑꯗꯨꯒ ꯍꯥꯏꯔꯤꯕꯗꯨꯅ ꯈ꯭ꯔꯤꯁꯇꯅ ꯑꯣꯏꯔꯤꯕ ꯄꯨꯟꯁꯤ, ꯃꯍꯥꯛꯅ ꯇꯥꯏꯕꯪ ꯄꯥꯟꯕꯗ ꯂꯥꯛꯄ ꯃꯇꯝꯗ ꯃꯉꯣꯟꯗ ꯃꯄꯥ ꯏꯁꯣꯔꯅ ꯄꯤꯕꯤꯈ꯭ꯔꯕ ꯊꯧꯗꯥꯡ ꯑꯃꯁꯨꯡ ꯃꯍꯥꯛꯅ ꯑꯣꯏꯔꯤꯕ ꯑꯃꯁꯨꯡ ꯃꯍꯥꯛꯅ ꯇꯧꯒꯗꯕ ꯈꯨꯗꯤꯡꯃꯛꯁꯤꯡꯗꯨ ꯀꯥꯎꯕ ꯑꯃꯠꯇ ꯂꯩꯇꯅ ꯇꯔꯪ ꯇꯔꯪ ꯈꯪꯅ ꯃꯄꯥ ꯏꯁꯣꯔꯒꯤ ꯍꯥꯏꯕ ꯏꯟꯕ ꯀꯔꯝ ꯀꯥꯟ ꯐꯥꯎꯕ? ꯀ꯭ꯔꯣꯁ ꯃꯊꯛꯇ ꯁꯤꯕ, ꯀ꯭ꯔꯣꯁꯇ ꯁꯤꯕ ꯑꯗꯨ ꯐꯥꯎꯕ ꯃꯄꯥ ꯏꯁꯣꯔꯒꯤ ꯍꯥꯏꯕ ꯏꯟꯕ ꯑꯗꯨ ꯐꯥꯎꯕꯒꯤ ꯄꯨꯟꯁꯤ ꯃꯍꯤꯡꯗꯨ ꯍꯤꯡꯒꯅꯤ ꯍꯥꯏꯅ ꯍꯥꯏꯕꯗꯨ ꯃꯐꯝ ꯑꯁꯤꯗꯁꯨ ꯑꯩꯈꯣꯏꯅ ꯑꯗꯨꯝ ꯎꯕ ꯐꯪꯉꯤ꯫ ꯊꯥꯖꯕ ꯏꯆꯤꯜ ꯏꯅꯥꯎꯁꯤꯡ, ꯃꯐꯝ ꯑꯁꯤꯗ ꯑꯩꯈꯣꯏꯅ ꯄꯥꯈ꯭ꯔꯕ ꯈꯨꯗꯤꯡꯃꯛꯁꯤꯡ ꯑꯁꯤ ꯃꯥꯔꯛꯅ ꯄꯪꯏ ꯏꯔꯝꯕ, ꯑꯣꯔ ꯖꯤꯁꯨ ꯈ꯭ꯔꯤꯁꯇꯒꯤ ꯋꯥꯈꯜꯗ ꯄꯪꯂꯥꯛ ꯂꯥꯛꯄ, "ꯉꯁꯤꯗꯤ ꯑꯩ ꯁꯒꯣꯜ ꯇꯣꯡꯅꯤꯡꯗꯦ, ꯁꯒꯣꯜ ꯌꯥꯝ ꯌꯥꯡꯕꯅꯤ, ꯑꯩ ꯂꯝꯁꯥꯡ ꯂꯥꯛꯄꯒꯤ ꯃꯔꯝꯅ ꯋꯥꯔꯦ, ꯑꯗꯨꯅ ꯑꯩ ꯂꯣꯂꯥ ꯇꯣꯡꯉꯒꯦ" ꯅꯠꯇꯦ꯫ ꯃꯔꯨ ꯑꯣꯏꯅ ꯏꯁꯣꯔꯒꯤ ꯁꯥꯁꯇ꯭ꯔꯒꯤ ꯍꯥꯏꯈ꯭ꯔꯕ ꯈꯨꯗꯤꯡꯃꯛꯁꯤꯡꯗꯨ ꯊꯨꯡꯅꯅꯕꯒꯤꯗꯃꯛꯇꯅꯤ꯫ ꯃꯔꯝꯗꯤ ꯍꯥꯏꯔꯤꯕ ꯈꯨꯗꯤꯡꯃꯛꯁꯤꯡ ꯑꯁꯦ ꯇꯥꯏꯕꯪꯄꯥꯜ ꯍꯧꯗ꯭ꯔꯤꯉꯩꯗꯒꯤ ꯏꯁꯣꯔꯅ ꯃꯍꯥꯛꯀꯤ ꯃꯤꯁꯤꯡꯕꯨ ꯀꯟꯕꯤꯅꯕꯒꯤꯗꯃꯛꯇ, ꯀꯟꯕꯤꯅꯕꯒꯤ ꯈꯨꯁꯤꯜ ꯊꯧꯔꯥꯡ ꯑꯗꯨꯗ ꯌꯥꯎꯍꯟꯈ꯭ꯔꯕ ꯃꯍꯥꯛꯀꯤ ꯊꯧꯁꯤꯜ ꯑꯃꯅꯤ ꯑꯃꯁꯨꯡ ꯊꯧꯔꯥꯡ ꯑꯃꯅꯤ꯫ ꯑꯗꯨꯒ ꯍꯥꯏꯔꯤꯕ ꯊꯧꯔꯥꯡ ꯑꯃꯁꯨꯡ ꯊꯧꯁꯤꯜ ꯈꯨꯗꯤꯡꯃꯛꯁꯤꯡ ꯑꯁꯦ ꯍꯥꯏꯔꯤꯕ ꯏꯁꯣꯔ ꯑꯗꯨꯒꯤ ꯑꯉꯛꯄ ꯃꯍꯥꯛꯀꯤ ꯃꯇꯤꯛ ꯑꯗꯨꯒꯤ ꯋꯥꯡꯃꯗꯒꯤ ꯊꯣꯛꯄ ꯑꯃꯠꯇ ꯂꯩꯇꯦ꯫ ꯑꯗꯨꯅ ꯖꯤꯁꯨ ꯈ꯭ꯔꯤꯁꯇꯅ ꯂꯥꯛꯄ ꯑꯃꯁꯨꯡ ꯃꯍꯥꯛꯅ ꯀꯔꯝꯕ ꯂꯣꯂꯥ ꯇꯣꯡꯒꯅꯤ, ꯀꯔꯝꯕ ꯃꯐꯝꯗ ꯂꯩꯒꯅꯤ, ꯑꯗꯨꯒ ꯀꯅꯥꯅ ꯂꯧꯔꯨꯒꯅꯤ, ꯑꯗꯨꯒ ꯑꯗꯨ ꯀꯔꯝ ꯍꯥꯏꯅ ꯄꯨꯔꯛꯀꯅꯤ, ꯑꯗꯨꯒ ꯃꯤ ꯍꯤꯔꯝ ꯈꯨꯗꯤꯡꯃꯛꯁꯤꯡ ꯑꯗꯨ ꯏꯁꯣꯔꯅ ꯃꯍꯥꯛꯀꯤ ꯂꯧꯁꯤꯡꯗ, ꯄꯥꯡꯒꯜꯗ, ꯑꯐꯕꯗ ꯑꯃꯁꯨꯡ ꯃꯍꯥꯛꯀꯤ ꯈꯪꯕ ꯍꯩꯕ ꯈꯨꯗꯤꯡꯃꯛꯁꯤꯡꯗ ꯊꯧꯔꯥꯡ ꯇꯧꯕꯤꯈ꯭ꯔꯕꯁꯤꯡ ꯉꯥꯛꯇꯅꯤ꯫ ꯑꯗꯨꯒ ꯃꯐꯝ ꯑꯁꯤꯗ ꯑꯩꯈꯣꯏꯅ ꯄꯥꯔꯤꯕꯁꯤꯅ ꯃꯍꯥꯛꯅ ꯊꯧꯔꯥꯡ ꯇꯧꯕꯤꯈ꯭ꯔꯕ ꯈꯨꯗꯤꯡꯃꯛꯁꯤꯡ ꯑꯗꯨ ꯃꯇꯝꯅ ꯑꯗꯨꯝ ꯍꯥꯡꯗꯣꯔꯛꯄꯗꯨꯅꯤ꯫ What we're just witnessing here is the progressive revelation of what God had already planned for the salvation of his people through his Son, the Messiah King. ꯂꯣꯂꯥ ꯂꯧꯔꯨꯕ ꯃꯇꯝꯗ ꯄꯨꯜꯂꯒ ꯂꯩꯔꯝꯕ ꯐꯪꯒꯅꯤ, ꯑꯗꯨꯒ ꯊꯧꯔꯤ ꯊꯣꯛꯄ ꯃꯇꯝꯗ ꯁꯣꯏꯗꯅ ꯍꯥꯏꯔꯛꯀꯅꯤ, "ꯅꯈꯣꯏꯅ ꯃꯁꯤ ꯇꯧꯔꯤꯕ ꯀꯔꯤꯒꯤꯅꯣ?" ꯑꯗꯨ ꯀꯔꯤ ꯍꯥꯏ? "ꯏꯕꯨꯡꯉꯣꯅ ꯃꯁꯤ ꯃꯊꯧ ꯇꯥꯏ꯫ ꯏꯕꯨꯡꯉꯣꯅ ꯃꯁꯤ ꯃꯊꯧ ꯇꯥꯏ꯫" ꯈ꯭ꯔꯤꯁꯅ ꯀꯔꯤ ꯍꯥꯏ? "ꯈꯨꯗꯛꯇ ꯃꯍꯥꯛꯅ ꯃꯗꯨꯕꯨ ꯃꯐꯝ ꯑꯁꯤꯗ ꯊꯥꯔꯛꯀꯅꯤ꯫" ꯑꯁꯤ ꯈꯛꯇꯪ ꯍꯥꯏ꯫ ꯁꯤ ꯍꯥꯏꯕ ꯃꯇꯝꯗ ꯑꯗꯨꯝ ꯊꯥꯗꯣꯔꯛꯀꯅꯤ꯫ ꯊꯥꯖꯕ ꯏꯆꯤꯜ ꯏꯅꯥꯎꯁꯤꯡ, ꯑꯩꯈꯣꯏꯒꯤ ꯏꯁꯣꯔ ꯑꯁꯤ ꯇꯥꯏꯕꯪ ꯃꯥꯂꯦꯝ ꯑꯃꯁꯨꯡ ꯁ꯭ꯋꯔꯒꯒꯤ ꯃꯄꯨꯅꯤ꯫ ꯁ꯭ꯋꯔꯒ ꯑꯃꯁꯨꯡ ꯃꯥꯂꯦꯝ ꯑꯁꯤꯗ ꯃꯍꯥꯛꯀꯤꯅꯤ ꯍꯥꯏꯕ ꯌꯥꯗꯕ ꯍꯤꯔꯝ ꯀꯔꯤ ꯑꯃꯠꯇ ꯂꯩꯇꯦ꯫ ꯑꯩꯈꯣꯏꯅ ꯎꯕ ꯉꯝꯕ ꯑꯃꯁꯨꯡ ꯉꯝꯗꯕ ꯈꯨꯗꯤꯡꯃꯛꯁꯦ ꯃꯍꯥꯛꯅ ꯁꯦꯝꯕꯤꯈꯤꯕ ꯉꯥꯛꯇꯅꯤ꯫ ꯃꯍꯥꯛ ꯂꯩꯁꯦꯝꯕꯅꯤ꯫ ꯑꯗꯨꯒ ꯂꯣꯂꯥ ꯑꯁꯤꯕꯨ ꯂꯧꯅꯅꯕꯒꯤꯗꯃꯛꯇ ꯊꯥꯔꯤꯕ ꯈ꯭ꯔꯤꯁꯇ ꯑꯁꯤꯒꯤ ꯃꯄꯥꯟꯅ, ꯀꯣꯂꯣꯁꯦ ꯄꯗꯨꯝ 1, ꯃꯍꯥꯛꯀꯤ ꯃꯄꯥꯟꯅ ꯎꯔꯤꯕ ꯈꯨꯗꯤꯡꯃꯛꯁꯤꯡ ꯑꯁꯦ ꯁꯦꯝꯕꯤꯈ꯭ꯔꯕ ꯉꯥꯛꯇꯅꯤ꯫ ꯑꯗꯨꯒ ꯑꯣꯏꯔꯤꯕ ꯈꯨꯗꯤꯡꯃꯛꯁꯤꯡ ꯑꯁꯦ ꯃꯍꯥꯛꯀꯤ ꯃꯄꯥꯜꯅ, ꯃꯍꯥꯛꯀꯤꯗꯃꯛꯇ ꯑꯣꯏꯔꯛꯄ ꯑꯃꯁꯨꯡ ꯁꯦꯝꯈ꯭ꯔꯕꯁꯤꯡ ꯉꯥꯛꯇꯅꯤ꯫ ꯑꯗꯨꯅ ꯃꯍꯥꯛꯅ ꯃꯊꯧ ꯇꯥꯕ ꯈꯨꯗꯤꯡꯃꯛꯁꯤꯡ ꯑꯗꯨ ꯄꯤꯗꯕ ꯑꯃꯁꯨꯡ ꯑꯗꯨꯒꯤ ꯃꯥꯌꯣꯛꯇ ꯂꯩꯒꯗꯕ ꯄꯥꯡꯒꯜ ꯑꯃꯠꯇ ꯂꯩꯇꯦ꯫ ꯂꯣꯂꯥ ꯑꯗꯨ ꯃꯍꯥꯛꯅ ꯃꯊꯧ ꯇꯥꯏ꯫ ꯂꯣꯂꯥ ꯃꯆꯥꯗꯨ ꯃꯍꯥꯛꯅ ꯃꯊꯧ ꯇꯥꯏ꯫ ꯑꯗꯨꯒ ꯃꯍꯥꯛꯅ ꯃꯊꯧ ꯇꯥꯕ ꯑꯣꯏꯕ ꯇꯥꯔꯒꯗꯤ, ꯃꯍꯥꯛꯅ ꯃꯊꯧ ꯇꯥꯕ ꯑꯗꯨꯗ ꯃꯥꯏ ꯍꯥꯏꯒꯗꯧꯕ ꯇꯥꯏꯕꯪꯄꯥꯟꯕꯒꯤ ꯄꯥꯡꯒꯜ ꯑꯃꯁꯨꯡ ꯃꯤꯑꯣꯏ ꯀꯅꯥꯃꯠꯇ ꯂꯩꯇꯦ꯫ ꯀꯔꯤꯒꯤꯗꯃꯛꯇꯅꯣ ꯁꯤ ꯄꯨꯔꯛꯀꯗꯣꯏꯁꯦ? ꯄ꯭ꯔꯚꯨ ꯑꯗꯨꯅ ꯃꯁꯤ ꯃꯊꯧ ꯇꯥꯏ꯫ ꯑꯁꯤꯅꯤ ꯑꯩꯈꯣꯏꯒꯤ ꯈ꯭ꯔꯤꯁꯇ꯫ ꯑꯁꯤꯅꯤ ꯅꯪ ꯑꯃꯁꯨꯡ ꯑꯩꯅ ꯅꯨꯡꯇꯤ ꯅꯨꯃꯤꯠ ꯈꯨꯗꯤꯡꯃꯛꯀꯤ ꯇꯨꯡ ꯏꯜꯂꯤꯕ ꯑꯃꯁꯨꯡ ꯑꯁꯤꯒꯤ ꯅꯤꯡꯊꯧ ꯑꯁꯤꯒꯤ ꯍꯥꯏꯕ ꯏꯟꯅꯅꯕꯒꯤꯗꯃꯛꯇ ꯅꯪ ꯑꯃꯁꯨꯡ ꯑꯩꯕꯨ ꯀꯧꯔꯤꯕꯁꯦ꯫ ꯍꯥꯏꯔꯤꯕ ꯒꯣꯁꯄꯦꯜ ꯀꯝꯃ꯭ꯌꯨꯅꯤꯇꯤ ꯆꯔꯆ ꯑꯁꯤꯗ ꯃꯦꯝꯕꯔ ꯑꯣꯏꯔꯤꯁꯦ, ꯍꯥꯏꯔꯤꯕ ꯏꯕꯨꯡꯉꯣ, ꯍꯥꯏꯔꯤꯕ ꯅꯤꯡꯊꯧ, ꯍꯥꯏꯔꯤꯕ ꯏꯁꯣꯔ ꯑꯁꯤꯒꯤ ꯍꯛꯆꯥꯡ, ꯑꯗꯨꯒ ꯑꯩꯈꯣꯏꯒꯤ ꯃꯀꯣꯛ ꯑꯣꯏꯔꯤꯕ ꯏꯕꯨꯡꯉꯣ ꯃꯍꯥꯛ ꯑꯗꯨ ꯑꯁꯤꯅꯤ꯫ ꯀꯔꯤꯒꯨꯝꯕ ꯃꯍꯥꯛꯅ ꯃꯊꯧ ꯇꯥꯏ ꯍꯥꯏꯅ ꯍꯥꯏꯕ ꯃꯇꯝꯗ, ꯑꯌꯦꯠꯄ ꯑꯃꯠꯇ ꯂꯩꯇꯅ ꯄꯤꯊꯣꯛꯄ ꯑꯣꯏꯕ ꯇꯥꯔꯒꯗꯤ, ꯍꯧꯖꯤꯛ ꯃꯍꯥꯛꯀꯤ ꯃꯤ ꯑꯃꯁꯨꯡ ꯃꯍꯥꯛꯀꯤ ꯅꯥꯏ ꯑꯃꯁꯨꯡ ꯃꯍꯥꯛꯀꯤ ꯅꯤꯡꯊꯧ ꯂꯩꯕꯥꯛꯀꯤ ꯃꯤꯑꯣꯏ ꯑꯣꯏꯈ꯭ꯔꯕ ꯅꯪ ꯑꯃꯁꯨꯡ ꯑꯩꯅꯗꯤ ꯃꯔꯩ ꯌꯦꯠꯐꯝ ꯊꯣꯛꯄ꯭ꯔꯥ? ꯑꯩꯈꯣꯏꯗ ꯃꯍꯥꯛꯅ ꯇꯧꯍꯟꯅꯅꯕꯒꯤꯗꯃꯛꯇ ꯑꯃꯁꯨꯡ ꯍꯤꯡꯅꯅꯕꯒꯤꯗꯃꯛꯇ ꯎꯠꯈ꯭ꯔꯕ ꯃꯍꯥꯛꯀꯤ ꯑꯅꯤꯡꯕ ꯈꯨꯗꯤꯡꯃꯛꯁꯤꯡ ꯑꯁꯤꯗ ꯑꯩꯈꯣꯏ ꯃꯥꯏ ꯍꯥꯏꯐꯝ ꯊꯣꯛꯄ꯭ꯔꯥ? ꯏꯕꯨꯡꯉꯣꯅ ꯃꯁꯤ ꯃꯊꯧ ꯇꯥꯏ꯫ ꯑꯗꯨꯒ ꯚꯔꯁ 4ꯗꯒꯤꯅ 6 ꯐꯥꯎꯕꯗ ꯑꯩꯈꯣꯏꯅ ꯎꯕ ꯐꯪꯒꯗꯧꯔꯤꯕꯁꯦ, ꯁꯦꯕꯣꯛꯁꯤꯡ ꯑꯗꯨꯅ ꯈ꯭ꯔꯤꯁꯇꯅ ꯍꯥꯏꯕ ꯃꯑꯣꯡ ꯑꯗꯨꯃꯛꯇ ꯆꯠꯄ, ꯑꯗꯨꯒ ꯈ꯭ꯔꯤꯁꯇꯅ ꯍꯥꯏꯕ ꯃꯑꯣꯡ ꯑꯗꯨꯃꯛꯇ ꯇꯧꯕ ꯑꯗꯨꯅꯤ꯫ ꯃꯈꯣꯏꯒꯤ ꯋꯥ ꯍꯥꯞꯆꯤꯟꯗꯦ, ꯃꯈꯣꯏꯒꯤ ꯑꯅꯤꯡꯕꯗꯨꯒꯤ ꯃꯇꯨꯡ ꯏꯟꯅ, ꯖꯣꯅꯥꯒꯨꯝꯅ ꯑꯇꯣꯞꯄ ꯅꯦꯅꯦꯚꯥꯗ ꯆꯠꯂꯣ ꯍꯥꯏꯔꯒꯗ ꯇꯥꯔꯁꯁ ꯆꯠꯄꯒꯤ ꯊꯕꯛ ꯀꯩꯁꯨ ꯇꯧꯗꯦ꯫ ꯃꯥꯡꯗ ꯂꯩꯕ ꯈꯨꯟ ꯍꯥꯏꯔꯗꯤ ꯃꯥꯡꯗ ꯂꯩꯕ ꯈꯨꯟ ꯁꯨꯃꯥꯏꯅ ꯂꯩꯔꯝꯒꯅꯤ ꯍꯥꯏꯕ ꯑꯣꯏꯕꯗ ꯑꯗꯨꯒꯤ ꯃꯑꯣꯡ ꯑꯗꯨꯃꯛꯇꯗ꯫ ꯑꯁꯤꯒꯤ ꯋꯥꯍꯪꯁꯦ ꯍꯪꯉꯛꯄ ꯃꯇꯝꯗ ꯑꯁꯤ ꯈꯨꯝꯃꯨ ꯍꯥꯏꯅ ꯍꯥꯏꯕ ꯃꯇꯝꯗ ꯑꯗꯨꯃꯛꯅꯤ ꯃꯥꯒꯤ ꯁꯦꯕꯣꯛꯁꯤꯡꯅ ꯇꯧꯔꯤꯁꯦ꯫ ꯑꯗꯨꯒ ꯑꯗꯨꯒꯤ ꯃꯄꯥꯟꯗ ꯁꯦꯕꯣꯛ ꯑꯗꯨ ꯄꯨꯔꯛꯑꯦ꯫ ꯚꯔꯁ 4ꯗꯒꯤꯅ 6 ꯐꯥꯎꯕ ꯑꯁꯤꯗ ꯑꯩꯈꯣꯏꯅ ꯎꯕ ꯐꯪꯕ ꯑꯗꯨ ꯈ꯭ꯔꯤꯁꯇꯅ ꯚꯔꯁ 1ꯗꯒꯤꯅ 3 ꯐꯥꯎꯕꯗꯨꯗ ꯍꯥꯏꯈ꯭ꯔꯕ ꯊꯧꯗꯣꯛ ꯈꯨꯗꯤꯡꯃꯛꯁꯤꯡ ꯑꯗꯨ ꯂꯣꯏꯅꯃꯛ ꯑꯃꯠꯇ ꯀꯥꯏꯗꯅ ꯊꯣꯛꯄ ꯑꯗꯨ ꯑꯩꯈꯣꯏꯅ ꯎꯕ ꯐꯪꯉꯤ꯫ Now, verse 7ꯗꯒꯤ ꯌꯦꯡꯁꯤ꯫ ꯂꯣꯂꯥꯗꯨ ꯄꯨꯔꯛꯑꯦ, ꯁꯦꯕꯣꯛꯁꯤꯡ ꯑꯗꯨꯅ ꯄꯨꯔꯛꯑꯦ꯫ ꯍꯦꯛ ꯄꯨꯔꯛꯄꯒ ꯑꯩꯈꯣꯏꯅ ꯎꯕ ꯐꯪꯒꯗꯧꯔꯤꯕꯁꯦ ꯖꯦꯔꯨꯁꯂꯦꯝꯗ ꯆꯪꯕ ꯍꯧꯕꯒꯤ ꯈꯣꯡꯆꯠ ꯑꯗꯨꯅꯤ꯫ ꯑꯗꯨꯗꯒꯤ ꯃꯈꯣꯏꯅ ꯂꯣꯂꯥ ꯃꯆꯥ ꯑꯗꯨ ꯖꯤꯁꯨꯒꯤ ꯃꯅꯥꯛꯇ ꯄꯨꯔꯛꯇꯨꯅ ꯃꯍꯥꯛ ꯃꯗꯨꯒꯤ ꯃꯊꯛꯇ ꯃꯈꯣꯏꯒꯤ ꯐꯤ ꯊꯥꯔꯝꯃꯤ꯫ ꯍꯥꯏꯅꯕ ꯑꯃꯠꯇ ꯇꯧꯗꯅ, ꯍꯥꯏꯅꯕ ꯑꯃꯠꯇ ꯇꯧꯗꯅ ꯐꯤ ꯊꯥꯕ ꯍꯧꯔꯝꯃꯤ꯫ Now, ꯀꯔꯤꯅꯣ ꯑꯁꯤꯒꯤ ꯐꯤ ꯊꯥꯕꯁꯦ? Now, ꯃꯥꯔꯛꯅ ꯍꯥꯏꯔꯤꯕꯁꯦ ꯔꯦꯀꯣꯔꯗ ꯇꯧꯕ ꯃꯇꯝꯗ, ꯏꯁꯤꯟꯕ ꯃꯇꯝꯗ ꯃꯍꯥꯛꯀꯤ ꯋꯥꯈꯜꯗ ꯂꯩꯕ ꯑꯁꯦ ꯀꯩꯅꯣ ꯍꯥꯏꯕ ꯇꯥꯔꯒꯗꯤ, ꯁꯥ ꯑꯃꯒꯤ ꯃꯊꯛꯇ ꯐꯤ ꯑꯃ ꯊꯥꯔꯒ ꯃꯤ ꯑꯃ ꯐꯝꯍꯜꯂꯤꯕꯗꯣ ꯀꯔꯤꯅꯣ ꯍꯥꯏꯅ ꯍꯥꯏꯕ ꯑꯣꯏꯕ ꯇꯥꯔꯒꯗꯤ, ꯑꯅꯤꯁꯨꯕ ꯅꯤꯡꯊꯧꯔꯣꯜ ꯄꯟꯗꯨꯞ 2ꯒꯤ ꯄꯗ 19ꯗ ꯖꯦꯍꯨ ꯑꯗꯨ ꯅꯤꯡꯊꯧ ꯑꯣꯏꯅ ꯈꯟꯕ ꯃꯇꯝꯗ, ꯃꯍꯥꯛꯄꯨ ꯅꯤꯡꯊꯧ ꯑꯣꯏꯅ ꯈꯜꯂꯤꯕ ꯃꯤꯁꯤꯡ ꯑꯗꯨꯅ ꯃꯍꯥꯛ ꯅꯤꯡꯊꯧ ꯍꯦꯛ ꯈꯟꯕꯒ ꯃꯈꯣꯏꯒꯤ ꯐꯤ ꯑꯗꯨ ꯊꯥꯔꯒ ꯖꯦꯍꯨꯅ ꯆꯠꯅꯕ ꯂꯝꯕꯤ ꯑꯗꯨꯗ ꯑꯗꯨꯝ ꯊꯥꯈꯤꯕꯒꯤ ꯄꯤꯛꯆꯔ ꯑꯃꯈꯛ ꯑꯩꯈꯣꯏꯅ ꯊꯧꯗꯣꯛ ꯑꯃꯈꯛ ꯑꯅꯤꯁꯨꯕ ꯅꯤꯡꯊꯧꯔꯣꯜ ꯄꯟꯗꯨꯞ 9ꯗ ꯑꯩꯈꯣꯏ ꯎꯕ ꯐꯪꯒꯅꯤ꯫ ꯑꯍꯥꯟꯕ ꯅꯤꯡꯊꯧꯔꯣꯜꯗ ꯖꯦꯍꯨ ꯅꯤꯡꯊꯧ ꯑꯣꯏꯅ ꯊꯥꯎ ꯅꯣꯏꯒꯗꯧꯕꯅꯤ ꯍꯥꯏꯅ ꯍꯥꯏꯕꯗꯨ ꯍꯥꯏꯈ꯭ꯔꯕꯅꯤ꯫ ꯑꯗꯨꯒ ꯍꯥꯏꯔꯤꯕ ꯖꯦꯍꯨ ꯑꯗꯨ ꯅꯤꯡꯊꯧ ꯑꯣꯏꯅ ꯊꯥꯎ ꯅꯣꯏꯕ ꯑꯗꯨ ꯑꯅꯤꯁꯨꯕ ꯅꯤꯡꯊꯧꯔꯣꯜ ꯄꯟꯗꯨꯞ 9 ꯄꯗ 13ꯗꯅꯤ꯫ ꯑꯗꯨꯒ ꯃꯍꯥꯛ ꯅꯤꯡꯊꯧ ꯑꯣꯏꯅ ꯍꯦꯛ ꯊꯥꯎ ꯅꯣꯏꯕꯒ ꯖꯦꯍꯨ ꯅꯤꯡꯊꯧꯅꯤ, ꯖꯦꯍꯨ ꯑꯩꯈꯣꯏꯒꯤ ꯅꯤꯡꯊꯧꯅꯤ ꯍꯥꯏꯅ ꯂꯥꯎꯕ ꯈꯣꯟꯖꯦꯜ ꯑꯗꯨꯒ ꯂꯣꯏꯅꯅ ꯇꯧꯕꯁꯦ ꯀꯩꯅꯣ? ꯃꯈꯣꯏꯒꯤ ꯐꯤꯁꯤꯡ ꯑꯗꯨ ꯊꯥꯏ, ꯑꯗꯨꯒ ꯖꯦꯍꯨꯗꯨ ꯑꯗꯨꯗ ꯆꯠꯍꯜꯂꯦ꯫ ꯀꯩꯅꯣ ꯑꯗꯨꯗ ꯇꯥꯛꯏꯗꯣ? ꯅꯤꯡꯊꯧ ꯑꯃꯕꯨ ꯑꯚꯤꯁꯦꯛ ꯇꯧꯕ, ꯅꯤꯡꯊꯧ ꯑꯃꯕꯨ ꯈꯟꯕꯒꯤ ꯁꯛꯇꯝ ꯑꯗꯨꯅꯤ꯫ ꯑꯗꯨꯅ ꯃꯐꯝ ꯑꯁꯤꯗ, so far, ꯁꯦꯕꯣꯛꯁꯤꯡ ꯑꯁꯤꯅ ꯑꯗꯨꯒꯤ ꯖꯦꯍꯨ ꯅꯤꯡꯊꯧ ꯑꯣꯏꯅ ꯈꯟꯕꯒꯤ ꯋꯥꯈꯜꯂꯣꯟ ꯑꯗꯨꯒ ꯂꯣꯏꯅꯅ ꯊꯥꯔꯤꯔꯥ ꯊꯥꯗ꯭ꯔꯤꯔꯥ ꯑꯩꯈꯣꯏ ꯈꯪꯗꯦ, ꯚꯥꯞ ꯇꯥꯗꯦ꯫ ꯑꯗꯨ ꯃꯈꯣꯏꯅ ꯇꯧꯈ꯭ꯔꯕ ꯊꯕꯛ ꯈꯨꯗꯤꯡꯃꯛꯁꯤꯅ ꯍꯤꯔꯝ ꯑꯃ ꯅꯠꯇ꯭ꯔꯒ ꯑꯃꯗ ꯈ꯭ꯔꯤꯁꯇ ꯑꯁꯤ, ꯂꯣꯂꯥ ꯃꯆꯥꯗꯨꯗ ꯇꯣꯡꯂꯤꯕ ꯈ꯭ꯔꯤꯁꯇ ꯑꯁꯤ ꯅꯤꯡꯊꯧꯅꯤ ꯑꯃꯁꯨꯡ ꯃꯁꯤꯍꯥ ꯅꯤꯡꯊꯧꯅꯤ ꯍꯥꯏꯅ ꯍꯥꯏꯕꯗꯨ ꯎꯠꯄꯒꯤ ꯊꯧꯗꯣꯛ ꯑꯃꯁꯨꯡ ꯃꯑꯣꯡ ꯑꯗꯨ ꯑꯩꯈꯣꯏꯅ ꯑꯗꯨꯝ ꯎꯕ ꯑꯗꯨꯝ ꯐꯪꯉꯤ꯫ ꯃꯈꯣꯏꯒꯤ ꯐꯤ ꯑꯗꯨ ꯊꯥꯔꯦ, ꯁꯦꯕꯣꯛꯁꯤꯡ ꯑꯗꯨꯅ ꯂꯣꯂꯥ ꯑꯗꯨꯒꯤ ꯃꯊꯛꯇ ꯐꯝꯅꯅꯕꯒꯤꯗꯃꯛꯇ ꯐꯝꯂꯦ꯫ ꯚꯔꯁ 8, ꯑꯗꯨꯒ ꯃꯍꯥꯛꯅ ꯃꯗꯨꯒꯤ ꯃꯊꯛꯇ ꯇꯣꯡꯂꯝꯃꯤ꯫ ꯚꯔꯁ 8, ꯑꯗꯨꯒ ꯃꯤ ꯃꯌꯥꯝ ꯃꯈꯣꯏꯒꯤ ꯐꯤ ꯑꯗꯨ ꯂꯝꯕꯤꯗꯨꯗ ꯇꯤꯡꯊꯣꯛꯇꯨꯅ ꯊꯥꯔꯝꯃꯤ, ꯑꯃꯁꯨꯡ ꯑꯇꯣꯞꯄ ꯃꯤꯁꯤꯡꯅ ꯎꯁꯤꯡꯗꯒꯤ ꯎꯁꯥ ꯀꯛꯇꯨꯅ ꯂꯝꯕꯤꯗ ꯊꯥꯔꯝꯃꯤ꯫ Now, probably ꯖꯤꯁꯨ ꯈ꯭ꯔꯤꯁꯇꯅ ꯖꯦꯔꯨꯁꯂꯦꯝꯗ ꯇꯝ ꯆꯠꯄ ꯃꯇꯝꯁꯦ, ꯖꯦꯔꯨꯁꯂꯦꯝꯗ ꯂꯥꯟꯊꯣꯛꯄꯤꯕꯒꯤ ꯆꯥꯛꯈꯥꯡꯒꯤ ꯃꯇꯝ ꯑꯃꯅꯤ꯫ ꯑꯗꯨꯅ ꯄ꯭ꯔꯣꯕꯦꯕ꯭ꯂꯤ ꯍꯥꯏꯔꯤꯕꯗꯨ ꯌꯥꯎꯅꯅꯕꯒꯤꯗꯃꯛꯇ ꯃꯤꯁꯤꯡ ꯑꯗꯨꯝ ꯆꯠꯄ ꯑꯃꯅꯤ꯫ ꯃꯐꯝ ꯑꯁꯤꯗ ꯌꯥꯎꯔꯤꯕ ꯈꯨꯗꯤꯡꯃꯛꯁꯤꯡ ꯑꯁꯦ ꯃꯌꯥꯝꯅ ꯌꯥꯝꯅ ꯄꯥꯛ ꯁꯟꯅ ꯇꯥꯟꯅꯕ ꯑꯗꯨꯒꯨꯝꯅ ꯅꯠꯇꯦ ꯍꯥꯏꯅ ꯈꯜꯂꯤ꯫ ꯑꯗꯨ ꯀꯔꯤꯅꯣ ꯃꯌꯥꯝ ꯄꯥꯛ ꯁꯟꯅ ꯈꯜꯂꯤꯁꯦ? ꯑꯁꯤꯗ ꯂꯥꯎꯔꯤꯕ ꯈꯨꯗꯤꯡꯃꯛꯁꯤꯡꯁꯦ ꯃꯔꯨꯑꯣꯏꯅ ꯖꯦꯔꯨꯁꯂꯦꯝꯒꯤ ꯃꯤꯁꯤꯡ ꯑꯗꯨꯅꯤ ꯍꯥꯏꯅ ꯈꯟꯕꯁꯤꯡ ꯂꯩ꯫ ꯀꯥꯡꯕꯨ ꯈꯔ ꯑꯃꯅꯗꯤ ꯑꯁꯤ ꯀꯥꯡꯂꯨꯞꯁꯤꯡꯁꯤꯅꯦ ꯖꯦꯔꯨꯁꯂꯦꯝ ꯌꯧꯕ ꯃꯇꯝꯗ ꯅꯨꯃꯤꯠ 4ꯅꯤꯃꯨꯛꯀꯤ ꯃꯇꯨꯡꯗ ꯀ꯭ꯔꯣꯁꯇ ꯍꯥꯠꯂꯣ ꯍꯥꯏꯅ ꯂꯥꯎꯔꯛꯀꯗꯧꯔꯤꯕ ꯃꯤꯁꯤꯡꯗꯣ ꯑꯁꯤꯅꯤ ꯍꯥꯏꯅ ꯍꯥꯏꯕ ꯃꯤꯁꯤꯡ ꯂꯩ꯫ ꯑꯗꯨꯕꯨ ꯑꯩꯒꯤ ꯑꯣꯏꯅꯗꯤ ꯑꯗꯨ ꯊꯥꯖꯗꯦ꯫ ꯃꯔꯝꯗꯤ ꯍꯥꯏꯔꯤꯕ ꯀꯥꯡꯂꯨꯞꯁꯤꯡꯁꯦ ꯖꯦꯔꯨꯁꯂꯦꯝꯗ ꯀ꯭ꯔꯣꯁꯇ ꯍꯥꯠꯂꯣ ꯍꯥꯏꯅ ꯂꯥꯎꯔꯛꯀꯗꯣꯏꯗꯨꯅ ꯑꯇꯣꯞꯄ ꯃꯤꯁꯤꯡ ꯑꯃꯅꯤ꯫ ꯑꯗꯨꯒ ꯑꯁꯤꯒꯤ ꯀꯥꯡꯂꯨꯞꯁꯤ ꯑꯃꯅ ꯖꯦꯔꯨꯁꯂꯦꯝ ꯇꯝꯅ ꯍꯥꯏꯔꯤꯕ ꯂꯥꯟꯊꯣꯛꯄꯤꯕꯒꯤ ꯆꯥꯛꯈꯥꯡ ꯑꯗꯨ ꯌꯥꯎꯅꯅꯕꯒꯤꯗꯃꯛꯇ ꯂꯥꯛꯄ ꯃꯤꯁꯤꯡ ꯑꯗꯨ꯫ ꯑꯗꯨꯅ ꯍꯥꯏꯔꯤꯕ ꯃꯤ ꯈꯨꯗꯤꯡꯃꯛꯁꯤꯡ ꯑꯗꯨꯅ ꯄ꯭ꯔꯣꯕꯦꯕ꯭ꯂꯤ ꯃꯥ ꯒꯂꯤꯜꯒꯤ ꯑꯀꯣꯏꯕꯗꯒꯤ ꯂꯥꯛꯄ ꯃꯤꯁꯤꯡ ꯁꯣꯏꯗꯅ ꯑꯣꯏꯔꯝꯒꯅꯤ꯫ ꯑꯗꯨ ꯑꯣꯏꯔꯝꯕ ꯑꯣꯏꯕ ꯇꯥꯔꯒꯗꯤ ꯒꯂꯤꯜꯒꯤ ꯑꯀꯣꯏꯕꯗ ꯈ꯭ꯔꯤꯁꯇꯅ ꯇꯧꯈ꯭ꯔꯕ ꯊꯕꯛꯁꯤꯡ ꯈꯨꯗꯤꯡꯃꯛꯁꯤꯡꯗꯨ ꯎꯕ, ꯈꯪꯕ, ꯇꯝꯅꯨ ꯃꯉꯥ ꯉꯥ ꯑꯅꯤꯅ ꯄꯤꯖꯕꯗ ꯌꯥꯎꯕ ꯃꯤꯁꯤꯡ ꯁꯣꯏꯗꯅ ꯌꯥꯎꯔꯝꯒꯅꯤ꯫ ꯑꯗꯨꯅ ꯃꯁꯤ ꯈ꯭ꯔꯤꯁꯇꯅꯤ ꯂꯥꯛꯂꯤꯕꯁꯦ ꯍꯥꯏꯅ ꯍꯥꯏꯕ ꯃꯇꯝꯗ ꯃꯥꯒꯤ ꯁꯦꯕꯣꯛꯁꯤꯡ ꯑꯗꯨꯅ ꯎꯠꯄ ꯊꯧꯗꯣꯛ ꯈꯨꯗꯤꯡꯃꯛꯁꯤꯡ ꯎꯕꯒꯤ ꯃꯄꯥꯟꯅ ꯈ꯭ꯔꯤꯁꯇꯒꯤ ꯄꯥꯡꯒꯜ, ꯈ꯭ꯔꯤꯁꯇꯒꯤ ꯑꯉꯛꯄ ꯊꯕꯛꯁꯤꯡ ꯎꯈ꯭ꯔꯕ ꯑꯃꯁꯨꯡ ꯑꯅꯥꯕ ꯐꯍꯟꯕ ꯃꯤꯁꯤꯡꯁꯨ ꯌꯥꯎꯔꯝꯕ ꯌꯥꯏ, ꯇꯥꯟ ꯆꯥꯕ ꯑꯣꯏꯕ ꯇꯥꯔꯒꯗꯤ, ꯑꯣꯔ ꯚꯨꯠ ꯆꯪꯕꯁꯤꯡ ꯇꯥꯟꯊꯣꯛꯈꯤꯕ ꯃꯃꯥ ꯃꯄꯥ ꯑꯣꯔ ꯃꯤ ꯃꯁꯥꯃꯛ ꯂꯣꯏꯅꯃꯛ ꯌꯥꯎꯔꯝꯕ ꯌꯥꯏ꯫ ꯈꯨꯗꯤꯡꯃꯛꯁꯤꯡ ꯑꯗꯨꯅ ꯈ꯭ꯔꯤꯁꯇꯅ ꯆꯠꯂꯤꯕ ꯂꯝꯕꯤ ꯈꯨꯗꯤꯡꯃꯛꯁꯤꯡ ꯑꯗꯨꯗ ꯍꯧꯅꯕ ꯑꯃꯠꯇ ꯅꯥꯏꯗꯅ ꯃꯈꯣꯏꯕꯨ ꯀꯨꯞꯁꯜꯂꯤꯕ, ꯃꯈꯣꯏꯅ ꯈ꯭ꯋꯥꯏꯗꯒꯤ ꯂꯨꯝꯅ ꯊꯝꯖꯔꯤꯕ ꯃꯈꯣꯏꯒꯤ ꯐꯤꯖꯣꯜꯁꯤꯡ ꯑꯗꯨ ꯈ꯭ꯔꯤꯁꯇꯅ ꯂꯣꯂꯥ ꯇꯧꯗꯨꯅ ꯆꯠꯂꯤꯕ ꯂꯝꯕꯤ ꯈꯨꯗꯤꯡꯃꯛꯁꯤꯡꯗꯨꯗ ꯂꯣꯏꯅꯃꯛ ꯇꯤꯡꯊꯣꯛꯑꯦ꯫ ꯀꯥꯡꯕꯨ ꯈꯔ ꯑꯃꯅꯗꯤ ꯍꯥꯏꯅꯔꯨꯕ ꯑꯃꯁꯨꯡ ꯍꯧꯅꯔꯨꯕ ꯑꯃꯠꯇ ꯇꯧꯗꯅ ꯎꯁꯥꯁꯤꯡ ꯀꯛꯂꯒ ꯈ꯭ꯔꯤꯁꯇꯅ ꯊꯥꯔꯤꯕ, ꯆꯠꯂꯤꯕ ꯂꯝꯕꯤ ꯑꯗꯨ ꯂꯣꯏꯅꯃꯛ ꯊꯥꯕ ꯑꯗꯨ ꯎꯕ ꯐꯪꯉꯤ꯫ ꯑꯦꯟ then ꯑꯗꯨ ꯈꯛꯇ ꯅꯠꯇꯦ ꯇꯧꯔꯤꯁꯦ꯫ ꯐꯤ ꯊꯥꯕ, ꯎꯁꯥ ꯊꯥꯕ ꯈꯛꯇ ꯅꯠꯇꯦ꯫ ꯚꯔꯁ 9, ꯑꯗꯨꯒ ꯃꯥꯡ ꯊꯥꯅ ꯆꯠꯂꯤꯕ ꯑꯃꯁꯨꯡ ꯇꯨꯡ ꯏꯜꯂꯤꯕ꯫ Now, just imagine, ꯑꯩꯒ ꯂꯣꯏꯅꯅ ꯆꯍꯤ 2000 ꯈꯔ ꯍꯦꯟꯕ ꯅꯨꯃꯤꯠ ꯑꯗꯨꯗ ꯖꯤꯁꯨ ꯈ꯭ꯔꯤꯁꯇꯅ ꯖꯦꯔꯨꯁꯂꯦꯝ ꯇꯝꯅ ꯆꯪꯂꯛꯄ ꯃꯇꯥꯡ ꯑꯗꯨ ꯈꯛꯇꯪ ꯑꯩꯒ ꯂꯣꯏꯅꯅ ꯚꯥꯞꯇ ꯁꯥꯒꯠꯃꯤꯟꯅꯔꯀꯥꯟꯗ ꯌꯦꯡꯁꯤ꯫ ꯃꯤ ꯈꯖꯤꯛꯇꯪ ꯅꯠꯇꯦ, ꯃꯤ ꯌꯥꯝꯅ ꯌꯥꯝꯃꯤ꯫ ꯎꯁꯥ ꯊꯦꯛꯄꯅ ꯀꯥꯡꯂꯨꯞ ꯑꯃ, ꯑꯗꯨꯗꯒꯤꯗꯤ ꯂꯣꯂꯥ ꯑꯗꯨꯝ ꯇꯞ ꯇꯞꯅ ꯂꯥꯛꯄ ꯃꯇꯝ ꯑꯗꯨꯗ ꯂꯩꯕꯥꯛꯇ ꯇꯥꯈꯤꯗꯧꯔꯦꯅ ꯐꯤ ꯂꯧꯔꯒ ꯑꯃꯨꯛ ꯊꯥꯖꯤꯟꯕꯅ ꯀꯥꯡꯂꯨꯞ ꯑꯃ, ꯑꯁꯣꯝꯗ ꯊꯥꯕ ꯐꯤꯗꯣ ꯑꯃꯨꯛ ꯂꯧꯁꯤꯜꯂꯀꯥꯟꯗ ꯑꯃꯨꯛ ꯊꯥꯕꯅ ꯀꯥꯡꯂꯨꯞ ꯑꯃ, ꯎꯁꯥ ꯊꯦꯛꯂꯨꯕꯅ ꯀꯥꯡꯕꯨ ꯑꯃ, ꯑꯦꯟ then ꯑꯗꯨ ꯅꯠꯇꯕꯤ ꯃꯃꯥꯡ ꯑꯃꯁꯨꯡ ꯃꯅꯤꯡ ꯂꯩꯕ ꯃꯤꯁꯤꯡꯅ ꯀꯩꯅꯣ ꯂꯥꯎꯁꯦ, "ꯍꯣꯁꯥꯅꯥ! ꯖꯦꯍꯣꯚꯥꯒꯤ ꯃꯤꯡꯗ ꯂꯦꯡꯂꯛꯂꯤꯕ ꯃꯍꯥꯛ ꯌꯥꯏꯐꯕꯅꯤꯅ, ꯍꯣꯁꯥꯅꯥ!" ꯀꯩꯅꯣ ꯍꯣꯁꯥꯅꯥ ꯍꯥꯏꯕ ꯋꯥꯍꯩꯁꯤꯒꯤ ꯑꯥꯔꯊꯁꯦ? ꯀꯟꯕꯤꯌꯨ ꯅꯤꯖꯔꯤ꯫ ꯀꯗꯥꯏꯗꯒꯤ ꯂꯧꯊꯣꯔꯛꯄ ꯋꯥꯍꯩꯅꯣ ꯁꯤꯁꯦ? ꯊꯥꯒꯠ ꯏꯁꯩ ꯃꯁꯤꯡ 118꯫ ꯊꯥꯒꯠ ꯏꯁꯩ 118 ꯑꯁꯦ ꯃꯁꯤꯍꯥ, ꯃꯁꯤꯌꯥꯅꯤꯛ ꯁꯥꯜꯝ, ꯖꯤꯁꯨ ꯈ꯭ꯔꯤꯁꯇꯒꯤ ꯃꯇꯥꯡꯗ ꯏꯕ ꯊꯥꯒꯠ ꯏꯁꯩꯁꯤꯡꯒꯤ ꯃꯔꯛꯇ ꯑꯃꯅꯤ꯫ ꯑꯗꯨꯒ ꯍꯥꯏꯔꯤꯕ ꯊꯥꯒꯠ ꯏꯁꯩ ꯃꯁꯤꯡ 118 ꯑꯁꯦ ꯍꯂꯦꯜ ꯁꯥꯜꯝ ꯍꯥꯏꯅ ꯀꯧꯕ, ꯍꯂꯦꯜꯒꯤ ꯊꯥꯒꯠꯄ ꯏꯁꯩꯁꯤꯡ ꯍꯥꯏꯅ ꯍꯥꯏꯕ ꯊꯥꯒꯠ ꯏꯁꯩ ꯃꯁꯤꯡ 113ꯗꯒꯤꯅ 118 ꯑꯗꯨꯒꯤ ꯃꯔꯛꯇ ꯈ꯭ꯋꯥꯏꯗꯒꯤ ꯏꯔꯣꯏ ꯂꯣꯏꯕ ꯍꯂꯦꯜꯒꯤ ꯊꯥꯒꯠꯄ ꯏꯁꯩꯁꯤꯡ ꯑꯗꯨꯒꯤ ꯃꯔꯛꯇ ꯑꯃꯗꯨꯅꯤ꯫ ꯑꯗꯨꯒ ꯁꯤꯒꯤ ꯍꯂꯦꯜꯒꯤ ꯊꯥꯒꯠꯄ ꯏꯁꯩ ꯑꯁꯦ ꯀꯔꯝꯕ ꯃꯇꯝꯗ ꯁꯛꯄꯅꯣ ꯍꯥꯏꯅ ꯍꯥꯏꯕ ꯑꯣꯏꯕ ꯇꯥꯔꯒꯗꯤ, ꯂꯥꯟꯊꯣꯛꯄꯤꯕ ꯆꯈꯥꯡꯒꯤ ꯃꯇꯝꯗ, ꯑꯗꯨꯒ ꯐꯤꯁꯪꯗ ꯏꯁꯣꯔ ꯈꯨꯔꯨꯝꯕ ꯃꯇꯝꯗ ꯁꯛꯄ ꯏꯁꯩ ꯑꯃꯅꯤ꯫ ꯑꯗꯨꯒ ꯀꯔꯤꯒꯨꯝꯕ ꯑꯩꯈꯣꯏꯅ ꯊꯥꯒꯠ ꯏꯁꯩ ꯃꯁꯤꯡ 118ꯁꯦ ꯄꯥꯕ ꯑꯣꯏꯕ ꯇꯥꯔꯒꯗꯤ, ꯑꯁꯤꯒꯤ ꯍꯂꯦꯜꯒꯤ ꯊꯥꯒꯠꯄ ꯏꯁꯩꯁꯦ ꯃꯔꯨꯑꯣꯏꯅ ꯀꯟꯕꯤꯅꯕꯒꯤꯗꯃꯛꯇ ꯂꯥꯎꯖꯕ, ꯀꯟꯕꯤꯅꯕꯒꯤꯗꯃꯛꯇ ꯁꯛꯄ ꯏꯁꯩ ꯑꯃꯅꯤ꯫ ꯑꯩꯍꯥꯛ ꯂꯣꯏꯅꯅ ꯊꯥꯒꯠ ꯏꯁꯩ ꯃꯁꯤꯡ 118ꯗꯨꯗ ꯍꯥꯡꯗꯣꯛꯄꯤ꯫ ꯊꯥꯒꯠ ꯏꯁꯩ 118, ꯑꯗ 25꯫ ꯍꯦ ꯖꯦꯍꯣꯚꯥ, ꯑꯩꯅ ꯍꯥꯏꯖꯔꯤ, ꯀꯟꯕꯤꯌꯨ꯫ ꯍꯣꯁꯥꯅꯥ! ꯍꯦ ꯖꯦꯍꯣꯚꯥ, ꯑꯩꯅ ꯍꯥꯏꯖꯔꯤ, ꯑꯩꯕꯨ ꯆꯥꯎꯈꯠꯍꯟꯕꯤꯌꯨ꯫ ꯖꯦꯍꯣꯚꯥꯒꯤ ꯃꯤꯡꯗ ꯂꯦꯡꯂꯛꯂꯤꯕ ꯃꯍꯥꯛ ꯌꯥꯏꯐꯕꯅꯤ꯫ ꯖꯦꯍꯣꯚꯥꯒꯤ ꯌꯨꯝꯗꯒꯤ ꯑꯩꯈꯣꯏꯅ ꯅꯍꯥꯛꯄꯨ ꯊꯥꯒꯠꯆꯩ꯫ ꯏꯁꯣꯔꯗꯤ ꯖꯦꯍꯣꯚꯥꯅꯤ, ꯃꯍꯥꯛꯅ ꯑꯩꯈꯣꯏꯒꯤ ꯃꯉꯥꯜ ꯄꯤꯕꯤꯔꯦ꯫ ꯂꯥꯠꯅꯄꯨꯡꯒꯤ ꯃꯆꯤꯁꯤꯡꯗ, ꯁꯤ ꯇꯦꯕꯔꯅꯦꯀꯜꯒꯤ ꯄꯤꯛꯆꯔꯗ ꯁꯤ ꯑꯗꯨꯝ ꯎꯕ ꯑꯗꯨꯝ ꯐꯪꯒꯅꯤ꯫ ꯐꯤꯁꯪꯒꯤ ꯄꯤꯛꯆꯔꯗ ꯂꯥꯠꯅꯄꯨꯡꯒꯤ ꯃꯆꯤꯁꯤꯡꯗ ꯆꯥꯛꯍꯥꯡꯕꯒꯤ ꯏꯔꯥꯠꯄꯣꯠ ꯊꯧꯔꯤꯅ ꯀꯤꯁꯤꯜꯂꯨ꯫ ꯅꯍꯥꯛ ꯑꯩꯒꯤ ꯏꯁꯣꯔꯅꯤ ꯑꯃꯁꯨꯡ ꯑꯩꯅ ꯅꯍꯥꯛꯄꯨ ꯊꯥꯒꯠꯆꯒꯅꯤ꯫ ꯅꯍꯥꯛ ꯑꯩꯒꯤ ꯏꯁꯣꯔꯅꯤ, ꯑꯩꯅ ꯅꯍꯥꯛꯄꯨ ꯋꯥꯡꯅ ꯊꯥꯒꯠꯆꯒꯅꯤ꯫ ꯖꯦꯍꯣꯚꯥꯕꯨ ꯊꯥꯒꯠꯆꯧ, ꯃꯔꯝꯗꯤ ꯃꯍꯥꯛ ꯐꯩ, ꯃꯔꯝꯗꯤ ꯃꯍꯥꯛꯀꯤ ꯂꯦꯡꯗ꯭ꯔꯕ ꯅꯨꯡꯁꯤꯕꯗꯤ ꯂꯣꯝꯕ ꯅꯥꯏꯗꯦ꯫ ꯍꯥꯏꯔꯤꯕ ꯏꯁꯩ ꯑꯗꯨ ꯊꯥꯒꯠꯄ ꯏꯁꯩ ꯁꯛꯄ, ꯊꯥꯒꯠꯄ ꯏꯁꯩ ꯂꯦꯡꯕ ꯃꯤ ꯑꯗꯨꯅ ꯍꯂꯦꯜꯒꯤ ꯊꯥꯒꯠꯄ ꯏꯁꯩꯁꯦ ꯂꯦꯡꯕ ꯃꯇꯝꯗ ꯁꯤꯖꯤꯟꯅꯈꯤꯕ ꯑꯗꯨꯅꯤ꯫ ꯖꯦꯔꯨꯁꯂꯦꯝꯗ ꯑꯔꯥꯟ ꯆꯥꯛꯍꯥꯡꯕ, ꯂꯥꯟꯊꯣꯛꯄꯤꯕꯒꯤ ꯆꯥꯛꯍꯥꯡ ꯑꯗꯨ ꯌꯥꯎꯅꯕꯒꯤꯗꯃꯛ ꯂꯥꯛꯄ ꯃꯤꯁꯤꯡꯅꯤ꯫ ꯑꯗꯨꯒ ꯖꯦꯔꯨꯁꯂꯦꯝ ꯇꯦꯝꯄꯜ ꯑꯗꯨ ꯇꯝꯅ ꯏꯁꯣꯔꯕꯨ ꯈꯨꯔꯨꯝ ꯂꯥꯛꯄ ꯃꯤꯁꯤꯡꯅꯤ꯫ ꯑꯗꯨꯒ ꯑꯗꯨꯗꯨꯅ ꯍꯥꯏꯔꯤꯕ ꯈ꯭ꯔꯤꯁꯇ ꯂꯥꯛꯃꯤꯟꯅꯕ ꯃꯇꯝꯗ ꯃꯈꯣꯏꯅ ꯁꯛꯇꯨꯅ ꯂꯥꯎꯔꯛꯂꯤꯕ ꯏꯁꯩꯗꯣ ꯑꯁꯤꯃꯛꯅꯤ, "ꯍꯣꯁꯥꯅꯥ, ꯀꯟꯕꯤꯌꯨ꯫ ꯄ꯭ꯔꯥꯔꯊꯅꯥꯅꯦ ꯑꯗꯨꯒ ꯊꯥꯒꯠꯄ ꯑꯃꯅꯦ꯫ It's both prayer and praise. ꯑꯗꯨꯒ ꯃꯇꯝꯗꯨꯗ ꯂꯩꯔꯝꯂꯤꯕ ꯑꯔꯤꯕ ꯋꯥꯌꯦꯜꯅꯕꯒꯤ ꯊꯥꯖꯕꯁꯤꯡ ꯑꯗꯨꯅ ꯀꯧꯔꯤꯕꯁꯤ ꯀꯩꯅꯣ ꯍꯥꯏꯅ ꯍꯥꯏꯕ ꯑꯣꯏꯕ ꯇꯥꯔꯒꯗꯤ, ꯃꯔꯨ ꯑꯣꯏꯅ ꯃꯈꯣꯏꯒꯤ ꯃꯤꯅꯥꯏ ꯅꯥꯏꯊꯥꯡꯗꯒꯤ, ꯃꯈꯣꯏꯒꯤ ꯑꯋꯥ ꯑꯅꯪꯁꯤꯡꯗꯒꯤ, ꯑꯗꯨꯒ ꯃꯈꯣꯏꯒꯤ ꯍꯛꯆꯥꯡ ꯑꯣꯏꯕ ꯂꯥꯏꯔ ꯑꯅꯪ ꯈꯨꯗꯤꯡꯃꯛꯁꯤꯡꯗꯒꯤ꯫ ꯃꯔꯝꯗꯤ ꯀꯩꯅꯣ? ꯃꯈꯣꯏꯒꯤ ꯑꯥꯁꯥꯗꯣ ꯀꯩꯅꯣ? ꯏꯁꯣꯔꯅ ꯑꯩꯈꯣꯏꯗ ꯋꯥꯁꯛꯄꯤꯕ ꯃꯁꯤꯍꯥꯗꯣ ꯂꯥꯛꯀꯅꯤ, ꯃꯍꯥꯛꯅ ꯑꯩꯈꯣꯏꯕꯨ ꯑꯩꯈꯣꯏꯒꯤ ꯃꯤꯅꯥꯏ ꯅꯥꯏꯊꯥꯡꯗꯒꯤ ꯀꯟꯕꯤꯒꯅꯤ꯫ ꯑꯗꯨꯅ ꯀꯩꯅꯣ? ꯃꯈꯣꯏꯒꯤ ꯈꯣꯜꯂꯥꯎꯗꯤ "ꯍꯣꯁꯥꯅꯥ, ꯀꯟꯕꯤꯌꯨ" ꯅꯤꯖꯔꯤ꯫ ꯚꯔꯁ 10ꯗ, "ꯏꯕꯨꯡꯉꯣꯒꯤ ꯃꯤꯡꯗ", ꯃꯤꯅꯤꯡ ꯖꯦꯍꯣꯚꯥꯒꯤ ꯃꯤꯡꯗ, ꯔꯥꯏꯠ? "ꯖꯦꯍꯣꯚꯥꯒꯤ ꯃꯤꯡꯗ ꯂꯥꯛꯂꯤꯕ ꯑꯩꯈꯣꯏꯒꯤ ꯏꯄꯥ ꯗꯦꯕꯤꯗꯀꯤ ꯅꯤꯡꯊꯧ ꯂꯩꯕꯥꯛ ꯑꯗꯨ ꯌꯥꯏꯐꯕꯅꯤ"꯫ ꯅꯤꯡꯊꯧ ꯂꯩꯕꯥꯛꯀꯤ ꯃꯇꯥꯡꯗ ꯖꯤꯎ ꯃꯆꯥꯁꯤꯡꯗ ꯑꯅꯧꯕ ꯑꯃ ꯅꯠꯇꯦ꯫ ꯑꯁꯤ ꯃꯈꯣꯏꯅ ꯉꯥꯏꯕ ꯑꯃꯅꯤ꯫ The kingdom of David is something they have been waiting for. ꯃꯈꯣꯏꯒꯤ ꯃꯤꯠꯅ ꯎꯕ ꯌꯥꯕ, ꯃꯈꯣꯏꯒꯤ ꯈꯨꯠꯅ ꯁꯣꯛꯄ ꯌꯥꯕ, ꯑꯃꯁꯨꯡ ꯃꯈꯣꯏꯅ ꯌꯦꯡꯈꯠꯄ ꯌꯥꯕ ꯅꯤꯡꯊꯧ ꯑꯃꯁꯨꯡ ꯅꯤꯡꯊꯧ ꯂꯩꯕꯥꯛ꯫ ꯑꯗꯨꯅ ꯃꯣꯏꯅ ꯍꯥꯏ, "ꯏꯄꯥ ꯗꯦꯕꯤꯗꯀꯤ ꯅꯤꯡꯊꯧ ꯂꯩꯕꯥꯛ ꯑꯗꯨ ꯌꯥꯏꯐꯕꯅꯤ, ꯈ꯭ꯋꯥꯏꯗꯒꯤ ꯋꯥꯡꯕꯗ ꯍꯣꯁꯥꯅꯥ"꯫ ꯀꯔꯝꯍꯥꯏꯅ ꯂꯥꯎꯔꯝꯒꯅꯤ ꯃꯣꯏ? ꯈꯅꯥꯎ ꯇꯦꯡꯕ ꯃꯈꯩ, ꯊꯕꯣꯝꯕꯤꯗ ꯌꯥꯎꯔꯤꯕ ꯅꯨꯡꯁꯤꯠ ꯈꯨꯗꯤꯡꯃꯛꯁꯤꯡꯗꯣ ꯐꯨꯗꯣꯛꯄ ꯃꯈꯩ꯫ ꯀꯔꯤꯒ ꯏꯔꯣꯏꯅꯅ? ꯐꯤ ꯊꯥꯅ ꯊꯥꯅ, ꯎꯁꯥ ꯀꯛꯅ ꯀꯛꯅ, ꯎꯁꯥ ꯊꯥꯅ ꯊꯥꯅ꯫ ꯀꯗꯥꯏ ꯐꯥꯎꯕ? ꯖꯦꯔꯨꯁꯂꯦꯝ ꯐꯥꯎꯕ꯫ ꯌꯥꯝꯗ꯭ꯔꯕꯗ ꯃꯥꯏꯜ 2ꯃꯨꯛꯀꯤ ꯂꯝꯕꯤꯅꯤ꯫ ꯍꯥꯏꯔꯤꯕ ꯃꯥꯏꯜ 2 ꯆꯣꯛꯊꯕ ꯑꯃꯠꯇ ꯂꯩꯇꯅ, ꯆꯣꯛꯊꯕ ꯑꯃꯠꯇ ꯅꯥꯏꯗꯅ ꯍꯥꯏꯔꯤꯕ ꯃꯤꯁꯤꯡꯁꯤꯅ ꯂꯥꯎꯏ꯫ ꯑꯁꯤꯒꯤ ꯑꯃꯒ ꯑꯃꯒ ꯂꯥꯎꯊꯣꯛ ꯂꯥꯎꯁꯤꯟ ꯇꯧꯔꯒ ꯑꯗꯨꯝ ꯂꯩꯕꯁꯤꯗ, ꯍꯥꯏꯔꯤꯕ ꯖꯦꯔꯨꯁꯂꯦꯝꯗ ꯆꯈꯥꯡ ꯌꯥꯎꯕ ꯂꯥꯛꯂꯤꯕ ꯃꯤꯁꯤꯡꯁꯤ ꯋꯥꯈꯜꯁꯤꯗ ꯂꯩꯔꯝꯒꯗꯕ ꯇꯦꯛꯁꯁꯤꯡꯁꯦ ꯀꯔꯤ ꯀꯔꯤ ꯑꯣꯏꯔꯝꯕ ꯌꯥꯏ? ꯖꯁꯥꯌꯥ ꯄꯗꯝ 9ꯒꯤ ꯄꯗꯝ 9 ꯀꯔꯤ ꯋꯥꯁꯛꯈ꯭ꯔꯦ ꯑꯗꯨꯗ? ꯏꯁꯣꯔꯅ ꯅꯤꯡꯊꯧ ꯃꯆꯥ ꯑꯃ, ꯄ꯭ꯔꯤꯟꯁ ꯑꯣꯐ ꯄꯤꯁ, ꯂꯥꯛꯀꯅꯤ꯫ ꯖꯦꯔꯦꯃꯥꯌꯥ ꯄꯗꯝ 33 ꯄꯗꯝ 15ꯗꯒꯤꯅ 17, ꯏꯖꯦꯀꯤꯌꯦꯜ 34:23ꯗꯒꯤꯅ 24, ꯏꯖꯦꯀꯤꯌꯦꯜ 37 ꯄꯗꯝ 24ꯗꯒꯤꯅ 25꯫ ꯍꯥꯏꯔꯤꯕ ꯈꯨꯗꯤꯡꯃꯛ, ꯅꯥꯎ, ꯁꯤ ꯑꯩ ꯂꯣꯏꯅꯃꯛ ꯄꯥꯗꯕ ꯑꯣꯏꯕ ꯇꯥꯔꯒꯁꯨ, ꯖꯔꯃꯥꯌꯥ 33ꯗ ꯈꯛꯇꯪ ꯑꯩꯍꯥꯛ ꯄꯥꯒꯦ꯫ ꯖꯔꯃꯥꯌꯥ 33, 15ꯗꯒꯤꯅ 17꯫ ꯑꯇꯩꯁꯤꯡꯁꯤꯗ ꯆꯥꯟꯕꯤꯗꯨꯅ ꯏꯁꯥ ꯏꯁꯥ ꯌꯨꯝꯗ ꯆꯠꯄ ꯃꯇꯝꯗ ꯅꯈꯣꯏꯅ ꯑꯗꯨꯝ ꯄꯥꯕꯤꯕ ꯑꯣꯏꯕ ꯇꯥꯔꯒꯗꯤ ꯍꯦꯟꯅ ꯚꯥꯞ ꯇꯥꯕ ꯑꯣꯏꯒꯅꯤ ꯍꯥꯏꯅ ꯊꯥꯖꯩ꯫ ꯖꯔꯃꯥꯌꯥ 33, 15ꯗꯒꯤꯅ 17꯫ ꯅꯨꯃꯤꯠꯁꯤꯡ ꯑꯗꯨꯗ ꯑꯃꯁꯨꯡ ꯃꯇꯝ ꯑꯗꯨꯗ ꯑꯩꯅ ꯗꯦꯕꯤꯗꯀꯤ ꯃꯐꯝꯗ ꯆꯣꯡꯈꯠꯍꯟꯒꯅꯤ ꯙꯔꯃ ꯆꯦꯟꯕꯒꯤ ꯎꯁꯥ ꯑꯃ꯫ ꯃꯍꯥꯛꯅ ꯃꯥꯂꯦꯝꯗ ꯑꯆꯨꯝꯕ ꯋꯥꯌꯦꯜ ꯑꯃꯁꯨꯡ ꯙꯔꯃ ꯆꯦꯟꯕ ꯊꯕꯛ ꯇꯧꯒꯅꯤ꯫ ꯅꯨꯃꯤꯠꯁꯤꯡ ꯑꯗꯨꯗ ꯖꯤꯍꯨꯗꯥꯕꯨ ꯀꯟꯕꯤꯒꯅꯤ, ꯖꯦꯔꯨꯁꯥꯂꯦꯝꯅ ꯑꯁꯣꯏ ꯑꯉꯥꯝ ꯂꯩꯇꯅ ꯂꯩꯒꯅꯤ꯫ ꯃꯍꯥꯛꯄꯨ ꯀꯧꯅꯒꯗꯕ ꯃꯤꯡ ꯑꯗꯨꯗꯤ ꯑꯁꯤꯅꯤ, ꯑꯩꯈꯣꯏꯒꯤ ꯙꯔꯃ ꯆꯦꯟꯕꯒꯤ ꯃꯄꯨ ꯖꯦꯍꯣꯚꯥ꯫ ꯖꯦꯍꯣꯚꯥꯅ ꯑꯁꯨꯝꯅ ꯍꯥꯏ, ꯏꯁꯔꯥꯌꯦꯜꯒꯤ ꯏꯃꯨꯡꯒꯤ ꯐꯝꯕꯥꯜꯗ ꯐꯝꯅꯕ ꯃꯤ ꯑꯃꯠꯇ ꯗꯦꯕꯤꯗꯀꯤꯗꯃꯛ ꯋꯥꯠꯄꯈꯛ ꯂꯩꯔꯣꯏ꯫ ꯑꯁꯤꯒꯨꯝꯕ ꯃꯁꯤꯍꯥꯒ ꯃꯔꯤ ꯂꯩꯅꯕ, ꯋꯥꯁꯛꯀ ꯃꯔꯤ ꯂꯩꯅꯕ ꯑꯣꯜ ꯇꯦꯁꯇꯃꯦꯟꯠꯀꯤ ꯋꯥꯍꯩ ꯈꯨꯗꯤꯡꯃꯛꯁꯤꯡꯁꯦ ꯍꯥꯏꯔꯤꯕ ꯃꯈꯣꯏꯒꯤ ꯋꯥꯈꯜ ꯂꯣꯏꯅꯃꯛ ꯂꯩꯔꯝꯃꯦ꯫ ꯍꯥꯏꯔꯤꯕ ꯍꯤꯔꯝ ꯈꯨꯗꯤꯡꯃꯛꯁꯤꯡ ꯑꯗꯨꯅ ꯃꯈꯣꯏꯒꯤ ꯂꯩꯖꯕ ꯈꯣꯟꯖꯦꯜ ꯐꯨꯗꯣꯛꯂꯒ, ꯃꯈꯣꯏꯒꯤ ꯊꯕꯣꯝꯕꯤꯗ ꯌꯥꯎꯕ ꯅꯨꯡꯁꯤꯠ ꯂꯣꯏꯅꯃꯛ ꯍꯣꯟꯗꯣꯛꯂꯒ, ꯑꯗꯨꯒ ꯃꯈꯣꯏꯒꯤ ꯄꯥꯡꯒꯜ ꯂꯣꯏꯅꯃꯛ ꯀꯠꯊꯣꯛꯂꯒ, ꯐꯤꯖꯣꯜꯗꯒꯤ ꯍꯧꯔꯒ ꯎꯅꯥ ꯋꯥꯅꯥ ꯂꯣꯏꯅꯃꯛ ꯄꯨꯔꯀꯥꯟꯗ ꯂꯥꯎꯔꯤꯁꯦ ꯀꯩꯅꯣ? ꯍꯣꯁꯥꯅꯥ! ꯏꯕꯨꯡꯉꯣꯒꯤ ꯃꯤꯡꯗ ꯂꯥꯛꯂꯤꯕ ꯑꯩꯈꯣꯏꯒꯤ ꯏꯄꯥ ꯗꯦꯕꯤꯗꯀꯤ ꯅꯤꯡꯊꯧ ꯂꯩꯕꯥꯛ ꯑꯗꯨ ꯌꯥꯏꯐꯕꯅꯤ꯫ ꯈꯧꯔꯥꯡꯕ ꯑꯃꯒ ꯂꯣꯏꯅꯅ, ꯄꯥꯡꯒꯜ ꯈꯨꯗꯤꯡꯃꯛꯀ ꯂꯣꯏꯅꯅ ꯃꯈꯣꯏ ꯂꯣꯏꯅꯃꯛ ꯂꯥꯎꯏ꯫ ꯑꯗꯨꯕꯨ ꯍꯥꯏꯔꯤꯕ ꯃꯤꯑꯣꯏ ꯑꯌꯥꯝꯕ ꯈꯨꯗꯤꯡꯃꯛꯁꯤꯡꯁꯦ, ꯏꯚꯟ ꯁꯦꯕꯣꯛꯁꯤꯡ ꯐꯥꯎꯕꯗ ꯀꯟꯐ꯭ꯌꯨꯁ ꯉꯥꯛꯇꯅꯤ꯫ They are all confused. They are all ignorant. ꯃꯈꯣꯏꯒꯤ, ꯀꯔꯤ ꯍꯥꯏꯒꯅꯤ, ꯍꯔꯥꯎꯕ, ꯑꯁꯦꯡꯕ ꯍꯔꯥꯎꯕꯅꯤ, ꯇꯧꯁꯤꯟꯅꯕ ꯑꯃꯠꯇ ꯅꯠꯇꯦ꯫ ꯃꯈꯣꯏꯅ ꯄꯥꯈ꯭ꯔꯤꯕ ꯇꯦꯛꯁ ꯑꯗꯨ ꯈꯜꯂꯒ, ꯑꯁꯤ ꯖꯤꯁꯨ ꯈ꯭ꯔꯤꯁꯇ ꯁꯣꯏꯗꯅ ꯑꯩꯈꯣꯏꯒ ꯂꯣꯏꯅꯅ ꯆꯪꯃꯤꯟꯅꯔꯀꯥꯟꯗ ꯃꯥ ꯁꯣꯏꯗꯅ ꯄꯥꯜꯂꯅꯤ, ꯃꯥ ꯅꯤꯡꯊꯧꯅꯦꯅ꯫ ꯑꯗꯨ ꯅꯤꯡꯊꯧ ꯑꯣꯏꯅ ꯌꯦꯡꯕꯗ ꯃꯃꯥꯡ ꯃꯤꯑꯣꯏꯕꯒꯤ ꯑꯣꯏꯕ ꯂꯣꯟꯗꯥꯗ ꯌꯦꯡꯉꯛꯄ ꯑꯣꯏꯕ ꯇꯥꯔꯗꯤ ꯑꯁꯣꯏꯕ ꯀꯔꯤꯁꯨ ꯂꯩꯇꯦ꯫ ꯃꯈꯣꯏꯅ ꯇꯧꯖꯔꯤꯕ ꯊꯕꯛ ꯈꯨꯗꯤꯡꯃꯛꯁꯤꯅ ꯑꯔꯦꯝꯕꯗ ꯇꯥꯕ ꯑꯃꯠꯇ ꯂꯩꯇꯦ꯫ ꯑꯗꯨꯕꯨ ꯍꯥꯏꯔꯤꯕ ꯃꯤꯁꯤꯡꯁꯦ ꯂꯥꯟꯅ ꯂꯥꯎꯕ ꯃꯤꯁꯤꯡꯅꯤ, ꯂꯥꯟꯅ ꯍꯣꯖꯥꯅꯥ ꯂꯥꯎꯕ ꯃꯤꯁꯤꯡꯅꯤ, ꯃꯁꯤꯍꯥ ꯑꯗꯨꯕꯨ ꯑꯔꯥꯟꯕ ꯃꯑꯣꯡꯗꯒꯤ ꯌꯦꯡꯕ ꯃꯤꯁꯤꯡ ꯑꯃꯅꯤ꯫ ꯀꯔꯤꯒꯤꯗꯃꯛꯇꯅꯣ ꯑꯩꯅ ꯁꯤ ꯍꯥꯏꯔꯤꯁꯦ? Why am I saying that all of them sings enthusiastically and expectantly, yet wrongly? Why would I say this? ꯀꯔꯤꯒꯤꯗꯃꯛ ꯑꯩ ꯁꯨꯃꯥꯏꯅ ꯍꯥꯏꯒꯗꯣꯏꯁꯦ? ꯃꯣꯏ ꯁꯛꯏꯕ, ꯂꯥꯎꯔꯤꯕ ꯈꯨꯗꯤꯡꯃꯛꯁꯤꯡꯗꯣ ꯍꯔꯥꯎꯕꯒ ꯂꯣꯏꯅꯅ ꯍꯦꯛꯇ ꯄꯥꯡꯒꯜ ꯑꯔꯦꯝꯕ ꯂꯣꯏꯅꯃꯛ ꯐꯨꯗꯣꯛꯑꯒ, ꯑꯗꯨꯒ ꯅꯤꯡꯊꯧ ꯂꯩꯕꯥꯛ ꯑꯗꯣ ꯉꯥꯏꯕꯒ ꯂꯣꯏꯅꯅ ꯍꯦꯛꯇ ꯄꯥꯡꯒꯜ ꯑꯃꯒ ꯂꯣꯏꯅꯅ ꯂꯥꯎꯕ ꯑꯣꯏꯕ ꯇꯥꯔꯒꯁꯨ, ꯑꯔꯥꯟꯕ ꯃꯔꯝꯒꯤꯗꯃꯛꯇ ꯃꯣꯏꯅ ꯁꯛꯏꯗꯣ꯫ ꯑꯔꯥꯟꯕ ꯃꯔꯝꯒꯤꯗꯃꯛꯇ ꯃꯣꯏꯅ ꯂꯥꯎꯏ꯫ ꯀꯔꯤꯒꯤꯗꯃꯛꯇ ꯑꯩꯅ ꯁꯤ ꯍꯥꯏꯔꯤꯁꯦ? ꯍꯤꯔꯝ ꯈꯔ ꯍꯥꯏꯔꯤꯕꯁꯤ ꯑꯩꯈꯣꯏꯅ ꯃꯥꯔꯛ 1ꯗꯒꯤ ꯄꯥꯔꯛꯄ ꯃꯇꯝꯗ ꯑꯗꯨꯝ ꯎꯔꯛꯈ꯭ꯔꯕ ꯍꯤꯔꯝꯁꯤꯡ ꯉꯥꯛꯇꯅꯤ꯫ ꯏꯍꯥꯟ ꯍꯥꯟꯕꯗꯗꯤ ꯍꯥꯏꯔꯤꯕ ꯃꯤꯁꯤꯡꯁꯦ ꯃꯥꯒꯤ ꯖꯤꯁꯨ ꯈ꯭ꯔꯤꯁꯇꯒꯤ ꯁꯦꯕꯣꯛꯁꯤꯡꯗꯒꯤ ꯍꯧꯔꯒ ꯖꯤꯁꯨ ꯈ꯭ꯔꯤꯁꯇ ꯑꯁꯤ ꯀꯔꯝꯕ ꯃꯁꯤꯍꯥꯅꯣ ꯍꯥꯏꯅ ꯍꯥꯏꯕꯁꯦ ꯚꯥꯞ ꯆꯨꯝꯅ ꯇꯥꯗꯕ ꯃꯤꯁꯤꯡꯅꯤ꯫ ꯃꯈꯣꯏꯒꯤ ꯋꯥꯈꯜꯗꯗꯤ ꯀꯩꯅꯣ ꯍꯥꯏꯔꯤꯕ ꯃꯁꯤꯍꯥꯗꯨ ꯂꯥꯛꯑꯕ ꯃꯇꯨꯡꯗ ꯀꯔꯤ ꯇꯧꯒꯅꯤ? ꯑꯩ ꯈꯔ ꯑꯗꯨꯝ ꯍꯥꯏꯒꯦ, ꯑꯗꯨꯒ ꯆꯥꯎꯔꯥꯛꯄ ꯑꯃ ꯑꯗꯨꯝ ꯑꯩ ꯑꯗꯨꯝ ꯚꯥꯞ ꯇꯥꯅꯕ ꯑꯃꯨꯛ ꯍꯥꯏꯔꯒꯦ꯫ ꯏꯍꯥꯟ ꯍꯥꯟꯕꯗꯗꯤ ꯖꯤꯁꯨ ꯈ꯭ꯔꯤꯁꯇꯅ ꯃꯁꯤꯍꯥ ꯑꯣꯏꯒꯗꯕ ꯃꯑꯣꯡ ꯑꯗꯨ ꯂꯥꯟꯅ ꯚꯥꯞ ꯇꯥꯕ ꯃꯤꯁꯤꯡ꯫ ꯑꯗꯨꯒ ꯃꯈꯣꯏꯅ ꯈꯧꯔꯥꯡꯅ ꯉꯥꯏꯔꯤꯕ ꯅꯤꯡꯊꯧ ꯂꯩꯕꯥꯛ, ꯗꯦꯕꯤꯠꯀꯤ ꯅꯤꯡꯊꯧ ꯂꯩꯕꯥꯛ ꯑꯗꯨ ꯃꯈꯣꯏꯅ ꯉꯥꯏꯕꯅ ꯀꯔꯤ? ꯎꯕ ꯌꯥꯕ, ꯊꯦꯡꯕ ꯌꯥꯕ, ꯑꯗꯨꯒ ꯔꯣꯝꯗꯨꯗ, ꯖꯦꯔꯨꯁꯂꯦꯝ ꯁꯍꯔꯗꯨꯗ ꯄꯥꯟꯕ ꯑꯗꯨꯒꯤ ꯅꯤꯡꯊꯧ ꯂꯩꯕꯥꯛ ꯑꯗꯨ, ꯍꯛꯆꯥꯡꯒꯤ ꯑꯣꯏꯕ, ꯇꯥꯏꯕꯪ ꯄꯥꯟꯕꯒꯤ ꯑꯣꯏꯕ ꯗꯦꯕꯤꯠꯀꯤ ꯅꯤꯡꯊꯧ ꯂꯩꯕꯥꯛꯅꯤ ꯃꯈꯣꯏꯅ ꯌꯦꯡꯕꯗꯣ, ꯁ꯭ꯋꯔꯒꯒꯤ ꯅꯠꯇꯦ꯫ ꯑꯗꯨꯒ ꯃꯈꯣꯏꯅ ꯃꯈꯣꯏꯕꯨ ꯀꯟꯕꯤꯅꯕ ꯑꯃꯁꯨꯡ ꯍꯟꯗꯣꯛꯄꯤꯅꯕꯒꯤꯗꯃꯛꯇ ꯂꯥꯎꯔꯤꯕ ꯃꯔꯥꯎ ꯑꯁꯦ ꯔꯣꯝꯒꯤ ꯂꯩꯉꯥꯛ ꯁꯥꯁꯟ ꯑꯗꯨꯗꯒꯤ ꯍꯟꯗꯣꯛꯄꯤꯅꯕꯒꯤꯗꯃꯛꯇ, ꯃꯔꯨꯑꯣꯏꯅ ꯃꯈꯣꯏꯒꯤ ꯄꯥꯞ ꯑꯃꯁꯨꯡ ꯂꯣꯝꯕ ꯅꯥꯏꯗꯅ ꯁꯤꯕ ꯑꯗꯨꯗꯒꯤ ꯀꯟꯕꯤꯅꯕꯒꯤꯗꯃꯛꯇ ꯅꯠꯇꯦ꯫ ꯑꯗꯨ ꯅꯤꯡꯊꯧ ꯂꯩꯕꯥꯛ ꯑꯗꯨ ꯐꯥꯎꯕꯁꯨ ꯃꯈꯣꯏ ꯚꯥꯞ ꯇꯥꯗꯦ꯫ ꯏꯚꯟ ꯖꯤꯁꯨ ꯈ꯭ꯔꯤꯁꯇꯒꯤ ꯁꯦꯕꯣꯛꯁꯤꯡ ꯐꯥꯎ ꯚꯥꯞ ꯇꯥꯗꯦ, ꯖꯤꯁꯨ ꯈ꯭ꯔꯤꯁꯇ ꯆꯠꯂꯝꯗꯥꯏꯗꯨ ꯃꯇꯝ ꯑꯗꯨ ꯐꯥꯎ꯫ "ꯄ꯭ꯔꯚꯨ, ꯀꯔꯝ ꯀꯥꯟꯗꯅꯣ ꯅꯍꯥꯛꯅ ꯏꯖꯔꯦꯜꯁꯤꯡꯗ ꯃꯍꯥꯛꯀꯤ ꯅꯤꯡꯊꯧ ꯂꯩꯕꯥꯛ ꯍꯟꯖꯤꯟꯕꯤꯒꯗꯧꯔꯤꯗꯤ?" ꯑꯗꯨ ꯃꯣꯏꯒꯤ ꯋꯥꯍꯪꯅꯤ, ꯔꯥꯏꯠ? ꯑꯗꯨꯒ ꯃꯔꯤꯁꯨꯕꯗ ꯃꯈꯣꯏꯅ ꯚꯥꯞ ꯇꯥꯗꯕꯁꯦ ꯀꯔꯤ ꯚꯥꯞ ꯇꯥꯗꯕꯅꯣ ꯍꯥꯏꯅ ꯍꯥꯏꯕ ꯇꯥꯔꯒꯗꯤ, ꯍꯥꯏꯔꯤꯕ ꯃꯁꯤꯍꯥꯁꯦ ꯃꯍꯥꯛꯀꯤ ꯃꯥꯏ ꯄꯥꯛꯄꯁꯦ ꯍꯛꯆꯥꯡ ꯑꯣꯏꯅ ꯖꯦꯔꯨꯁꯂꯦꯝ ꯆꯪꯉꯀꯥꯟꯗ ꯔꯣꯝꯒꯤ ꯁꯔꯀꯥꯔ ꯅꯝꯊꯔꯒ ꯅꯤꯡꯊꯧ ꯑꯣꯏꯅ ꯄꯥꯟꯕꯗꯨꯒꯤ ꯃꯄꯥꯟ ꯅꯠꯇꯦ꯫ ꯑꯗꯨ ꯃꯍꯥꯛꯀꯤ ꯃꯥꯏ ꯄꯥꯛꯄꯁꯦ ꯀ꯭ꯔꯣꯁꯇ ꯁꯤꯕꯒꯤ ꯃꯄꯥꯟꯅ ꯑꯣꯏꯒꯅꯤ꯫ ꯑꯗꯨꯒ ꯃꯥꯅ ꯅꯤꯡꯊꯧ ꯑꯣꯏꯅ ꯄꯥꯟꯒꯗꯧꯔꯤꯕꯁꯦ ꯀ꯭ꯔꯣꯁꯀꯤ ꯂꯝꯕꯤ ꯑꯗꯨꯒꯤ ꯃꯄꯥꯟꯅ, ꯑꯗꯨꯒ ꯀ꯭ꯔꯣꯁꯇꯨꯒꯤ ꯃꯄꯥꯟꯅ ꯃꯍꯥꯛ ꯅꯤꯡꯊꯧ ꯑꯣꯏꯅ ꯃꯍꯥꯛꯀꯤ ꯃꯤꯁꯤꯡꯒꯤ ꯃꯊꯛꯇ ꯄꯥꯟꯒꯗꯧꯕꯅꯤ ꯍꯥꯏꯅ ꯍꯥꯏꯕꯁꯦ ꯃꯐꯝ ꯑꯁꯤꯗ ꯍꯣꯁꯥꯅꯥ ꯂꯥꯎꯔꯤꯕ ꯃꯤ ꯈꯨꯗꯤꯡꯃꯛꯅ ꯚꯥꯞ ꯇꯥꯗꯕ ꯑꯃꯅꯤ꯫ ꯍꯛꯆꯥꯡꯒꯤꯗ ꯌꯦꯡꯕ, ꯊꯋꯥꯏꯔꯣꯝꯒꯤꯗꯤ ꯌꯦꯡꯗꯕ ꯃꯤꯁꯤꯡ꯫ ꯍꯥꯏꯔꯤꯕ ꯅꯨꯃꯤꯠ ꯑꯁꯤ ꯑꯉꯛꯄꯅ ꯊꯟꯕ ꯅꯨꯃꯤꯠ ꯑꯃꯅꯤ꯫ ꯍꯥꯏꯔꯤꯕ ꯅꯨꯃꯤꯠ ꯑꯁꯤ ꯏꯖꯔꯦꯜ ꯃꯆꯥꯁꯤꯡ, ꯖꯤꯎ ꯃꯆꯥꯁꯤꯡ ꯑꯃ ꯌꯥꯝꯅ ꯍꯔꯥꯎꯕ ꯅꯨꯃꯤꯠ ꯑꯃꯅꯤ꯫ ꯃꯔꯝꯗꯤ ꯃꯈꯣꯏꯒꯤ ꯋꯥꯈꯜꯗꯤ ꯀꯩꯅꯣ? ꯑꯩꯈꯣꯏꯅ ꯃꯇꯝ ꯁꯥꯡꯅꯗꯒꯤ, ꯆꯍꯤ ꯈꯨꯗꯤꯡꯒꯤ ꯑꯩꯈꯣꯏꯅ ꯑꯔꯥꯟ ꯆꯈꯥꯡ ꯈꯨꯗꯤꯡꯒꯤ, ꯍꯟꯗꯣꯛꯄꯤꯕꯒꯤ ꯆꯈꯥꯡ ꯈꯨꯗꯤꯡꯒꯤ ꯑꯩꯈꯣꯏꯅ ꯁꯛꯂꯤꯕ ꯍꯜꯂꯦꯜꯒꯤ ꯏꯁꯩ ꯑꯁꯦ ꯉꯁꯤꯒꯤ ꯅꯨꯃꯤꯠꯇ ꯑꯩꯈꯣꯏ ꯐꯪꯒꯗꯧꯔꯦ꯫ ꯍꯟꯗꯛꯀꯤ ꯃꯇꯥꯡꯁꯤꯗꯗꯤ ꯑꯩꯈꯣꯏꯒꯤ ꯁꯣꯔꯣꯟꯁꯤꯗꯗꯤ ꯐꯪꯒꯅꯤ꯫ ꯋꯥꯈꯜ ꯈꯜꯂꯒ ꯍꯥꯏꯐꯦꯠꯇꯪ ꯌꯦꯡꯁꯦ, ꯄꯤꯇꯔ, ꯖꯥꯀꯣꯕ ꯑꯃꯁꯨꯡ ꯖꯣꯟ, ꯃꯥꯒꯤ ꯁꯦꯕꯣꯛ ꯑꯇꯩ, ꯃꯣꯏ 12 ꯈꯛꯇꯅ ꯍꯧꯗꯣꯛꯈꯤꯕꯅꯦ, ꯑꯗꯨꯕꯨ ꯂꯝꯕꯤꯗ ꯆꯠꯄ ꯃꯌꯥꯝꯅ ꯂꯣꯏꯅꯃꯛ ꯅꯤꯡꯊꯧ ꯑꯃꯗ ꯇꯧꯒꯗꯕ ꯊꯕꯛ ꯂꯣꯏꯅꯃꯛ ꯇꯧꯈꯠꯂꯛꯄꯗꯨ ꯎꯕ ꯃꯇꯝꯗ ꯀꯔꯤ ꯀꯔꯤ ꯋꯥꯈꯜ ꯈꯜꯂꯝꯅꯤ? "ꯁꯣꯏꯗ꯭ꯔꯦ, ꯑꯩꯗꯤ ꯁꯦꯅꯥꯄꯇꯤ, ꯁꯣꯏꯗ꯭ꯔꯦ, ꯑꯩꯗꯤ ꯗꯔꯕꯥꯔꯗꯨꯗ ꯐꯝꯕ"꯫ ꯍꯟꯖꯤꯟ ꯍꯟꯖꯤꯟ ꯇꯝꯕꯤꯈ꯭ꯔꯕꯅꯦ ꯁꯤꯁꯦ꯫ ꯑꯗꯨ ꯐꯥꯎꯕꯗꯅꯦ ꯍꯪꯗꯣꯏꯁꯦ, "ꯄ꯭ꯔꯚꯨ, ꯀꯔꯝ ꯀꯥꯟꯗ ꯅꯤꯡꯊꯧ ꯂꯩꯕꯥꯛ ꯑꯩꯈꯣꯏꯗ ꯄꯤꯕꯤꯗꯣꯏꯁꯦ?" ꯔꯥꯏꯠ? ꯍꯤꯡꯂ ꯃꯇꯨꯡꯗ ꯐꯥꯎꯕ ꯀꯔꯤ ꯀꯔꯤ ꯋꯥꯈꯜꯗ ꯃꯣꯏ ꯆꯠꯂꯝꯒꯅꯤ? ꯖꯨꯗꯥꯁ ꯀꯔꯤꯌꯣꯠꯀꯤ ꯋꯥꯈꯜꯗ ꯀꯔꯤ ꯋꯥꯈꯜ ꯈꯜꯂꯝꯒꯅꯤ? ꯀꯔꯝꯕ ꯅꯨꯄꯥꯅꯤ? ꯁꯦꯜ ꯊꯨꯝ ꯉꯥꯎꯕ ꯅꯨꯄꯥꯅꯤ꯫ ꯌꯦꯁ, ꯅꯤꯡꯊꯧ ꯑꯣꯏꯕ ꯇꯥꯔꯒꯗꯤ ꯅꯤꯡꯊꯧꯒꯤ ꯄꯨꯀꯩ ꯑꯩꯅ ꯄꯥꯏꯕ꯫ ꯍꯤꯔꯝ ꯑꯃ ꯅꯠꯇ꯭ꯔꯒ ꯑꯃꯗ ꯖꯤꯁꯨ ꯈ꯭ꯔꯤꯁꯇꯅ "ꯑꯩ ꯁꯤꯒꯅꯤ ꯑꯃꯁꯨꯡ ꯍꯨꯝꯅꯤ ꯁꯨꯕꯗ ꯍꯤꯡꯉꯛꯀꯅꯤ" ꯍꯥꯏꯅ ꯑꯍꯨꯝꯂꯛ ꯍꯟꯖꯤꯟ ꯍꯟꯖꯤꯟ ꯇꯝꯕꯤꯈꯤꯕ ꯑꯣꯏꯕ ꯇꯥꯔꯒꯁꯨ, ꯍꯧꯖꯤꯛ ꯉꯥꯏꯍꯥꯛꯇꯪꯒꯤ ꯃꯌꯥꯝꯒꯤ ꯃꯊꯨꯝ ꯃꯔꯥꯡ ꯍꯧꯕ ꯃꯌꯥꯝꯗꯣ, "ꯑꯣ, ꯁꯣꯏꯗ꯭ꯔꯦꯗꯅ ꯑꯩꯗꯤ" ꯌꯦꯡꯅꯔꯝꯒꯅꯤ, ꯅꯥꯛ ꯌꯦꯠꯇ ꯂꯦꯡꯖꯨꯝ ꯂꯦꯡꯖꯨꯝꯗ ꯀꯅꯥꯅꯣ ꯂꯩꯔꯤꯁꯦ? "ꯑꯣ, ꯉꯥꯏꯈꯣ, ꯉꯥꯏꯈꯣ, ꯑꯩ ꯈꯔ ꯅꯣꯛꯅꯖꯒꯦ, ꯅꯪ ꯈꯔ ꯉꯥꯏꯈꯣ, ꯉꯥꯏꯈꯣ ꯄꯤꯇꯔ, ꯉꯥꯏꯈꯣ, ꯕꯥꯔꯊꯣꯂꯣꯃ꯭ꯌꯨ ꯑꯝꯇ ꯉꯥꯏꯈꯣ", ꯔꯥꯏꯠ? ꯀꯔꯤꯒꯤꯗꯃꯛꯇ ꯍꯤꯔꯝ ꯈꯨꯗꯤꯡꯃꯛꯁꯤꯡꯁꯦ ꯁꯨꯃꯥꯏꯅ ꯇꯨꯡ ꯏꯟꯕ ꯊꯥꯖꯕꯁꯤꯡ ꯂꯩꯇꯕ ꯅꯠꯇꯦ ꯉꯁꯤ ꯅꯨꯃꯤꯠꯇ꯫ ꯍꯛꯆꯥꯡꯒꯤꯗꯃꯛ, ꯅꯨꯡꯉꯥꯏꯅꯕꯒꯤꯗꯃꯛ, ꯊꯃꯣꯏꯗ ꯏꯪꯊꯕ ꯂꯩꯇꯦ꯫ ꯀꯔꯤꯒꯤꯗꯃꯛꯇ ꯅꯪ ꯆꯔꯆꯇ, "ꯑꯣ, ꯑꯩ ꯆꯔꯆꯇ ꯐꯝꯕ ꯈꯨꯗꯤꯡꯒꯤ ꯏꯪꯊꯕ ꯑꯃ, ꯊꯃꯣꯏꯗ ꯑꯃ ꯂꯩ, ꯅꯍꯥꯟꯈꯣꯏ ꯑꯩꯅ ꯄꯨꯟꯁꯤꯅ ꯐꯥꯎꯗꯕ"? ꯀꯔꯤꯒꯤꯗꯃꯛꯇꯅꯣ ꯖꯤꯁꯨ ꯈ꯭ꯔꯤꯁꯇ ꯊꯥꯖꯗꯣꯏꯗꯤ? ꯄꯩꯁꯥ ꯄꯥꯏꯅꯕ, ꯃꯥꯏ ꯄꯥꯛꯅꯕ, ꯅꯥꯗ ꯌꯦꯛꯇꯅꯕ, ꯕꯣꯔ ꯐꯪꯅꯅꯕ꯫ ꯊꯥꯖꯕꯁꯨ ꯂꯥꯎꯁꯦ꯫ ꯀꯔꯤꯒꯨꯝꯕ ꯉꯁꯤ ꯅꯨꯃꯤꯠ ꯅꯪ ꯑꯃꯁꯨꯡ ꯑꯩꯅ ꯈ꯭ꯔꯤꯁꯇꯕꯨ ꯅꯤꯡꯊꯧ ꯑꯣꯏꯅ ꯌꯦꯡꯂꯤꯕꯁꯦ, ꯈ꯭ꯔꯤꯁꯇꯅ ꯅꯤꯡꯊꯧ ꯑꯣꯏꯕ ꯇꯥꯔꯒꯗꯤ ꯑꯩ ꯅꯨꯡꯉꯥꯏꯔꯅꯤ, ꯃꯥꯅ ꯁ꯭ꯋꯔꯒꯒꯤ ꯌꯦꯠ ꯊꯪꯕꯗ ꯐꯝꯂꯤꯕꯁꯦ ꯑꯩꯕꯨ ꯕꯣꯔ ꯄꯤꯕꯤꯅꯕ, ꯑꯩꯒꯤ ꯄꯨꯟꯁꯤꯗ ꯑꯋꯥꯕ ꯑꯃꯠꯇ ꯂꯥꯛꯇꯅꯕ, ꯑꯗꯨꯒꯤ ꯋꯥꯈꯜꯗ ꯈꯜꯂꯒ ꯈ꯭ꯔꯤꯁꯇꯒꯤ ꯇꯨꯡ ꯏꯜꯂꯤꯕ ꯑꯣꯏꯕ ꯇꯥꯔꯒꯗꯤ, ꯅꯨꯃꯤꯠꯁꯤꯗ ꯑꯄꯪꯕꯒꯤ ꯋꯥꯈꯜꯂꯣꯟꯒ ꯂꯣꯏꯅꯅ ꯑꯁꯦꯡꯕ ꯊꯃꯣꯏꯗꯒꯤ ꯍꯣꯁꯥꯅꯥ ꯂꯥꯎꯕ ꯃꯤꯁꯤꯡꯁꯤꯒ ꯈꯦꯠꯅꯕ ꯀꯔꯤꯃꯠꯇ ꯂꯩꯇꯦ ꯅꯪ ꯑꯃꯁꯨꯡ ꯑꯩꯒ꯫ ꯖꯤꯁꯨ ꯈ꯭ꯔꯤꯁꯇ ꯑꯗꯨ ꯅꯪ ꯑꯃꯁꯨꯡ ꯑꯩꯒꯤ ꯍꯛꯆꯥꯡꯒꯤ ꯑꯄꯥꯝꯕꯗꯨ ꯐꯪꯅꯅꯕꯒꯤꯗꯃꯛꯇ ꯃꯤꯟꯁ ꯑꯃ ꯑꯣꯏꯅ ꯁꯤꯖꯤꯟꯅꯅꯕꯒꯤꯗꯃꯛꯇ ꯈ꯭ꯔꯤꯁꯇꯒꯤ ꯇꯨꯡ ꯏꯟꯕ ꯑꯣꯏꯕ ꯇꯥꯔꯒꯗꯤ, ꯁꯦꯕꯣꯛ 12 ꯑꯗꯨꯅ ꯈꯜꯂꯤꯕ ꯋꯥꯈꯜ ꯁꯥꯒꯠꯂꯤꯕ ꯑꯗꯨꯒ ꯅꯪꯒ ꯑꯩꯒ ꯈꯦꯠꯅꯕ ꯀꯔꯤꯝꯇ ꯂꯩꯇꯦ꯫ ꯅꯨꯃꯤꯠꯇꯨ ꯄꯨꯔꯥ ꯅꯨꯃꯤꯠ ꯃꯇꯥ ꯑꯃ ꯑꯣꯏꯔꯝꯒꯅꯤ ꯁꯦꯕꯣꯛꯁꯤꯡꯒꯤꯗꯃꯛꯇꯁꯨ꯫ ꯖꯤꯁꯨ ꯈ꯭ꯔꯤꯁꯇꯒꯤ ꯇꯨꯡ ꯏꯟꯕꯒꯤ ꯃꯃꯜꯒ ꯁ꯭ꯋꯥꯏꯗ ꯀꯩꯅꯣ ꯑꯩꯅ ꯐꯪꯒꯗꯣꯏꯁꯦ? ꯑꯗꯨꯗ ꯂꯣꯏꯅꯃꯛ ꯆꯠꯂꯝꯕ ꯌꯥꯏ꯫ ꯑꯗꯨ ꯖꯦꯔꯨꯁꯂꯦꯝ ꯌꯧꯔꯦ꯫ ꯚꯔꯁ 11꯫ ꯅꯥꯎ, ꯚꯔꯁ 11ꯁꯦ ꯄꯥꯕ ꯃꯇꯝꯗ ꯏꯆꯝ ꯆꯝꯕ ꯊꯧꯗꯣꯛ ꯑꯃꯅꯤ ꯁꯤꯁꯦ, right? ꯀꯩꯅꯣ ꯁꯤꯗ ꯑꯩꯈꯣꯏꯅ ꯎꯗꯣꯏꯁꯦ? ꯑꯗꯨꯒꯤ ꯖꯤꯁꯨꯅ ꯖꯦꯔꯨꯁꯂꯦꯝꯗ ꯑꯃꯁꯨꯡ ꯆꯪꯂꯝꯃꯤ꯫ ꯑꯗꯨꯒ ꯃꯍꯥꯛꯅ ꯃꯗꯨꯗ ꯂꯩꯔꯤꯕ ꯄꯨꯝꯅꯃꯛ ꯀꯣꯏꯌꯦꯡ ꯌꯦꯡꯂꯝꯃꯤ꯫ ꯅꯥꯎ, ꯃꯨꯟꯅ ꯃꯨꯟꯅ ꯌꯦꯡꯕꯤꯌꯨ ꯑꯗꯨꯒꯤ ꯋꯥꯁꯤꯡꯗꯣ꯫ ꯑꯗꯨꯒ ꯃꯇꯝ ꯊꯦꯡꯖꯤꯜꯂꯛꯂꯕꯗ ꯃꯍꯥꯛꯅ ꯁꯦꯕꯣꯛ 12 ꯑꯗꯨꯒ ꯕꯦꯊꯅꯤꯌꯥꯗ ꯆꯠꯊꯣꯛꯂꯝꯃꯤ꯫ ꯑꯃꯔꯣꯝꯗ ꯌꯦꯡꯕ ꯑꯣꯏꯕ ꯇꯥꯔꯒꯗꯤ ꯖꯤꯁꯨ ꯈ꯭ꯔꯤꯁꯇ ꯑꯗꯨꯒꯤ ꯅꯨꯡꯗꯥꯡꯗ ꯖꯦꯔꯨꯁꯂꯦꯝꯗ ꯂꯩꯇꯦ꯫ ꯃꯥꯏꯜ 2ꯃꯨꯛ ꯆꯠꯂꯒ ꯂꯩꯕ ꯕꯦꯊꯅꯤꯌꯥꯗ ꯂꯥꯛꯑꯀꯥꯟꯗ ꯄ꯭ꯔꯣꯕꯦꯕ꯭ꯂꯤ ꯃꯥꯔꯊꯒ ꯃꯦꯔꯤꯒꯒꯤ ꯃꯌꯨꯝꯗ ꯇꯨꯝꯃꯦ, ꯃꯥꯒꯤ ꯁꯦꯕꯣꯛꯁꯤꯡꯒ ꯂꯣꯏꯅꯅ꯫ ꯑꯗꯨꯕꯨ ꯑꯗꯨꯒꯤ ꯃꯃꯥꯡ ꯊꯣꯛꯄ ꯊꯧꯗꯣꯛꯁꯤꯡꯗꯣ ꯀꯩꯅꯣ? ꯖꯦꯔꯨꯁꯂꯦꯝꯗ ꯌꯧꯔꯦ꯫ ꯍꯦꯛ ꯌꯧꯕꯒ ꯃꯥ ꯀꯥꯏꯗ ꯆꯪꯉꯦ? ꯅꯤꯡꯅꯁꯪꯗ꯫ ꯃꯐꯝ ꯑꯁꯤꯗ ꯊꯣꯛꯂꯤꯕ ꯊꯧꯗꯣꯛ ꯑꯁꯦ ꯃꯥꯂꯥꯀꯤ ꯄꯟꯗꯨꯞ 3 ꯄꯗ 1ꯗꯒꯤꯅ 3 ꯐꯥꯎꯕꯗ ꯏꯁꯣꯔꯒꯤ ꯋꯥꯍꯩꯅ ꯍꯥꯏꯈꯤꯕꯗꯨ ꯊꯨꯡꯅꯕꯒꯤꯗꯃꯛꯇꯅꯤ꯫ ꯃꯥꯂꯥꯀꯤ ꯄꯟꯗꯨꯞ 3 ꯄꯗ 1ꯗꯒꯤꯅ 3꯫ ꯌꯦꯡꯉꯨ, ꯑꯩꯅ ꯑꯩꯒꯤ ꯄꯥꯎ ꯄꯨꯕ ꯃꯤ ꯊꯥꯔꯤ꯫ ꯃꯍꯥꯛꯅ ꯑꯩꯒꯤ ꯃꯥꯡꯗ ꯂꯝꯕꯤꯗ ꯊꯧꯔꯥꯡ ꯇꯧꯒꯅꯤ꯫ ꯑꯗꯨꯒ ꯅꯈꯣꯏꯅ ꯊꯤꯔꯤꯕ ꯏꯕꯨꯡꯉꯣꯅ ꯈꯪꯍꯧꯗꯅ ꯃꯍꯥꯛꯀꯤ ꯅꯤꯡꯅꯁꯪꯗ ꯂꯦꯡꯂꯛꯀꯅꯤ꯫ ꯅꯈꯣꯏꯅ ꯄꯥꯝꯖꯕ ꯋꯥꯔꯦꯞꯅꯕꯒꯤ ꯄꯥꯎ ꯄꯨꯕ, ꯌꯦꯡꯉꯨ, ꯃꯍꯥꯛ ꯂꯦꯡꯂꯛꯀꯅꯤ, ꯂꯥꯟꯃꯤ ꯇꯦꯡꯒꯣꯜꯁꯤꯡꯒꯤ ꯖꯦꯍꯣꯚꯥꯅ ꯍꯥꯏ꯫ ꯑꯗꯨꯕꯨ ꯃꯍꯥꯛꯅ ꯂꯦꯡꯂꯛꯄ ꯅꯨꯃꯤꯠ ꯑꯗꯨ ꯀꯅꯥꯅ ꯈꯥꯡꯕ ꯉꯝꯒꯅꯤ? ꯃꯍꯥꯛꯅ ꯃꯁꯥꯕꯨ ꯎꯍꯟꯕꯤꯕ ꯃꯇꯝꯗ ꯀꯅꯥꯅ ꯂꯦꯞꯄ ꯉꯝꯒꯅꯤ? ꯃꯔꯝꯗꯤ ꯃꯍꯥꯛꯇꯤ ꯐꯨꯗꯣꯡꯂꯤꯕ ꯃꯤꯒꯤ ꯃꯩ ꯑꯃꯁꯨꯡ ꯐꯤ ꯁꯨꯕ ꯃꯤꯒꯤ ꯁꯥꯄꯣꯟꯒꯨꯝꯕꯅꯤ꯫ ꯃꯍꯥꯛꯅ ꯐꯨꯗꯣꯡꯂꯤꯕ ꯑꯃꯁꯨꯡ ꯂꯨꯄꯥ ꯁꯦꯡꯗꯣꯛꯂꯤꯕ ꯃꯤ ꯑꯃꯒꯨꯝꯅ ꯐꯝꯒꯅꯤ꯫ ꯃꯍꯥꯛꯅ ꯂꯦꯕꯤꯒꯤ ꯃꯆꯥꯅꯤꯄꯥꯁꯤꯡꯕꯨ ꯁꯦꯡꯗꯣꯛꯀꯅꯤ, ꯃꯈꯣꯏꯕꯨ ꯁꯅꯥ ꯑꯃꯁꯨꯡ ꯂꯨꯄꯥ ꯁꯦꯡꯗꯣꯛꯄꯒꯨꯝꯅ ꯁꯦꯡꯗꯣꯛꯀꯅꯤ, ꯑꯗꯨꯒ ꯃꯈꯣꯏꯅ ꯖꯦꯍꯣꯚꯥꯗ ꯙꯔꯃ ꯆꯦꯟꯕꯒꯤ ꯀꯠꯅꯄꯣꯠ ꯀꯠꯀꯅꯤ꯫ ꯀꯩꯅꯣ ꯁꯤꯗ ꯑꯩꯈꯣꯏꯅ ꯎꯕ ꯐꯪꯉꯤꯁꯦ? ꯁꯤꯗ ꯂꯥꯛꯀꯗꯧꯔꯤꯕꯁꯦ ꯋꯥꯌꯦꯟ ꯑꯃꯒ ꯂꯣꯏꯅꯅ ꯂꯥꯛꯀꯗꯣꯏꯁꯦ, ꯇꯨ ꯖꯖ, ꯋꯥꯌꯦꯟꯅꯕꯒꯤꯗꯃꯛꯇꯅꯤ꯫ ꯖꯤꯁꯨ ꯈ꯭ꯔꯤꯁꯇ ꯃꯐꯝ ꯑꯁꯤꯗ ꯈꯨꯗꯛꯇ ꯖꯦꯔꯨꯁꯂꯦꯝꯒꯤ ꯅꯤꯡꯅꯤꯡꯁꯤꯡ ꯁꯦꯡꯗꯣꯛꯄ ꯑꯩꯈꯣꯏ ꯎꯕ ꯐꯪꯗꯦ꯫ ꯑꯗꯨꯕꯨ ꯑꯣꯟꯅꯕ ꯊꯪꯅꯕ ꯅꯨꯃꯤꯠꯇꯨꯗꯅꯦ ꯃꯍꯥꯛꯅ ꯁꯦꯡꯗꯣꯛꯀꯗꯣꯏꯁꯦ ꯖꯦꯔꯨꯁꯂꯦꯝ꯫ ꯑꯗꯨꯕꯨ ꯖꯤꯁꯨ ꯈ꯭ꯔꯤꯁꯇꯅ ꯆꯪꯂꯛꯄ ꯃꯇꯝꯗ ꯃꯍꯥꯛꯅ ꯑꯁꯤꯗ ꯀꯣꯏꯌꯦꯡ ꯌꯦꯡꯂꯤꯕ ꯑꯃꯁꯨꯡ ꯌꯦꯡꯁꯤꯜꯂꯤꯕ ꯈꯨꯗꯤꯡꯃꯛꯁꯤꯡ ꯑꯗꯨ ꯀꯔꯤꯒꯤꯗꯃꯛꯇꯅꯣ ꯍꯥꯏꯅ ꯍꯥꯏꯕ ꯑꯣꯏꯕ ꯇꯥꯔꯒꯗꯤ, ꯍꯥꯏꯔꯤꯕ ꯅꯤꯡꯅꯁꯪ ꯑꯗꯨ ꯀꯔꯤꯅꯣ? ꯖꯤꯁꯨ ꯈ꯭ꯔꯤꯁꯇꯅ ꯃꯥ ꯀꯠꯊꯣꯛꯄꯒꯤ ꯃꯇꯥꯡꯗ ꯖꯣꯁꯦꯐꯀ ꯃꯦꯔꯤꯒꯅ ꯃꯥ ꯃꯥꯡꯂꯕ ꯃꯇꯨꯡꯗ ꯊꯤꯔꯀꯥꯟꯗ ꯃꯥꯒꯤ ꯃꯃꯥ ꯃꯄꯥꯅ, "ꯑꯁ, ꯅꯪ ꯉꯁꯥꯏꯈꯣꯏ ꯀꯥꯏ ꯂꯩꯔꯦ? ꯑꯩꯈꯣꯏ ꯅꯪꯕꯨ ꯊꯤꯕꯗ ꯑꯩꯈꯣꯏ ꯊꯃꯣꯏ ꯑꯣꯟꯊꯣꯛꯅ ꯋꯥꯈ꯭ꯔꯦ" ꯍꯥꯏꯕ ꯃꯇꯝꯗ ꯖꯤꯁꯨ ꯈ꯭ꯔꯤꯁꯇꯅ ꯀꯔꯤ ꯈꯨꯝꯃꯦ? "ꯀꯔꯤꯒꯤꯗꯃꯛꯇ ꯅꯣꯏ ꯑꯩꯕꯨ ꯊꯤꯔꯗꯤ? ꯑꯩꯗꯤ ꯑꯩꯒꯤ ꯏꯄꯥꯒꯤ ꯌꯨꯝꯗ ꯂꯩꯐꯝ ꯊꯣꯛꯇ꯭ꯔꯣ?" Right? ꯃꯥꯒꯤ ꯃꯄꯥꯒꯤ ꯌꯨꯝꯗꯅꯤ ꯃꯥꯅ ꯂꯥꯛꯏꯁꯦ꯫ ꯑꯗꯨꯒ ꯃꯥꯒꯤ ꯃꯄꯥꯒꯤ ꯌꯨꯝꯗ ꯃꯥꯒꯤ ꯃꯄꯥꯒꯤ ꯑꯅꯤꯡꯕꯒꯤ ꯃꯇꯨꯡ ꯏꯟꯅ ꯇꯧꯕ꯭ꯔꯥ ꯍꯥꯏꯅ ꯍꯥꯏꯕꯗꯨ ꯃꯍꯥꯛ ꯂꯣꯏꯅꯃꯛ ꯌꯦꯡꯕꯅꯦ ꯂꯥꯛꯏꯁꯦ꯫ ꯑꯗꯨꯒ ꯁꯦꯡꯗꯣꯛꯄ ꯀꯔꯝ ꯀꯥꯟꯗ ꯂꯥꯛꯀꯅꯤ? ꯃꯊꯪꯒꯤ ꯅꯨꯃꯤꯠꯇ꯫ ꯍꯣꯏ, ꯃꯥ ꯐꯤꯖꯤꯀꯦꯜꯂꯤ, ꯂꯤꯇꯔꯦꯜꯂꯤ ꯁꯦꯡꯁꯨ ꯁꯦꯡꯗꯣꯛꯀꯅꯤ, ꯑꯗꯨꯒ ꯃꯍꯥꯛꯅ ꯁꯦꯡꯗꯣꯛꯀꯗꯧꯕ ꯃꯑꯣꯡ ꯑꯗꯨꯁꯨ ꯐꯤꯖꯤꯀꯦꯜꯂꯤ ꯈꯛꯇꯪ ꯅꯠꯇꯅ, ꯃꯍꯥꯛꯅ ꯊꯋꯥꯏꯒꯤ ꯑꯣꯏꯕꯔꯣꯝꯗ ꯃꯍꯥꯛꯀꯤ ꯃꯤꯁꯤꯡꯒꯤ ꯃꯄꯥꯜꯅ ꯃꯍꯥꯛꯅ ꯁꯦꯡꯗꯣꯛꯄꯤꯕꯒꯤ ꯃꯇꯝ ꯑꯃꯁꯨ ꯃꯍꯥꯛ ꯑꯗꯨ ꯇꯧꯒꯅꯤ, ꯃꯍꯥꯛꯀꯤ ꯁꯤꯕ ꯑꯃꯁꯨꯡ ꯍꯤꯡꯒꯠꯄ ꯑꯗꯨꯒꯤ ꯃꯄꯥꯜꯅ꯫ ꯑꯗꯨꯕꯨ ꯑꯗꯨ ꯌꯧꯗ꯭ꯔꯤꯉꯩ ꯃꯃꯥꯡꯗ ꯍꯥꯏꯔꯤꯕ ꯈ꯭ꯔꯤꯁꯇ ꯑꯁꯤꯅ ꯇꯧꯔꯤꯕꯁꯦ, ꯊꯪꯅꯕ ꯅꯨꯃꯤꯠꯇ ꯊꯣꯛꯀꯗꯧꯕ ꯊꯧꯗꯣꯛ ꯈꯨꯗꯤꯡꯃꯛꯁꯤꯡ ꯑꯗꯨꯒꯤ ꯃꯃꯥꯡꯗ ꯀꯔꯤ ꯀꯔꯤꯅꯣꯅꯦ ꯃꯍꯥꯛꯅ ꯌꯦꯡꯂꯤꯕꯁꯦ꯫ ꯑꯗꯨꯒ ꯃꯍꯥꯛꯅ ꯂꯥꯛꯂꯤꯕꯁꯦ ꯋꯥꯌꯦꯟꯕ ꯑꯃꯁꯨꯡ ꯁꯦꯡꯗꯣꯛꯄ, ꯑꯔꯥꯟꯕ ꯈꯨꯗꯤꯡꯃꯛꯁꯤꯡ ꯑꯗꯨꯕꯨ ꯆꯨꯝꯍꯟꯕꯅꯦ꯫ ꯑꯗꯨꯒ ꯈ꯭ꯔꯤꯁꯇꯅ ꯑꯁꯤ ꯃꯥꯒꯤ ꯅꯤꯡꯅꯁꯪꯗ ꯌꯦꯡꯕ ꯃꯇꯝꯗ ꯑꯩꯈꯣꯏꯅ ꯊꯪꯅꯕ ꯅꯨꯃꯤꯠꯇ ꯏꯁꯣꯔꯅ ꯌꯥꯕꯤꯕ ꯑꯣꯏꯕ ꯇꯥꯔꯒꯗꯤ ꯅꯣꯡꯃꯥꯏꯖꯤꯡ ꯑꯃꯒꯤ ꯃꯇꯨꯡꯗ ꯚꯔꯁ 15ꯗꯒꯤ ꯎꯒꯗꯕ ꯑꯗꯨꯒꯨꯝꯅ ꯏꯁꯣꯔꯒꯤ ꯅꯤꯡꯅꯁꯪ ꯑꯗꯨ ꯍꯥꯏꯖꯕꯒꯤ ꯌꯨꯝ ꯑꯣꯏꯕꯒꯤ ꯃꯍꯨꯠꯇ ꯀꯔꯤ ꯑꯣꯏ? ꯗꯥꯀꯨꯁꯤꯡꯒꯤ ꯃꯀꯣꯜ ꯑꯣꯏꯍꯜꯂꯝꯃꯦ꯫ ꯏꯕꯨꯡꯉꯣ, ꯃꯍꯥꯛꯀꯤ ꯃꯄꯥꯒꯤ ꯌꯨꯝ ꯑꯗꯨ ꯑꯁꯦꯡꯕ ꯑꯃꯁꯨꯡ ꯑꯐꯕ ꯑꯃꯁꯨꯡ ꯑꯆꯨꯝꯕ ꯑꯃꯁꯨꯡ ꯑꯐꯕ ꯋꯥ ꯄꯥꯎꯒꯤ ꯑꯃꯁꯨꯡ ꯀꯟꯕꯤꯕꯒꯤ ꯑꯃꯁꯨꯡ ꯃꯥꯒꯤ ꯋꯥꯍꯩꯒꯤ ꯍꯥꯏꯗꯣꯛꯐꯝ ꯑꯃꯁꯨꯡ ꯁꯦꯡꯗꯣꯛꯐꯝ ꯑꯣꯏꯒꯗꯕ ꯖꯒꯥ ꯑꯗꯨ ꯄꯥꯞꯀꯤ ꯃꯀꯣꯜ ꯑꯣꯏꯔꯝꯃꯦ꯫ ꯃꯥ ꯂꯣꯏꯅꯃꯛ ꯈꯪꯉꯦ꯫ ꯑꯗꯨꯒ ꯁꯦꯡꯗꯣꯛꯄꯒꯤ ꯊꯕꯛ ꯃꯍꯥꯛ ꯁꯣꯏꯗꯅ ꯇꯧꯒꯅꯤ ꯊꯪꯅꯕ ꯅꯨꯃꯤꯠꯇ꯫ ꯑꯗꯣ ꯃꯥꯅ ꯇꯧꯒꯗꯕ ꯊꯕꯛ ꯈꯨꯗꯤꯡꯃꯛꯁꯤꯡꯗꯣ ꯈ꯭ꯔꯤꯁꯇꯅ ꯍꯥꯊꯨ ꯍꯥꯊꯨꯅ ꯑꯃꯠꯇ ꯇꯧꯗꯦ꯫ ꯀꯨꯞꯅ ꯌꯦꯡꯁꯤꯜꯂꯤ, ꯀꯨꯞꯅ ꯈꯪꯉꯤ꯫ ꯑꯗꯨꯒ ꯃꯥꯅ ꯀꯨꯞꯅ ꯌꯦꯡꯁꯤꯟꯕ ꯑꯃꯁꯨꯡ ꯀꯨꯞꯅ ꯊꯤꯖꯤꯟꯕ ꯃꯇꯝꯗ ꯃꯥꯅ ꯎꯕꯗꯨ ꯀꯩꯅꯣ? ꯃꯍꯥꯛꯀꯤ ꯑꯁꯦꯡꯕ ꯃꯄꯥꯒꯤ ꯌꯨꯝ ꯑꯗꯨ ꯃꯤꯑꯣꯏꯕꯒꯤ ꯄꯥꯞ ꯑꯃꯁꯨꯡ ꯃꯈꯣꯏꯒꯤ ꯍꯛꯆꯥꯡꯒꯤ ꯑꯅꯤꯡꯕ ꯑꯄꯥꯝꯕ, ꯄꯨꯟꯁꯤꯒꯤ ꯑꯣꯏꯕ ꯅꯥꯄꯜ, ꯄꯨꯟꯁꯤꯒꯤ ꯃꯤꯠꯀꯤ ꯀꯔꯥꯝꯕꯅ ꯃꯥꯡꯊꯣꯛꯍꯜꯂꯝꯕꯗꯨꯅꯤ꯫ ꯑꯗꯨ ꯐꯠꯇꯕ ꯄꯥꯎꯅꯤ꯫ ꯑꯗꯨ ꯑꯐꯕ ꯄꯥꯎ ꯂꯩ꯫ ꯀꯩꯅꯣ ꯑꯐꯕ ꯄꯥꯎ? ꯍꯧꯖꯤꯛ ꯅꯤꯡꯊꯧ ꯂꯥꯛꯑꯦ꯫ ꯅꯤꯡꯊꯧꯅ ꯃꯍꯥꯛꯀꯤ ꯃꯄꯥꯒꯤ ꯁꯪ ꯑꯗꯨꯗ ꯂꯥꯛꯑꯦ꯫ ꯑꯗꯨꯒ ꯍꯥꯏꯔꯤꯕ ꯁꯪ ꯑꯗꯨ ꯃꯍꯥꯛꯅ ꯁꯦꯡꯗꯣꯛꯀꯅꯤ꯫ ꯃꯤꯑꯣꯏꯕꯒꯤ ꯄꯥꯞꯁꯤꯡꯅ ꯂꯥꯜꯍꯜꯂꯝꯂꯕ ꯈꯨꯗꯤꯡꯃꯛꯁꯤꯡꯗꯨ ꯃꯍꯥꯛꯅ ꯆꯨꯝꯍꯟꯒꯅꯤ꯫ ꯑꯗꯨꯒ ꯃꯤꯑꯣꯏꯕꯒꯤ ꯈꯨꯠꯅ ꯁꯦꯝꯕ ꯅꯠꯇꯕ, ꯑꯗꯨꯕꯨ ꯃꯍꯥꯛꯃꯛꯅ ꯏꯁꯣꯔꯒꯤ ꯈꯨꯠꯅ ꯁꯦꯝꯕ ꯁꯪ ꯑꯃ ꯃꯍꯥꯛ ꯁꯥꯒꯠꯀꯅꯤ꯫ ꯃꯍꯥꯛꯅ ꯃꯍꯥꯛꯀꯤ ꯅꯤꯡꯊꯧ ꯂꯩꯕꯥꯛ, ꯏꯁꯔꯥꯌꯦꯜ ꯃꯆꯥꯁꯤꯡ ꯑꯃꯁꯨꯡ ꯃꯥꯒꯤ ꯁꯦꯕꯣꯛꯁꯤꯡ ꯑꯗꯨꯅ ꯑꯦꯛꯁꯄꯦꯛ ꯇꯧꯔꯤꯕ ꯑꯗꯨꯒꯨꯝꯕ ꯅꯠꯇꯕ, ꯑꯗꯨ ꯃꯍꯥꯛꯃꯛꯀꯤ ꯏꯒꯤ ꯃꯄꯥꯜꯅ ꯁꯦꯝꯕ ꯅꯤꯡꯊꯧ ꯂꯩꯕꯥꯛ ꯑꯗꯨ ꯁꯦꯝꯒꯠꯅꯕꯒꯤꯗꯃꯛꯇ ꯅꯤꯡꯊꯧ ꯑꯗꯨ ꯂꯥꯛꯑꯦ꯫ ꯑꯗꯨꯅ ꯑꯐꯕ ꯄꯥꯎ꯫ ꯃꯐꯝ ꯑꯁꯤꯗꯒꯤ ꯑꯩꯈꯣꯏꯅ ꯀꯨꯞꯅ ꯌꯦꯡꯃꯤꯟꯅꯒꯗꯕ ꯍꯤꯔꯝ ꯑꯅꯤꯈꯛ ꯂꯩ꯫ ꯏꯍꯥꯟ ꯍꯥꯟꯕꯗ ꯁꯤꯅꯤ꯫ ꯏꯍꯥꯟ ꯍꯥꯟꯕꯗꯗꯤ ꯑꯩꯈꯣꯏꯒꯤ ꯃꯁꯤꯍꯥ ꯅꯤꯡꯊꯧꯒꯤ ꯃꯊꯧꯅꯥ ꯐꯕ, the courage of our Messiah King. ꯖꯦꯔꯨꯁꯂꯦꯝꯗꯤ ꯃꯥꯒꯤ ꯌꯦꯛꯅꯕꯅ ꯄꯤꯛ ꯊꯜꯂꯦ꯫ ꯅꯣꯡꯁꯥꯒꯤ ꯃꯀꯣꯟ ꯆꯪꯉꯛꯄꯒ ꯆꯞ ꯃꯥꯟꯅꯩ꯫ ꯃꯔꯝꯗꯤ ꯑꯩꯈꯣꯏꯅ ꯃꯊꯪ ꯃꯊꯪ ꯑꯗꯨꯝ ꯌꯦꯡꯉꯛꯄꯒꯤ ꯃꯇꯨꯡ ꯏꯟꯅ, ꯆꯦꯞꯇꯔ 11ꯗꯒꯤ ꯑꯗꯨꯝ ꯄꯥꯔꯛꯄ ꯃꯇꯝꯗ, ꯃꯍꯥꯛꯄꯨ ꯌꯩꯊꯨꯅꯕ, ꯃꯍꯥꯛꯀꯤ ꯃꯇꯤꯛꯀꯤ ꯃꯇꯥꯡꯗ ꯋꯥꯍꯪ, ꯃꯍꯥꯛꯄꯨ ꯆꯥꯡ ꯌꯦꯡꯅꯕ, ꯃꯍꯥꯛꯄꯨ ꯍꯥꯠꯅꯕ ꯍꯣꯠꯅꯕ ꯈꯨꯗꯤꯡꯃꯛꯁꯤꯡ ꯀꯥꯎꯟꯁꯤꯜꯗꯣ ꯁꯤꯗꯅꯤ ꯐꯝꯃꯤꯁꯦ, ꯖꯦꯔꯨꯁꯂꯦꯝꯁꯤꯗ꯫ ꯑꯗꯨꯕꯨ ꯑꯩꯈꯣꯏꯅ ꯃꯃꯥꯡꯒꯤ ꯆꯦꯞꯇꯔ 10ꯒꯤ ꯚꯔꯁ 32ꯗ ꯎꯈ꯭ꯔꯕ ꯑꯗꯨꯒꯨꯝꯅ ꯖꯤꯁꯨ ꯈ꯭ꯔꯤꯁꯇꯅ ꯖꯦꯔꯨꯁꯂꯦꯝ ꯇꯝꯅ ꯆꯠꯄꯗ ꯌꯥꯝꯅ ꯀꯤꯊꯨ ꯀꯤꯔꯨꯝꯅ ꯆꯠꯇꯦ, ꯊꯧꯅꯥ ꯐꯅ ꯆꯠꯂꯦ꯫ ꯃꯥꯒꯤ ꯁꯦꯕꯣꯛꯁꯤꯡꯅ ꯆꯠꯂꯤꯕ ꯂꯝꯕꯤꯗꯨꯗꯒꯤ ꯍꯦꯟꯅ ꯃꯥ ꯃꯥꯡꯖꯤꯜ ꯊꯥꯔꯀꯥꯟꯗ ꯆꯠꯂꯦ꯫ ꯖꯤꯁꯨ ꯈ꯭ꯔꯤꯁꯇꯅ ꯃꯍꯥꯛꯀꯤ ꯌꯦꯛꯅꯕꯁꯤꯡꯒꯤ ꯂꯩꯕ ꯃꯍꯥꯛꯀꯤ ꯁꯤꯐꯝ ꯑꯗꯨꯗ ꯂꯥꯛꯄ ꯃꯇꯝꯗ ꯃꯍꯥꯛ ꯀꯤꯊꯨ ꯀꯤꯔꯨꯝ ꯑꯃ ꯇꯧꯔꯀꯥꯟꯗ, ꯌꯥꯝ ꯂꯣꯠꯅ ꯀꯔꯤꯁꯨ ꯆꯪꯉꯛꯇꯦ꯫ ꯊꯧꯅꯥ ꯐꯅ ꯃꯍꯥꯛ ꯆꯪꯉꯛꯏ꯫ ꯃꯥꯒꯤ ꯌꯦꯛꯅꯕꯁꯤꯡꯒꯤ ꯑꯀꯤꯕ ꯃꯉꯣꯟꯗ ꯀꯔꯤꯃꯠꯇ ꯂꯩꯇꯦ꯫ ꯃꯍꯥꯛꯅ ꯊꯦꯡꯅꯒꯗꯧꯔꯤꯕ ꯀ꯭ꯔꯣꯁ, ꯃꯥꯒꯤ ꯑꯀꯤꯕ ꯀꯔꯤꯁꯨ ꯂꯩꯇꯦ ꯃꯉꯣꯟꯗ꯫ ꯃꯉꯣꯟꯗ ꯌꯩꯈꯥꯏꯔꯛꯀꯗꯧꯔꯤꯕ ꯃꯌꯥꯝ, ꯃꯉꯣꯟꯗ ꯑꯀꯤꯕ ꯀꯔꯤ ꯑꯃꯠꯇ ꯂꯩꯇꯦ꯫ ꯍꯥꯏꯔꯤꯕ ꯃꯁꯤꯍꯥ ꯅꯤꯡꯊꯧ ꯑꯁꯤꯅ ꯃꯍꯥꯛꯀꯤ ꯃꯤꯁꯤꯡ ꯇꯥꯏꯕꯪꯄꯥꯜ ꯍꯧꯗ꯭ꯔꯤꯉꯩꯗꯒꯤ ꯃꯍꯥꯛꯀꯤ ꯃꯄꯥ ꯏꯁꯣꯔꯅ ꯃꯉꯣꯟꯗ ꯅꯨꯡꯁꯤꯕꯒꯤ ꯈꯨꯗꯣꯜ ꯑꯣꯏꯅ ꯄꯤꯕꯤꯈ꯭ꯔꯕ ꯃꯍꯥꯛꯀꯤ ꯃꯥꯡꯂꯤꯕ ꯌꯥꯎꯁꯤꯡ ꯑꯣꯏꯔꯤꯕ ꯃꯍꯥꯛꯀꯤ ꯃꯤꯁꯤꯡ ꯑꯗꯨꯕꯨ ꯃꯍꯥꯛꯀꯤ ꯁꯤꯕ, ꯃꯍꯥꯛꯀꯤ ꯑꯋꯥꯕ ꯈꯥꯡꯕ, ꯃꯍꯥꯛꯀꯤ ꯍꯤꯡꯒꯠꯄ ꯑꯗꯨꯒꯤ ꯃꯄꯥꯟꯗ ꯀꯟꯕꯤꯅꯕꯒꯤꯗꯃꯛꯇ ꯃꯍꯥꯛꯀꯤ ꯃꯄꯥꯒꯤ ꯍꯥꯏꯕ ꯏꯟꯗꯨꯅ ꯃꯍꯥꯛꯀꯤ ꯃꯤꯁꯤꯡ ꯑꯗꯨꯕꯨ ꯂꯧꯈꯠꯄꯤꯅꯕ ꯑꯃꯁꯨꯡ ꯁꯦꯡꯗꯣꯛꯄꯤꯅꯕ ꯑꯃꯁꯨꯡ ꯀꯟꯕꯤꯅꯕꯒꯤꯗꯃꯛꯇ ꯊꯧꯅꯥ ꯐꯅ ꯑꯀꯤꯕ ꯑꯃꯠꯇ ꯂꯩꯇꯅ ꯍꯥꯠꯐꯝꯗ ꯆꯤꯡꯂꯤꯕ ꯌꯥꯎ ꯑꯃ ꯑꯣꯏꯕ ꯇꯥꯔꯒꯁꯨ ꯄꯥꯡꯒꯜ ꯂꯩꯅ ꯊꯧꯅꯥ ꯐꯅ ꯍꯥꯏꯔꯤꯕ ꯃꯁꯤꯍꯥ ꯅꯤꯡꯊꯧ ꯑꯁꯤꯅ ꯂꯥꯛꯈꯤ꯫ ꯃꯍꯥꯛ ꯂꯣꯟꯅ ꯂꯥꯛꯂꯝꯕ ꯌꯥꯏ, ꯑꯗꯣ ꯃꯍꯥꯛ ꯂꯣꯟꯅ ꯂꯥꯛꯇꯦ꯫ ꯃꯌꯥꯝꯒꯤ ꯈꯣꯜꯂꯥꯎ ꯑꯃꯒ ꯂꯣꯏꯅꯅ, ꯑꯆꯧꯕ ꯃꯤꯌꯥꯝ ꯑꯃꯒꯤ ꯑꯄꯨꯟꯕꯗꯨꯒ ꯂꯣꯏꯅꯅ, ꯖꯦꯔꯨꯁꯂꯦꯝꯒꯤ ꯁꯍꯔ ꯑꯄꯨꯟꯕ ꯑꯗꯨꯗ, ꯑꯃꯔꯣꯝꯗ ꯍꯥꯏꯕ ꯑꯣꯏꯕ ꯇꯥꯔꯒꯗꯤ, ꯃꯥꯔꯛꯅ ꯁꯤꯗ ꯔꯦꯀꯣꯔꯗ ꯇꯧꯕ ꯃꯑꯣꯡ ꯀꯩꯅꯣ, "ꯌꯦꯡꯉꯨ ꯅꯈꯣꯏꯒꯤ ꯅꯤꯡꯊꯧ"꯫ ꯑꯗꯨꯒꯤ ꯃꯑꯣꯡꯗꯅ ꯂꯥꯛꯏꯁꯦ, "ꯌꯦꯡꯉꯨ ꯅꯈꯣꯏꯒꯤ ꯅꯤꯡꯊꯧ"꯫ ꯃꯥꯔꯛ 11 ꯐꯥꯎꯕꯒꯤ ꯃꯃꯥꯡꯗ ꯖꯤꯁꯨ ꯈ꯭ꯔꯤꯁꯇꯅ ꯇꯧꯕꯗꯣ ꯀꯩꯅꯣ? ꯃꯌꯥꯝ ꯄꯨꯟꯕ ꯖꯒꯥꯗꯒꯤ ꯆꯦꯜꯂ ꯆꯦꯜꯂꯒ ꯌꯥꯎꯗꯕꯅꯤ꯫ ꯑꯗꯨ ꯑꯁꯤꯗꯒꯤꯗꯤ ꯃꯥ ꯑꯗꯨ ꯇꯣꯛꯑꯦ꯫ ꯌꯦꯡꯉꯨ, ꯃꯁꯤꯍꯥ ꯅꯤꯡꯊꯧ꯫ ꯑꯅꯤꯁꯨꯕꯗꯗꯤ, ꯍꯥꯏꯔꯤꯕ ꯊꯧꯅꯥ ꯐꯕ ꯃꯁꯤꯍꯥ ꯅꯤꯡꯊꯧ ꯑꯁꯤꯒꯤ ꯅꯣꯜꯂꯨꯛꯄꯗꯨꯁꯨ ꯌꯦꯡꯁꯤ꯫ Look at the humility of our Messiah King. ꯑꯩꯈꯣꯏꯅ ꯀꯣꯂꯣꯁꯤꯌꯥ ꯄꯟꯗꯨꯞ 1ꯗ ꯄꯥꯈ꯭ꯔꯕ ꯑꯗꯨꯒꯨꯝꯅ ꯇꯥꯏꯕꯪꯄꯥꯜ ꯑꯄꯨꯟꯕ ꯃꯍꯥꯛꯀꯤꯅꯤ, ꯃꯍꯥꯛꯀꯤ ꯈꯨꯠꯁꯦꯝꯅꯤ꯫ ꯑꯗꯨꯕꯨ ꯑꯩꯈꯣꯏꯅ ꯖꯣꯟꯗ ꯀꯔꯤ ꯄꯥꯏ? ꯃꯍꯥꯛꯀꯤ ꯃꯤꯁꯤꯡꯅ ꯃꯍꯥꯛ ꯂꯥꯛꯄ ꯃꯇꯝꯗ ꯃꯍꯥꯛꯀꯤ ꯃꯤꯁꯤꯡꯅ ꯃꯍꯥꯛꯄꯨ ꯅꯤꯡꯊꯤ ꯅꯨꯡꯉꯥꯏꯅ ꯇꯧꯕꯤꯗꯦ꯫ ꯂꯝꯃꯨꯁꯤꯡꯒꯤ ꯃꯀꯣꯟ ꯂꯩ, ꯎꯆꯦꯛꯁꯤꯡꯒꯤ ꯃꯀꯣꯟ ꯂꯩ, ꯑꯗꯨ ꯃꯤꯒꯤ ꯃꯆꯥꯅꯨꯄꯥꯒꯤꯗꯤ ꯀꯣꯛ ꯊꯝꯐꯝ ꯐꯥꯎꯕ ꯂꯩꯇꯦ꯫ ꯍꯥꯏꯔꯤꯕ ꯇꯥꯏꯕꯪꯄꯥꯟꯕꯒꯤ ꯅꯤꯡꯊꯧ ꯃꯁꯤꯍꯥ ꯑꯁꯤꯅ ꯃꯍꯥꯛꯅ ꯁꯦꯝꯈ꯭ꯔꯕ ꯇꯥꯏꯕꯪꯄꯥꯜꯗ ꯃꯍꯥꯛꯀꯤ ꯃꯤꯁꯤꯡꯒꯤ ꯃꯐꯝꯗ ꯂꯥꯛꯄ ꯃꯇꯝꯗ ꯅꯤꯡꯊꯧ ꯑꯃꯒꯨꯝꯅ ꯗꯣꯂꯥꯏ ꯇꯣꯡꯉꯀꯥꯟꯗ ꯃꯍꯥꯛ ꯂꯥꯛꯇꯦ꯫ ꯃꯔꯝꯗꯤ ꯃꯍꯥꯛꯀꯤꯗꯃꯛꯇ ꯗꯣꯂꯥꯏ ꯂꯩꯇꯦ꯫ ꯃꯍꯥꯛꯀꯤ ꯃꯤꯡꯗ ꯐꯥꯎꯕꯗ ꯑꯁꯤꯒꯤ ꯂꯣꯂꯥꯁꯤꯃꯗꯤ ꯅꯖꯔꯦꯠꯀꯤ ꯖꯤꯁꯨꯒꯤ ꯃꯤꯡꯗ ꯂꯩꯔꯒ ꯊꯝꯕꯅꯤ ꯍꯥꯏꯕ ꯂꯣꯂꯥ ꯐꯥꯎꯕ ꯃꯍꯥꯛꯀꯤ ꯃꯤꯡꯗ ꯑꯃꯠꯇ ꯂꯩꯇꯦ꯫ ꯍꯤ ꯇꯣꯡꯕ ꯃꯇꯝꯗ ꯃꯍꯥꯛꯀꯤ ꯃꯤꯡꯗ ꯂꯩꯕ ꯍꯤꯗ ꯅꯠꯇꯦ ꯇꯣꯡꯉꯤꯗꯣ, ꯑꯋꯥꯏꯕ ꯍꯤꯗꯅꯤ꯫ ꯇꯟꯗꯨꯝ ꯃꯉꯥ ꯑꯃꯁꯨꯡ ꯉꯥ ꯑꯅꯤꯅ ꯃꯤꯁꯤꯡ ꯄꯤꯖꯔꯛꯅꯕ ꯃꯇꯝꯗ ꯃꯍꯥꯛꯀꯤ ꯁꯦꯡꯒꯥꯎꯗꯒꯤ ꯂꯩꯅꯕ ꯄꯩꯁꯥ ꯃꯉꯣꯟꯗ ꯂꯩꯇꯦ꯫ ꯀꯅꯥꯒꯤꯗꯃꯛꯇꯅꯣ? ꯀꯅꯥꯒꯤꯗꯃꯛꯇꯅꯣ? ꯇꯥꯏꯕꯪꯄꯥꯟꯕꯒꯤ ꯅꯤꯡꯊꯧ, ꯅꯤꯡꯊꯧꯁꯤꯡꯒꯤ ꯅꯤꯡꯊꯧ, ꯄ꯭ꯔꯚꯨꯁꯤꯡꯒꯤ ꯄ꯭ꯔꯚꯨ, ꯂꯟ ꯊꯨꯝ ꯑꯃꯁꯨꯡ ꯏꯀꯥꯏ ꯈꯨꯝꯅꯕ ꯄꯥꯡꯒꯜ ꯈꯨꯗꯤꯡꯃꯛ ꯃꯉꯣꯟꯗꯒꯤ ꯂꯥꯛꯄ ꯑꯁꯤꯅ ꯇꯥꯏꯕꯪ ꯄꯥꯟꯕꯗ ꯂꯥꯛꯄ ꯃꯇꯝꯗ ꯑꯁꯨꯛ ꯌꯥꯝ ꯂꯥꯏꯔꯤꯁꯦ ꯀꯅꯥꯒꯤꯗꯃꯛꯇꯅꯣ? ꯅꯪ ꯑꯃꯁꯨꯡ ꯑꯩꯒꯤꯗꯃꯛ꯫ ꯑꯁꯦꯡꯕ ꯍꯥꯏꯕ ꯑꯣꯏꯕ ꯇꯥꯔꯒꯗꯤ, ꯍꯥꯏꯔꯤꯕ ꯏꯁꯣꯔꯁꯤꯒꯤ ꯃꯥꯡꯗ ꯈ꯭ꯋꯥꯏꯗꯒꯤ ꯂꯥꯏꯔꯕ, ꯆꯨꯗꯠꯅꯕ ꯃꯈꯩ ꯂꯥꯏꯔꯕ, ꯃꯤꯑꯣꯏꯕꯒꯤ ꯋꯥꯍꯩꯅ ꯐꯥꯎꯕꯗ ꯁꯩꯊꯥꯕ ꯃꯑꯣꯡꯗ ꯂꯩꯇꯕ ꯃꯈꯩ ꯂꯥꯏꯔꯕ ꯃꯤ ꯑꯗꯨ ꯅꯪ ꯑꯃꯁꯨꯡ ꯑꯩꯅꯤ꯫ ꯑꯗꯨꯕꯨ ꯑꯩꯈꯣꯏꯅ ꯁ꯭ꯋꯔꯒꯒꯤ ꯏꯅꯥꯛ ꯈꯨꯟꯕ, ꯑꯔꯥꯟ ꯈꯨꯕꯝ, ꯃꯍꯥꯛꯀꯤ ꯃꯤ ꯑꯣꯏꯕ ꯑꯗꯨ ꯐꯪꯅꯕꯒꯤꯗꯃꯛꯇ ꯁ꯭ꯋꯔꯒꯒꯤ ꯅꯤꯡꯊꯧ ꯑꯁꯤꯅ ꯅꯪ ꯑꯃꯁꯨꯡ ꯑꯩꯒꯤꯗꯃꯛꯇ ꯑꯩꯈꯣꯏꯒꯤ ꯃꯍꯨꯠꯇ, ꯑꯩꯈꯣꯏꯒꯤ ꯃꯐꯝꯗ ꯂꯥꯏꯔꯕ ꯑꯃ ꯑꯣꯏꯕꯤꯈꯤ꯫ ꯑꯅꯤꯁꯨꯕ ꯀꯣꯔꯤꯟꯊꯤꯌꯥ ꯄꯗꯨꯝ 8, ꯄꯗꯝ 9꯫ ꯍꯥꯏꯔꯤꯕ ꯅꯤꯡꯊꯧ ꯑꯗꯨꯅ ꯑꯩꯈꯣꯏꯒꯤ ꯏꯅꯥꯛ ꯈꯨꯟꯅꯕꯒꯤꯗꯃꯛꯇ ꯃꯍꯥꯛ ꯂꯥꯏꯔꯕ ꯑꯣꯏꯈꯤ꯫ ꯊꯥꯖꯕ ꯏꯆꯤꯜ ꯏꯅꯥꯎꯁꯤꯡ, ꯑꯩꯈꯣꯏ ꯃꯁꯤꯍꯥ ꯅꯤꯡꯊꯧꯒꯤ ꯃꯥꯒꯤ ꯄꯥꯡꯒꯜ, ꯊꯧꯅꯥ ꯐꯕ ꯑꯃꯁꯨꯡ ꯅꯣꯜꯂꯨꯛꯄꯁꯤꯗ ꯌꯦꯡꯉꯨ꯫ ꯑꯩꯈꯣꯏꯒꯤ ꯃꯁꯤꯍꯥ ꯅꯤꯡꯊꯧ ꯑꯁꯤꯗ ꯌꯦꯡꯉꯨ꯫ ꯅꯍꯥꯛꯀꯤ ꯃꯁꯤꯍꯥ ꯅꯤꯡꯊꯧ ꯑꯁꯤꯗ ꯌꯦꯡꯉꯨ, ꯑꯗꯨꯒ ꯉꯛꯆꯧ꯫ ꯑꯁꯤꯅ ꯅꯪ ꯑꯃꯁꯨꯡ ꯑꯩꯕꯨ ꯉꯛꯄ ꯐꯥꯎꯍꯟꯗꯕ꯭ꯔꯥ ꯉꯁꯤ ꯅꯨꯃꯤꯠꯇ? ꯆꯔꯆ ꯉꯟꯅ ꯂꯥꯛꯅꯅꯕꯒꯤꯗꯃꯛꯇ ꯌꯥꯍꯧ ꯈꯔ ꯉꯟꯕꯗ ꯇꯟꯕ ꯃꯤꯁꯤꯡꯅꯤ ꯑꯩꯈꯣꯏꯗꯤ꯫ ꯑꯗꯨꯕꯨ ꯑꯁꯤꯒꯤ ꯅꯤꯡꯊꯧ ꯑꯁꯤꯅꯗꯤ ꯁ꯭ꯋꯔꯒꯒꯤ ꯐꯝꯕꯥꯜ ꯊꯥꯗꯣꯛꯑꯒ ꯂꯥꯛꯈꯤꯕ ꯅꯤꯡꯊꯧꯅꯤ꯫ ꯑꯐꯕ ꯋꯥꯄꯥꯎ ꯁꯟꯗꯣꯛꯑꯣ ꯍꯥꯏꯅ ꯍꯥꯏꯕ ꯃꯇꯝꯗ, ꯀꯤꯊꯨ ꯀꯤꯔꯨꯝ ꯇꯧꯔꯒ ꯄꯨꯟꯁꯤ ꯅꯨꯡꯁꯤꯕꯅ ꯃꯔꯝ ꯑꯣꯏꯔꯒ ꯈꯨꯠ ꯂꯣꯠꯁꯤꯟꯕ ꯃꯤꯁꯤꯡꯅꯤ ꯑꯩꯈꯣꯏꯗꯤ꯫ ꯑꯗꯨ ꯃꯍꯥꯛꯀꯤ ꯁꯤꯐꯝꯗ ꯅꯪ ꯑꯃꯁꯨꯡ ꯑꯩꯒꯤꯗꯃꯛꯇ ꯁꯤꯅꯅꯕꯒꯤꯗꯃꯛꯇ ꯂꯣꯂꯥ ꯇꯣꯡꯂꯒ ꯆꯠꯂꯤꯕ ꯈ꯭ꯔꯤꯁꯇ ꯅꯤꯡꯊꯧꯅꯤ꯫ ꯑꯁꯤꯅ ꯅꯪ ꯑꯃꯁꯨꯡ ꯑꯩꯒꯤ ꯊꯃꯣꯏꯗ ꯉꯛꯄ ꯐꯥꯎꯍꯟꯗꯕ ꯑꯣꯏꯕ ꯇꯥꯔꯒꯗꯤ, ꯈ꯭ꯔꯤꯁꯇꯒꯤ ꯅꯣꯜꯂꯨꯛꯄ, ꯈ꯭ꯔꯤꯁꯇꯒꯤ ꯀꯠꯊꯣꯛꯄ, ꯈ꯭ꯔꯤꯁꯇꯅ ꯅꯪ ꯑꯃꯁꯨꯡ ꯑꯩ ꯄꯥꯄꯤ ꯅꯣꯔꯣꯛ ꯐꯪꯕꯗ ꯃꯇꯤꯛ ꯆꯥꯔꯕ, ꯏꯁꯣꯔꯒꯤ ꯑꯁꯥꯎꯕ ꯐꯪꯕꯗ ꯃꯇꯤꯛ ꯆꯥꯔꯕ ꯅꯪ ꯑꯃꯁꯨꯡ ꯑꯩꯒꯤꯗꯃꯛꯇ ꯊꯋꯥꯏ ꯊꯥꯕꯤꯅꯕ ꯂꯥꯛꯄ, ꯃꯍꯥꯛꯀꯤ ꯀꯠꯊꯣꯛꯄ, ꯃꯍꯥꯛꯀꯤ ꯂꯥꯏꯔꯕ, ꯃꯍꯥꯛꯀꯤ ꯆꯨꯗꯠꯅꯕ, ꯃꯍꯥꯛꯀꯤ ꯃꯤꯅꯥꯏ ꯑꯣꯏꯕꯒꯤ ꯄꯨꯟꯁꯤ ꯑꯁꯤ ꯐꯥꯎꯕ ꯅꯪ ꯑꯃꯁꯨꯡ ꯑꯩꯒꯤ ꯃꯐꯝ ꯂꯧꯕꯤꯈꯤꯕ ꯑꯁꯤꯅ ꯅꯪ ꯑꯃꯁꯨꯡ ꯑꯩꯉꯣꯟꯗ ꯉꯛꯄ ꯐꯥꯎꯍꯟꯗꯕ ꯑꯣꯏꯕ ꯇꯥꯔꯒꯗꯤ, ꯀꯔꯤꯅ ꯅꯪ ꯑꯃꯁꯨꯡ ꯑꯩ ꯉꯛꯄ ꯐꯥꯎꯍꯟꯒꯗꯣꯏꯅꯣ ꯑꯩ ꯈꯪꯕ ꯉꯝꯗꯦ꯫ ꯑꯗꯨꯒ ꯍꯥꯏꯔꯤꯕ ꯑꯁꯤꯅ ꯅꯪ ꯑꯃꯁꯨꯡ ꯑꯩꯅ ꯑꯩꯈꯣꯏꯒꯤ ꯂꯩꯖꯕ ꯈꯨꯗꯤꯡꯃꯛ, ꯄꯥꯡꯒꯜ, ꯂꯧꯁꯤꯡ, ꯒ꯭ꯌꯥꯟ, ꯂꯟꯊꯨꯝ ꯈꯨꯗꯤꯡꯃꯛ ꯃꯍꯥꯛꯀꯤ ꯑꯅꯤꯡꯕ ꯇꯧꯕꯗ, ꯃꯍꯥꯛꯀꯤ ꯌꯥꯊꯪ ꯏꯟꯕꯗ, ꯃꯍꯥꯛꯀꯤ ꯅꯤꯡꯊꯧ ꯂꯩꯕꯥꯛꯀꯤꯗꯃꯛꯇ ꯀꯠꯊꯣꯛꯄꯗ ꯂꯤꯛꯁꯤꯟꯍꯟꯕ ꯑꯣꯏꯕ ꯇꯥꯔꯒꯗꯤ, ꯀꯔꯤꯅ ꯅꯪ ꯑꯃꯁꯨꯡ ꯑꯩ ꯄꯨꯛꯆꯦꯜ ꯆꯥꯎꯕ ꯑꯣꯏꯍꯟꯒꯗꯣꯏꯅꯣ ꯑꯩ ꯈꯪꯗꯦ꯫ ꯅꯍꯥꯛꯀꯤ ꯅꯤꯡꯊꯧꯅ ꯅꯍꯥꯛꯀꯤꯗꯃꯛꯇ ꯃꯤꯅꯥꯏꯒꯤ ꯁꯛꯑꯣꯡ ꯂꯧꯈꯤ ꯍꯥꯏꯅ ꯍꯥꯏꯕ ꯑꯁꯤꯅ ꯅꯍꯥꯛꯄꯨ ꯃꯍꯥꯛꯀꯤꯗꯃꯛꯇ ꯁꯤꯕ ꯐꯥꯎꯕ ꯊꯥꯖꯕ ꯌꯥꯅ ꯍꯤꯡꯅꯅꯕꯒꯤ ꯋꯥꯈꯜ ꯄꯤꯗꯕ ꯑꯣꯏꯕ ꯇꯥꯔꯒꯗꯤ, ꯊꯥꯖꯕ ꯏꯆꯤꯜ ꯏꯅꯥꯎꯁꯤꯡ, ꯀꯔꯤꯅ ꯉꯛꯍꯟꯒꯗꯧꯅꯣ ꯅꯈꯣꯏ, ꯅꯍꯥꯛ ꯑꯃꯁꯨꯡ ꯑꯩꯍꯥꯛ? ꯑꯩꯈꯣꯏꯒꯤ ꯅꯤꯡꯊꯧꯅ ꯑꯩꯈꯣꯏꯒꯤꯗꯃꯛꯇ ꯁ꯭ꯋꯔꯒꯒꯤ ꯐꯝꯕꯥꯜ ꯊꯥꯗꯣꯛꯇꯨꯅ ꯃꯤꯅꯥꯏꯒꯤ ꯃꯁꯤ, ꯑꯗꯨꯒ ꯐꯤ ꯊꯣꯡꯗꯅ ꯄ꯭ꯔꯤꯊꯤꯕꯤꯗ ꯂꯩꯕ ꯏꯀꯥꯏꯕꯁꯤꯡꯒꯤ ꯃꯔꯛꯇꯒꯤ ꯈ꯭ꯋꯥꯏꯗꯒꯤ ꯍꯟꯊꯕ ꯏꯀꯥꯏꯕꯒꯤ ꯊꯥꯛ ꯑꯗꯨꯗ ꯏꯀꯥꯏꯕ ꯈꯥꯡꯕꯤꯈꯤ ꯍꯥꯏꯅ ꯍꯥꯏꯕꯁꯤꯅ, ꯑꯩꯈꯣꯏꯒꯤ ꯅꯨꯡꯉꯥꯏꯕ ꯃꯍꯥꯛꯀꯤ ꯃꯇꯤꯛ ꯃꯉꯥꯜꯒꯤꯗꯃꯛꯇ ꯄꯤꯊꯣꯛꯄꯗꯨ ꯉꯝꯗꯕ ꯑꯣꯏꯕ ꯇꯥꯔꯒꯗꯤ, ꯑꯩꯈꯣꯏ ꯉꯛꯂꯤꯕ꯭ꯔꯥ ꯈ꯭ꯔꯤꯁꯇꯕꯨ ꯌꯦꯡꯕ ꯃꯇꯝꯗ? ꯅꯍꯥꯛ ꯅꯍꯥꯛꯀꯤ ꯃꯁꯤꯍꯥ ꯅꯤꯡꯊꯧꯕꯨ ꯌꯦꯡꯗꯨꯅ ꯉꯛꯂꯤꯕ꯭ꯔꯥ? ꯉꯁꯤ ꯅꯨꯃꯤꯠꯇ ꯈ꯭ꯔꯤꯁꯇ ꯅꯤꯡꯊꯧ ꯑꯁꯤꯕꯨ ꯌꯦꯡꯕꯤꯌꯨ꯫ ꯑꯗꯨꯅ ꯀꯔꯤꯅꯣ? ꯂꯣꯏꯁꯤꯜꯂꯛꯄꯗ ꯍꯤꯔꯝ ꯑꯅꯤꯈꯛꯇ꯫ ꯑꯩꯈꯣꯏꯒꯤ ꯄꯨꯟꯁꯤꯅ ꯃꯇꯧ ꯀꯔꯝꯍꯥꯏꯅ ꯍꯤꯡꯒꯅꯤ? ꯏꯍꯥꯟ ꯍꯥꯟꯕꯗ ꯁꯤ, ꯃꯁꯤꯍꯥ ꯅꯤꯡꯊꯧ ꯑꯁꯤꯕꯨ ꯊꯧꯒꯟꯖꯧ꯫ ꯃꯁꯤꯍꯥ ꯅꯤꯡꯊꯧ ꯑꯁꯤꯕꯨ ꯊꯧꯒꯟꯖꯧ꯫ ꯅꯪ ꯑꯃꯁꯨꯡ ꯑꯩꯒꯤ ꯄꯨꯟꯁꯤ ꯀꯔꯤꯁꯨ ꯅꯠꯇꯦ꯫ ꯅꯪ ꯑꯃꯁꯨꯡ ꯑꯩꯅ ꯃꯥꯒꯤ ꯃꯤꯡꯒꯤꯗꯃꯛꯇ ꯈꯥꯡꯂꯤꯕ ꯑꯋꯥ ꯑꯅꯪ ꯈꯔ, ꯍꯣꯏ, ꯑꯆꯨꯝꯕꯅꯦ, ꯑꯁꯦꯡꯕꯅꯦ, ꯑꯋꯥꯕ ꯅꯪꯉꯦ꯫ ꯑꯗꯨꯕꯨ ꯍꯥꯏꯔꯤꯕ ꯈꯨꯗꯤꯡꯃꯛꯁꯤꯡ ꯑꯗꯨ ꯈ꯭ꯔꯤꯁꯇꯅ ꯅꯪ ꯑꯃꯁꯨꯡ ꯑꯩꯒꯤꯗꯃꯛꯇ ꯇꯧꯕꯤꯈ꯭ꯔꯕ ꯑꯃꯁꯨꯡ ꯃꯍꯥꯛꯅ ꯅꯪ ꯑꯃꯁꯨꯡ ꯑꯩꯒꯤꯗꯃꯛꯇ ꯀꯠꯊꯣꯛꯄꯤꯈ꯭ꯔꯕ ꯈꯨꯗꯤꯡꯃꯛꯁꯤꯡꯁꯦ ꯌꯦꯡꯅꯔꯛꯄ ꯑꯣꯏꯕ ꯇꯥꯔꯒꯗꯤ ꯀꯔꯤꯁꯨ ꯅꯠꯇꯦ꯫ ꯊꯥꯖꯕ ꯏꯆꯤꯜ ꯏꯅꯥꯎꯁꯤꯡ, ꯏꯕꯨꯡꯉꯣ, ꯃꯍꯥꯛꯇꯤ ꯅꯪ ꯑꯃꯁꯨꯡ ꯑꯩ ꯈꯨꯔꯨꯝꯕ, ꯊꯥꯒꯠꯄ ꯑꯃꯁꯨꯡ ꯕꯣꯔ ꯄꯤꯕ ꯈꯨꯗꯤꯡꯃꯛꯁꯤꯡꯗ ꯃꯇꯤꯛ ꯆꯥꯕꯅꯤ꯫ ꯃꯍꯥꯛꯇꯤ ꯍꯥꯏꯔꯤꯕ ꯅꯤꯡꯊꯧ ꯑꯁꯦ, ꯃꯍꯥꯛ ꯅꯪ ꯑꯃꯁꯨꯡ ꯑꯩꯒꯤꯗꯃꯛꯇ ꯇꯧꯕꯤꯔꯕ ꯀꯟꯕꯤꯕꯒꯤ ꯑꯃꯁꯨꯡ ꯑꯔꯥꯟ ꯈꯨꯕꯝꯒꯤ ꯊꯕꯛ ꯑꯁꯤꯒꯤ ꯌꯦꯡꯉꯨꯕ ꯑꯣꯏꯕ ꯇꯥꯔꯒꯗꯤ, ꯑꯩꯈꯣꯏꯒꯤ ꯐꯤꯖꯣꯜ ꯈꯛꯇꯪ, ꯑꯩꯈꯣꯏꯒꯤ ꯂꯟꯊꯨꯝ ꯈꯛꯇꯪ ꯀꯠꯊꯣꯛꯄ ꯅꯠꯇꯦ꯫ ꯑꯩꯈꯣꯏꯒꯤ ꯄꯨꯟꯁꯤ ꯑꯄꯨꯟꯕ ꯂꯣꯏꯅꯃꯛ ꯃꯥꯒꯤꯗꯃꯛꯇ ꯀꯠꯊꯣꯛꯄ ꯑꯣꯏꯕ ꯇꯥꯔꯒꯁꯨ ꯀꯔꯤꯁꯨ ꯀꯣꯟꯅꯔꯣꯏ꯫ ꯀꯩꯅꯣ ꯑꯩꯈꯣꯏꯅ ꯏꯁꯩ ꯁꯛꯄꯗꯣ? ꯍꯥꯏꯔꯤꯕ ꯅꯤꯡꯊꯧ ꯑꯁꯤꯒꯤꯗꯃꯛꯇ ꯀꯔꯤ ꯑꯣꯏꯔꯨꯅꯤ ꯑꯩꯈꯣꯏꯒꯤ ꯄꯨꯟꯁꯤ ꯀꯠꯊꯣꯛꯄ ꯑꯗꯨꯅꯁꯨ? ꯄꯨꯟꯁꯤꯗ ꯋꯥꯏ ꯍꯛꯆꯥꯡ ꯀꯠꯄ ꯈꯛꯇꯅꯦ ꯑꯩꯈꯣꯏꯅ ꯉꯝꯒꯗꯣꯏꯁꯦ꯫ ꯑꯗꯨꯗꯒꯤ ꯍꯦꯟꯅ ꯉꯝꯕ ꯀꯔꯤ ꯑꯃꯠꯇ ꯂꯩꯇꯦ꯫ ꯑꯩꯈꯣꯏꯅ ꯃꯥꯒꯤꯗꯃꯛꯇ ꯄꯨꯟꯁꯤꯗ ꯋꯥꯏ ꯍꯛꯆꯥꯡ ꯀꯠꯄ ꯑꯣꯏꯕ ꯇꯥꯔꯒꯁꯨ, ꯃꯍꯥꯛ ꯅꯪ ꯑꯃꯁꯨꯡ ꯑꯩꯒꯤꯗꯃꯛꯇ ꯇꯧꯕꯤꯈ꯭ꯔꯕ ꯑꯃꯁꯨꯡ ꯇꯧꯕꯤꯔꯤꯕ ꯊꯕꯛ ꯈꯨꯗꯤꯡꯃꯛꯁꯤꯡ ꯑꯁꯤ ꯑꯗꯨꯛꯀꯤ ꯃꯇꯤꯛ ꯍꯦꯟꯅ ꯅꯤꯡꯊꯤꯖꯕ ꯍꯦꯜꯂꯦ꯫ ꯑꯗꯨꯅ ꯊꯥꯖꯕ ꯏꯆꯤꯜ ꯏꯅꯥꯎꯁꯤꯡ, ꯍꯥꯏꯔꯤꯕ ꯃꯁꯤꯍꯥ ꯅꯤꯡꯊꯧ ꯑꯁꯤꯕꯨ ꯊꯧꯒꯜ ꯇꯧꯕꯤꯌꯨ꯫ ꯅꯍꯥꯛꯀꯤ ꯄꯨꯟꯁꯤꯅ, ꯅꯍꯥꯛꯀꯤ ꯂꯩꯖꯕ ꯈꯨꯗꯤꯡꯃꯛꯅ, ꯅꯪ ꯑꯃꯁꯨꯡ ꯑꯩꯒꯤ ꯋꯥꯈꯜꯅ, ꯂꯧꯁꯤꯡꯅ, ꯂꯟ ꯊꯨꯝꯅ, ꯒ꯭ꯌꯥꯟꯅ, ꯍꯤꯔꯝ ꯈꯨꯗꯤꯡꯃꯛꯅ ꯅꯍꯥꯛ ꯑꯃꯁꯨꯡ ꯑꯩꯍꯥꯛꯄꯨ ꯉꯁꯤꯒꯤ ꯅꯨꯃꯤꯠꯇ ꯄꯨꯟꯁꯤ ꯄꯤꯕꯤꯗꯨꯅ ꯍꯤꯡꯍꯜꯂꯤꯕꯁꯦ ꯍꯥꯏꯔꯤꯕ ꯃꯁꯤꯌꯥ ꯅꯤꯡꯊꯧ ꯑꯁꯤꯕꯨ ꯊꯧꯒꯜ ꯇꯧꯅꯅꯕꯒꯤꯗꯃꯛꯇꯅꯤ꯫ ꯃꯍꯥꯛꯀꯤ ꯏꯅ ꯅꯪ ꯑꯃꯁꯨꯡ ꯑꯩꯕꯨ ꯂꯩꯕꯤꯈ꯭ꯔꯕꯅꯤ꯫ ꯀꯔꯤꯁꯨ ꯅꯠꯇꯕ ꯂꯥꯟꯅ ꯊꯥꯖꯔꯤꯕ ꯃꯤꯁꯤꯡ ꯑꯁꯤꯅ ꯃꯈꯣꯏꯒꯤ ꯁꯦꯠꯆꯔꯤꯕ ꯐꯤꯁꯤꯡ ꯊꯥꯔꯕ, ꯑꯗꯨꯒ ꯍꯧꯅꯕ ꯑꯃꯠꯇ ꯂꯩꯇꯅ ꯎꯁꯥ ꯋꯥꯁꯥ ꯀꯛꯂꯒ ꯈ꯭ꯔꯤꯁꯇꯅ ꯇꯣꯡꯂꯤꯕ ꯂꯣꯂꯥ ꯑꯗꯨ ꯃꯈꯥꯗ ꯇꯥꯍꯟꯗꯕ ꯃꯈꯩ ꯖꯦꯔꯨꯁꯂꯦꯝ ꯇꯝꯅ ꯄꯨꯁꯤꯜꯂꯛꯄ ꯑꯣꯏꯕ ꯇꯥꯔꯒꯗꯤ, ꯀ꯭ꯔꯣꯁꯀꯤ ꯋꯥ ꯈꯪꯂꯕ ꯃꯤꯁꯤꯡ, ꯀ꯭ꯔꯣꯁꯀꯤ ꯃꯄꯥꯜꯅ ꯀꯟꯕꯤꯔꯕ ꯅꯪ ꯑꯃꯁꯨꯡ ꯑꯩꯅꯗꯤ ꯍꯥꯏꯔꯤꯕ ꯚꯥꯞ ꯇꯥꯗꯕ ꯃꯤꯁꯤꯡ ꯑꯁꯤꯗꯒꯤ ꯚꯥꯞ ꯇꯥꯔꯕ ꯅꯪ ꯑꯃꯁꯨꯡ ꯑꯩꯅ ꯀꯌꯥꯒꯤ ꯃꯇꯤꯛ ꯃꯥꯕꯨ ꯊꯧꯒꯠꯆꯐꯝ ꯊꯣꯛꯏ? How much more should we serve this Messiah King? How much more? ꯍꯥꯏꯔꯤꯕ ꯃꯁꯤꯍꯥ ꯑꯁꯤꯒꯤ ꯊꯧꯒꯜ ꯇꯧꯕ ꯃꯇꯝꯗ ꯑꯩꯈꯣꯏꯒꯤ ꯄꯨꯟꯁꯤ ꯃꯥꯡꯈꯤꯕ ꯑꯣꯏꯕ ꯇꯥꯔꯒꯗꯤ ꯃꯥꯡꯈꯤꯁꯅꯨ, ꯃꯔꯝꯗꯤ ꯈ꯭ꯔꯤꯁꯇꯅ ꯑꯩꯈꯣꯏꯒꯤ ꯄꯨꯟꯁꯤꯗꯒꯤ ꯍꯦꯟꯅ ꯐꯩ꯫ Even if our life be lost in the service of this Messiah King, let it be, because Christ is better than life. He is better than life. ꯑꯅꯤꯁꯨꯕꯗꯗꯤ, ꯃꯁꯤꯍꯥ ꯅꯤꯡꯊꯧ ꯑꯁꯤꯗ ꯀꯟꯕꯤꯅꯕꯒꯤꯗꯃꯛ ꯂꯥꯎꯈꯠꯆꯧ, "ꯍꯣꯁꯥꯅꯥ, ꯍꯣꯁꯥꯅꯥ, ꯍꯣꯁꯥꯅꯥ!" ꯑꯩꯈꯣꯏꯒꯤ ꯃꯔꯛꯇ ꯖꯤꯁꯨ ꯈ꯭ꯔꯤꯁꯇꯕꯨ ꯀꯟꯕꯤ ꯃꯄꯨ ꯑꯃꯁꯨꯡ ꯄ꯭ꯔꯚꯨ ꯑꯣꯏꯅ ꯊꯥꯖꯔꯤꯕ ꯅꯣꯟ ꯈ꯭ꯔꯤꯁꯇꯟꯁꯤꯡ ꯌꯥꯎꯕ ꯑꯣꯏꯕ ꯇꯥꯔꯒꯗꯤ, ꯅꯈꯣꯏꯅ ꯉꯁꯤꯒꯤ ꯅꯨꯃꯤꯠꯇ ꯂꯥꯎꯒꯗꯕ ꯍꯣꯁꯥꯅꯥ ꯀꯟꯕꯤꯅꯕꯁꯦ ꯅꯈꯣꯏꯕꯨ ꯅꯈꯣꯏꯒꯤ ꯄꯥꯞꯇꯒꯤ ꯀꯟꯕꯤꯅꯕꯒꯤꯗꯃꯛꯇꯅꯤ꯫ ꯑꯗꯨꯅ ꯈ꯭ꯔꯤꯁꯇꯅ ꯅꯈꯣꯏꯕꯨ ꯀꯟꯕꯤꯗꯕ ꯑꯣꯏꯕ ꯇꯥꯔꯒꯗꯤ, ꯈ꯭ꯔꯤꯁꯇꯅ ꯅꯈꯣꯏꯒꯤ ꯀꯟꯕꯤꯕ ꯃꯁꯤꯍꯥ ꯑꯣꯏꯗꯕ ꯇꯥꯔꯒꯗꯤ, ꯅꯈꯣꯏ ꯅꯣꯔꯣꯛ ꯆꯠꯀꯅꯤ, ꯏꯁꯣꯔꯒꯤ ꯑꯁꯥꯎꯕ ꯐꯪꯒꯅꯤ, ꯂꯣꯝꯕ ꯅꯥꯏꯗꯅ ꯑꯋꯥꯕ ꯅꯪꯒꯅꯤ꯫ ꯑꯗꯨꯕꯨ ꯈ꯭ꯔꯤꯁꯇꯅ ꯂꯣꯏꯈ꯭ꯔꯕ ꯊꯕꯛ ꯑꯁꯤꯗ ꯊꯥꯖꯗꯨꯅ, ꯈ꯭ꯔꯤꯁꯇ ꯅꯤꯡꯊꯧ ꯑꯁꯤꯗ ꯅꯈꯣꯏ ꯅꯈꯣꯏꯒꯤ ꯄꯥꯞꯇꯒꯤ ꯄꯨꯛꯅꯤꯡ ꯍꯣꯡꯗꯨꯅ ꯀꯟꯕꯤꯅꯕꯒꯤꯗꯃꯛꯇ ꯍꯣꯁꯥꯅꯥ ꯂꯥꯎꯕ ꯑꯣꯏꯕ ꯇꯥꯔꯒꯗꯤ, ꯈ꯭ꯔꯤꯁꯇꯅ ꯅꯈꯣꯏꯕꯨ ꯀꯟꯕꯤꯒꯅꯤ꯫ ꯉꯁꯤꯒꯤ ꯅꯨꯃꯤꯠꯇ ꯅꯍꯥꯛꯅ ꯅꯍꯥꯛꯀꯤ ꯄꯥꯞꯇꯒꯤ ꯄꯨꯛꯅꯤꯡ ꯍꯣꯡꯗꯨꯅ ꯈ꯭ꯔꯤꯁꯇ ꯀꯟꯕꯤꯅꯕꯒꯤꯗꯃꯛꯇ ꯂꯥꯎꯕꯤꯌꯨ ꯑꯃꯁꯨꯡ ꯂꯥꯎꯈꯠꯆꯧ꯫ ꯊꯥꯖꯕ ꯏꯆꯤꯜ ꯏꯅꯥꯎꯁꯤꯡ, ꯍꯣꯁꯥꯅꯥ! ꯅꯪ ꯑꯃꯁꯨꯡ ꯑꯩꯒꯤ ꯅꯨꯡꯇꯤ ꯅꯨꯃꯤꯠ ꯈꯨꯗꯤꯡꯃꯛꯀꯤ ꯄ꯭ꯔꯥꯔꯊꯅꯥ ꯑꯃꯁꯨꯡ ꯍꯥꯏꯖꯕ ꯑꯃꯁꯨꯡ ꯅꯣꯟꯖꯕ ꯑꯃꯁꯨꯡ ꯀꯞꯆꯕ ꯑꯃꯁꯨꯡ ꯂꯥꯎꯖꯕ ꯑꯣꯏꯒꯗꯕꯅꯤ꯫ ꯃꯔꯝꯗꯤ ꯑꯩꯈꯣꯏꯒꯤ ꯄꯨꯟꯁꯤꯗꯒꯤ ꯀꯟꯖꯒꯗꯕ ꯄꯥꯞꯁꯤꯡ ꯑꯩꯈꯣꯏꯒꯤ ꯄꯨꯟꯁꯤꯗ ꯂꯩ꯫ ꯑꯩꯈꯣꯏꯒꯤ ꯊꯥꯖꯕ ꯌꯥꯗꯕ ꯖꯒꯥꯁꯤꯡ ꯂꯩ꯫ ꯑꯩꯈꯣꯏꯅ ꯏꯕꯨꯡꯉꯣ ꯃꯍꯥꯛꯄꯨ ꯅꯨꯡꯁꯤꯐꯝ ꯊꯣꯛꯄ ꯃꯑꯣꯡꯗ ꯅꯨꯡꯁꯤꯗꯕ ꯃꯇꯝꯁꯤꯡ ꯂꯩ꯫ ꯑꯩꯈꯣꯏꯒꯤ ꯃꯁꯤꯍꯥ ꯅꯤꯡꯊꯧ ꯑꯁꯤꯕꯨ ꯊꯧꯒꯟꯖꯒꯗꯕ ꯃꯑꯣꯡ ꯑꯗꯨꯗ ꯊꯧꯒꯟꯖꯗꯕ ꯃꯑꯣꯡꯁꯤꯡ, ꯃꯇꯝꯁꯤꯡ, ꯃꯇꯥꯡꯁꯤꯡ, ꯄꯨꯟꯁꯤꯒꯤ ꯖꯒꯥꯁꯤꯡ ꯂꯩ꯫ ꯍꯥꯏꯔꯤꯕ ꯈꯨꯗꯤꯡꯃꯛꯁꯤꯡ ꯑꯁꯤꯗꯒꯤ ꯑꯩꯈꯣꯏꯕꯨ ꯀꯟꯕꯤꯗꯨꯅ, ꯍꯥꯏꯔꯤꯕ ꯃꯁꯤꯍꯥ ꯅꯤꯡꯊꯧ ꯑꯁꯤꯕꯨ ꯌꯦꯡꯖꯗꯨꯅ, ꯍꯥꯏꯔꯤꯕ ꯃꯁꯤꯍꯥ ꯅꯤꯡꯊꯧ ꯑꯁꯤꯗ ꯉꯛꯆꯗꯨꯅ, ꯍꯥꯏꯔꯤꯕ ꯃꯁꯤꯍꯥ ꯅꯤꯡꯊꯧ ꯑꯁꯤꯒꯤꯗꯃꯛꯇ ꯄꯨꯟꯁꯤ ꯑꯄꯨꯝꯕ ꯀꯠꯊꯣꯛꯆꯅꯅꯕꯒꯤꯗꯃꯛꯇ ꯄꯥꯡꯒꯜ, ꯂꯧꯁꯤꯡ, ꯒ꯭ꯌꯥꯟ ꯑꯃꯁꯨꯡ ꯊꯃꯣꯏ ꯄꯤꯕꯤꯅꯕꯒꯤꯗꯃꯛꯇ ꯑꯩꯈꯣꯏ ꯅꯨꯡꯇꯤ ꯅꯨꯃꯤꯠ ꯈꯨꯗꯤꯡꯃꯛꯀꯤ ꯂꯥꯎꯖꯕ ꯃꯊꯧ ꯇꯥꯏ, "ꯍꯣꯁꯥꯅꯥ! ꯍꯣꯁꯥꯅꯥ!" ꯑꯗꯨꯅ ꯃꯁꯤꯍꯥ ꯅꯤꯡꯊꯧꯗ ꯀꯟꯕꯤꯅꯕꯒꯤꯗꯃꯛꯇ ꯂꯦꯞꯄ ꯂꯩꯇꯅ ꯂꯥꯎꯁꯤ, ꯂꯦꯞꯄ ꯂꯩꯇꯅ꯫ ꯑꯗꯨꯒꯤ ꯃꯄꯥꯜ ꯍꯥꯏꯔꯤꯕ ꯈ꯭ꯔꯤꯁꯇ, ꯑꯩꯈꯣꯏꯒꯤꯗꯃꯛꯇ ꯂꯥꯛꯄꯤꯔꯕ ꯈ꯭ꯔꯤꯁꯇ, ꯑꯩꯈꯣꯏꯒꯤꯗꯃꯛꯇ ꯍꯤꯡꯕꯤꯈ꯭ꯔꯕ ꯈ꯭ꯔꯤꯁꯇ, ꯑꯩꯈꯣꯏꯒꯤꯗꯃꯛ ꯁꯤꯕꯤꯗꯨꯅ ꯍꯤꯡꯒꯠꯄꯤꯈ꯭ꯔꯕ ꯈ꯭ꯔꯤꯁꯇ ꯑꯁꯤꯒꯤ ꯊꯧꯒꯜ ꯇꯧꯕ ꯄꯨꯟꯁꯤ ꯑꯣꯏꯁꯤ꯫ ꯃꯍꯥꯛ ꯅꯪ ꯑꯃꯁꯨꯡ ꯑꯩꯒꯤ ꯅꯤꯡꯊꯧꯅꯤ꯫ ꯈ꯭ꯔꯤꯁꯇ ꯄ꯭ꯔꯚꯨꯅꯤ꯫ ꯄ꯭ꯔꯚꯨꯅ ꯅꯪ ꯑꯃꯁꯨꯡ ꯑꯩꯕꯨ ꯀꯟꯕꯤꯔꯤꯕꯁꯦ, ꯃꯍꯥꯛꯅ ꯅꯪ ꯑꯃꯁꯨꯡ ꯑꯩꯕꯨ ꯃꯊꯧ ꯇꯥꯏ ꯍꯥꯏꯅ ꯍꯥꯏꯕꯒꯤ ꯃꯔꯝꯅꯤ꯫ ꯃꯍꯥꯛꯅ ꯑꯩꯈꯣꯏꯕꯨ ꯃꯊꯧ ꯇꯥꯕ ꯑꯃ ꯑꯣꯏꯅ ꯁꯤꯖꯤꯟꯅꯕꯤꯕ ꯄꯥꯝꯃꯦ꯫ ꯑꯗꯨꯅ ꯅꯪ ꯑꯃꯁꯨꯡ ꯑꯩꯕꯨ ꯀꯟꯕꯤꯕꯅꯤ꯫ ꯈ꯭ꯔꯤꯁꯇꯅ ꯅꯪ ꯑꯃꯁꯨꯡ ꯑꯩꯕꯨ ꯃꯊꯧ ꯇꯥꯏ, ꯃꯥꯒꯤ ꯁꯤꯡꯂꯨꯞꯀꯤꯗꯃꯛ, ꯃꯥꯡꯈ꯭ꯔꯕ ꯊꯋꯥꯏꯁꯤꯡ ꯀꯟꯅꯅꯕꯒꯤꯗꯃꯛ, ꯑꯃꯁꯨꯡ ꯑꯇꯩ ꯊꯥꯖꯕꯁꯤꯡ ꯁꯦꯝꯒꯠꯅꯕꯒꯤꯗꯃꯛ꯫ ꯃꯍꯥꯛ ꯑꯩꯈꯣꯏꯒꯤ ꯅꯤꯡꯊꯧꯅꯤ꯫ ꯃꯍꯥꯛꯀꯤ ꯊꯧꯒꯜ ꯇꯧꯁꯤ, ꯃꯥꯒꯤ ꯍꯥꯏꯕ ꯏꯟꯁꯤ, ꯃꯍꯥꯛꯀꯤ ꯃꯤꯡ ꯌꯥꯏꯐꯍꯟꯁꯤ, ꯃꯥꯒꯤ ꯃꯇꯤꯛ ꯃꯍꯥꯛꯀꯤꯗꯃꯛꯇ ꯍꯤꯡꯁꯤ꯫ ꯄ꯭ꯔꯥꯔꯊꯅꯥ ꯇꯧꯁꯤ꯫ ꯏꯄꯥ ꯏꯁꯣꯔ, ꯈ꯭ꯔꯤꯁꯇꯅ ꯑꯩꯈꯣꯏꯒꯤ ꯄꯨꯟꯁꯤꯒꯤ ꯅꯤꯡꯊꯧ ꯑꯣꯏꯕ ꯑꯁꯦ ꯍꯦꯟꯅ ꯃꯌꯦꯛ ꯁꯦꯡꯅ ꯑꯩꯈꯣꯏꯕꯨ ꯈꯪꯍꯟꯕꯤꯌꯨ, ꯑꯩꯍꯥꯛꯄꯨ ꯈꯪꯍꯟꯕꯤꯌꯨ꯫ ꯃꯍꯥꯛꯀꯤ ꯃꯤꯡꯒꯤꯗꯃꯛ ꯍꯤꯡꯕ, ꯃꯍꯥꯛꯀꯤ ꯃꯤꯡꯒꯤꯗꯃꯛꯇ ꯁꯤꯕ ꯄꯨꯟꯁꯤ ꯑꯗꯨꯗ ꯑꯩꯈꯣꯏꯕꯨ ꯃꯇꯦꯡ ꯄꯥꯡꯕꯤꯌꯨ꯫ ꯈ꯭ꯔꯤꯁꯇꯒꯤ ꯃꯤꯡꯗ ꯅꯤꯖꯔꯤꯕꯅꯤ꯫ ꯑꯃꯦꯟ꯫